mayambu ikoknona khurumjari ngasi su mayam gi ngahak pathana bagitamak Manipuri horror story amamuk puduna laksari horror story asigi maming yaisana wari asina hingliba amati laikhidraba kanagumbi amataga mari lejati aibana wakana sagatcharaga tabiriba singi ngahak pathana bagidamakta semjaba warini haujik mayamda khudol tamjari Manipuri horror story yaisana Mera thagi sanna mandi sanna rai nangi mera lag lene lairang lai satam ja adagi sibu loya nattabrane era manida yamna nungaina gi singong na satline ai loya nangbu taribrone taratan kari haige as aidi ragam satline da taratan ngawagam da tahawrene wakhal jama nungaina leida ibo kaidorage ne ai ku yesu khara hayu wakhal sin nungai bra yengedana as kadai deno da taratan ki bagi adu isai se hauna saklaga chatliba haiduni adubu ngai khone aduk ngana nangna chatliba dubu ai khoi ga som ta horamde pata lai nga singsi nang loina khon khrage sini ne adugi rate da taratan ai do ngasi di ludu khranga na kainin ba aru dugi ni da tabak ama sujat ka dabal leiba pung truk nangana bachit ka daba tabak ni ngai khon he kari tabak no ne ai khoi su tabak ka zu tawning he kadai dagi wanu da taratan adu gumba tolop chaba tabak kanati ai gi sidi ne sen puru ga daba nei nupa do hogol laga ne atei tabak chatri ngai da una hoga toba adu dugi ni da ise nangi tabak sidi pu bagi tabak ni ne mane taratan asumna loya amati ratan wari sana asum lakpana haujikti makhoi phana yamna yamsilakli makhoi mayam punamak makhoi gi khungi leiriba pat aduta kumtharaktuna lu lang kainaduna nga phanari matamaduta ahal lamana ai ngai khone he prem gi masa nupi yaisna du ngarang handagi hanjallakti ra hainai madubu kamdauri da no matamaduta ratana khangre tada ngarang handagi hanjallakti haidana ne mayam changduna thibani paw haidokpasu lakte haye khangre angang do mabuk mapaw anthona phakraba laina mangida hai adumna laina mangi haikanu ne kanana khangni mafam amada lerambasu kadai dagi no mafam da leramba haibabo asu kuiba nini humni marini sujallaklaba si phawbada kari mata mawa makhol ta khije karai dano amadi leramgadori poni adu sune thawai yaudraba haksang ama won lerambasu yari poni da noigido mi tarabadine sodna wathulurani yare wari chi swadalo chilasi hei asumna makhoi amaga langoduna lang kainari asumna makhoi na lu lang kainaduna nga phaba loraba matung yum lomda kanara loya di mayamdagi khara hana karam lage haiduna mahakti par adumak ka khrabani mamli tawum matamaduda loyana yumlomda karakpa aduta loya gi nupina kaidorage par amuk karak libasina ai chi thabak chakadori bani ne nongan khibana harga tare pung truk nang bani ai hoji pung kya tarage ne pung budi manga khare helakli as salamra harba tare tawrise ai phirung da pusu puthro nangwa lepra sumla ribudu karino karim to di khangdana ise ai se paisa pu bachat kan yeda nang wada ngarang ta aina hai khidudi adugi wede mani asumna loyana taping torok paduta mahaki nupi dusu hobe mapimron singado piri asumna loya mapimron punamak loichibal loror matung mahana sagada bathabak adu kidamak tholai masidagi di loya do asum lakpana mahana paisa pu gi haina banupa do thengnari matamadu da nupa aduna ngai kholoya nangi sensu senni nakhoi gi laikai da leiba ai khoi gi itau prem gi macha nupi yaisna du nongmani ni humni sure hanjallakta ba hari basibu chumbran hei chummi taingo kari to bo yorobage kaisu tawde da aduk hangbagi wani fare chalo ai su thabak chathokadaba lei hoi taingo adudi ai emu chalo ngasi nongmani ni humni sure haiba aduga aigi sanupa ludrona handak marak asi manglak naribasina karigi nongmani ni humni sure
mahaki machindasu tattana Yaishnabu panbagum tawi aduga Kapil amadi Saghen aduga makhoiki mamanaba punamakna Ludroga tuminna wari yama sanaribuduna kari ai madugi maramda khangdoktaba yadre madugi angangdubu hauji phawba hawgatriba jatlane ai Ludro as koi pabung jidi ai Ludro nangbu tari bro au pabung tare ai mapanda amka tholo wa hange karino pabung adum hairo ai mapanda tholo duka sanasi asumna Ludrogi mapa mohona Ludrobu kauthorokpa duta Ludro to hakam wa chaladuna mohon ki manakta sangsilai aduga mohon ki manakta leiriba sofa aduta ngek launa phamtharaga makuk ado longna haitharaduna phami matamaduta mohona ai handak marak nang si ngahan makai ge iman manadi Yaishna dan no koina he laknai haiba ai thingna kharbani takhiba leire Yaishna na mangliba siga nakoiga kari da mari leina bage haibatu mangjo na aingonda haiho natrabadi ko na hayak labadi afabo goiroi kari no pabu na haritubo ai sibu mi ge heta hatba mi manbro na teisa da ba yuksi da ba mango lori da ba ai ngaiko ai no wa hangli base munna khale ka khum nangi ngaha ki wakhal khamdu na yaroi nang na mangjo na haiho rabadi ai na kari cheksin thawrang lokut kada bage haibato ai na singa dori bani nangna tumba matamda nasinda murum Yaishna hadin soli batu karigino pabu hayune karigino ba Yaishna ga naga kari haina kiba Yaishna na handilakti basi nakhoina mafam amada losindino thamlibro pabu ai kemta khangdi mi Yaishna do ina pamjai hoi chume du budi yari adugi sum mang hada ubodagi sonbo eramgani ai kam khangdi se asum na haram naga Ludro mahaki kada prap changki matamada mohona karamno isa matom ta pu e haidana aina nawang haluba sidi arembada athiba mingchat phanggadoriba tawriba sibo asumna khallaga mohondo mahaksu phu hogatuna mahaki chatkada bathabak adugi namak chatkhri ngehak leraga Ludro su hagolakle machin maya semli matamada mahakna khalli karino aina hojik tawgadaba sibo karigumbada akhoi pabung na wafam maji khanglagana pabung na ingoda kari tawkadaba adu pabung na huji haikibadu wafam masigi matang da hana na haihorabadi chiksin tharang lokhoi kani haiba pabung na kedamnung da aigi damakta mangna basilo oi adudi ai horen chi pabung da loina ma haidu horsira aduna fagani hawjik phawba aikoina phajunduna thamliba Yaishna bu aikoigi pabung da haidoklagi aduga matau kramna Yaishna bu thadok khigedagi haibado Pabungga tanarage hatok kasu pamoi karigumba mahaku hatok lorabadi arembada mapunsido loigadoribani karigumba thadok kragana mahana haidorabadi ikoi punamak awafamna tagadoribani asumna Ludro do wakhan khana leiringai sumangdagi Saghen abung makoi ani do kauri matamadu da Ludro na au tare tholake asumna haraga Ludro do mamai mami tarubagi mamaya do phadina teithok na tholoi matamadu da saihanda hauji phawlo chambal lojibro asomdagi maro lama Kapilna lao jong tuiba soro hondre losilo chala sei ngai ko ne adugi matang da wa matang sine karino kari mung tana sai no amadu sune masai am sokchalabani tan ja jadiba hauji pu sibu yarambe as aduma hek nomi aya yase ngasi do koi babungna aisin nganta haudolaga mai manakta kausili aduga Yaishna mangbuki maramda aingoda yamna chingrap tongna wahang hangi aduda aina khangdi udi haidana phu ogulaga chakhibani ai ngai khone noi babungna khangthajalo khangbadi khangdriba jani adubu jingnaba jani aikhona tawriba mawong matauksida amadi Yaishna da aikhona karan tai haibase koi babung su khangbani mama ngai da su Yaishna gi babunga imaga laktuna aikhoi gi babungda nganglam chaklam chairam basu laikhrabani madugi matungda pabung namu aingonda chaikhibani madugi ikai baduna sawung man khidana aina Yaishna bu phadana hauji phawba kanamta khangdraba chingnung aduda mahpu thamidana adusu numit khudingi aikoi gi nungai naba ha oine nangi wardo makha tawne noi pabung na khangre hatok se hairaba ai adugu mutnati pabung na haibada thabak adugi matangda mangonda hana haidu o adu warabadi kari tawsike haibadu hana mangju na plan jatpa yagani hai
ꯀꯣꯟꯅ ꯈꯪꯂꯛꯄ ꯇꯥꯔꯒꯗꯤ ꯀꯟꯕ ꯉꯝꯂꯣꯏ ꯍꯥꯏꯕꯒꯤ ꯃꯑꯣꯡꯅꯤ ꯄꯥꯕꯨꯡꯅ ꯍꯥꯏꯔꯤꯗꯣ ꯑꯦ ꯑꯗꯨꯗꯤ ꯄꯥꯕꯨꯡꯅ ꯍꯥꯏꯔꯤꯗꯣ ꯑꯩꯈꯣꯏꯕꯨ ꯀꯟꯕꯤꯒꯦ ꯍꯥꯏꯕꯅꯤꯅꯦ ꯑꯗꯨ ꯅꯪ ꯀꯔꯤ ꯈꯨꯝꯈꯤꯒꯦ ꯑꯁ ꯑꯩꯁꯨ ꯈꯨꯝꯐꯝ ꯈꯪꯒꯗꯅꯅꯦ ꯀꯩꯝ ꯇꯧꯗꯦ ꯍꯥꯏꯔꯝꯂꯒ ꯑꯗꯨꯝ ꯕ꯭ꯔꯁ ꯇꯧꯕ ꯆꯠꯂꯕꯅꯤ ꯑꯁ ꯂꯨꯗ꯭ꯔꯣ ꯅꯪꯁꯤ ꯄꯪꯉꯤꯍꯦ ꯃꯇꯝꯗꯨꯗ ꯅꯪꯅ ꯑꯁꯤꯃꯇ ꯂꯣꯏ ꯍꯥꯏꯗꯣꯛꯍꯧꯔꯒ ꯄꯥꯕꯨꯡ ꯑꯩ ꯀꯔꯤ ꯇꯧꯒꯗꯕꯅꯣ ꯈꯪꯗ꯭ꯔꯦ ꯍꯥꯏꯗꯅ ꯀꯞꯁꯟꯅꯔꯝꯂꯕꯗꯤ ꯅꯣꯏ ꯄꯥꯕꯨꯡꯗꯤ ꯁꯦꯟꯖꯥꯎ ꯄꯥꯏꯕ ꯃꯟꯇ꯭ꯔꯤ ꯃꯟꯗꯣꯟ ꯁꯪꯒ ꯇꯧꯕ ꯃꯤꯅꯤ ꯃꯍꯥꯛꯅ ꯀꯩꯅꯣ ꯑꯗꯨꯝ ꯁꯤꯟꯒ ꯇꯧꯕ ꯋꯥꯏ ꯆꯤꯟꯅꯕ ꯊꯕꯛꯁꯤ ꯅꯪ ꯌꯥꯝ ꯇꯧꯏ ꯅꯥꯕ ꯑꯁ ꯅꯣꯏ ꯂꯥꯛ ꯈꯔ ꯐꯒꯗ꯭ꯔꯥ ꯍꯥꯏꯔꯒ ꯅꯣꯏ ꯑꯃꯨꯛ ꯆꯩꯁꯤꯜꯂꯛꯏꯔꯣ ꯑꯁ ꯆꯩꯁꯤꯜꯂꯛꯄꯩ ꯋꯥ ꯅꯠꯇꯦꯁꯦ ꯌꯥꯔꯦꯁꯦ ꯍꯣꯔꯦꯟ ꯅꯨꯃꯤꯗꯥꯡꯗꯣ ꯅꯣꯏ ꯄꯥꯕꯨꯡꯗ ꯋꯥꯗꯣ ꯍꯧꯗꯣꯛꯑꯣ ꯍꯧꯖꯤꯛꯀꯤꯗꯤꯅꯦ ꯑꯩꯈꯣꯏ ꯌꯥꯏꯁꯅꯥ ꯂꯩꯔꯤꯕ ꯃꯐꯝ ꯑꯗꯨꯗ ꯆꯠꯇꯕ ꯌꯥꯔꯣꯏ ꯀꯥꯄꯤꯜꯗꯣ ꯀꯞꯄꯨꯋꯣ ꯂꯥꯎꯕꯨ ꯐꯣꯟꯗ ꯑꯃꯨꯛꯇꯕ ꯂꯣꯏꯔꯦ ꯌꯥꯏꯁꯅꯥꯗꯨꯁꯨ ꯀꯩꯅꯣꯝꯃ ꯇꯧꯋꯦ ꯍꯥꯏ ꯍꯩ ꯁꯤꯔ ꯆꯠꯂꯣ ꯑꯁ ꯅꯣꯏꯁꯤꯅ ꯃꯔꯣꯜ ꯑꯃ ꯁꯤꯔꯝꯃꯣꯏ ꯆꯠꯂꯁꯤ ꯂꯥꯛꯑꯣ ꯑꯁꯨꯝꯅ ꯍꯥꯏꯅꯔꯕ ꯃꯇꯨꯡ ꯂꯨꯗ꯭ꯔꯣ ꯁꯛꯍꯦꯟ ꯑꯃꯗꯤ ꯑꯕꯨꯡ ꯃꯈꯣꯏꯁꯨ ꯀꯥꯄꯤꯜꯅ ꯍꯧꯖꯤꯛ ꯂꯩꯔꯤꯕ ꯌꯥꯏꯁꯅꯥꯕꯨ ꯂꯣꯠꯁꯤꯟꯗꯨꯅ ꯊꯝꯂꯤꯕ ꯁꯣꯡꯂꯕ ꯃꯣꯡꯁꯣꯡ ꯆꯤꯡꯅꯨꯡ ꯑꯗꯨꯗ ꯂꯥꯛꯂꯤ ꯑꯁꯨꯝ ꯂꯥꯛꯄꯅ ꯃꯈꯣꯏꯁꯤꯡ ꯑꯗꯣ ꯀꯥꯄꯤꯜꯅ ꯂꯩꯔꯤꯕ ꯖꯒꯥꯗꯣ ꯌꯧꯁꯤꯜꯂꯛꯂꯤ ꯃꯈꯣꯏ ꯍꯦꯛ ꯎꯕꯒ ꯀꯥꯄꯤꯜꯗꯣ ꯄꯔꯞ ꯆꯦꯟꯁꯤꯜꯂꯛꯇꯨꯅ ꯌꯥꯝꯅ ꯄꯥꯈꯠꯅ ꯄꯥꯎ ꯑꯃ ꯇꯝꯂꯔꯤ ꯍꯩ ꯂꯨꯗ꯭ꯔꯣ ꯌꯥꯏꯁꯅꯥꯗꯣ ꯉꯁꯥꯏꯗꯒꯤ ꯋꯥꯈꯜ ꯃꯥꯡꯂꯒ ꯇꯥꯗꯨꯅ ꯂꯩꯔꯤ ꯑꯩꯅ ꯀꯧꯕꯁꯨ ꯁꯨꯡꯇꯥ ꯇꯥꯗꯦ ꯑꯃꯨꯛꯇ ꯂꯥꯛꯑꯣ ꯑꯦ ꯀꯩꯅꯣ ꯅꯪ ꯍꯥꯏꯗꯨꯕꯣ ꯅꯪ ꯀꯔꯤ ꯇꯧꯔꯨꯒꯦ ꯑꯁ ꯀꯩꯝ ꯇꯧꯗꯦ ꯃꯤ ꯃꯥꯒ ꯑꯩꯒ ꯋꯥꯔꯤ ꯋꯥꯇꯥꯏ ꯁꯥꯗꯨꯅ ꯂꯩꯔꯝꯕꯅꯤ ꯑꯗꯒꯤ ꯃꯥꯁꯦ ꯑꯗꯨꯝ ꯂꯦꯞꯊꯈ꯭ꯔꯤꯕꯅꯤ ꯑꯗꯒꯤ ꯃꯥꯁꯦ ꯀꯩꯗꯧꯔꯕꯅꯣ ꯈꯪꯗꯦ ꯑꯩꯅ ꯉꯥꯡꯕ ꯁꯛꯄ ꯀꯩꯝꯇ ꯈꯨꯝꯗ꯭ꯔꯦ ꯐꯗꯥꯛ ꯇꯥꯈ꯭ꯔꯦ ꯃꯁꯥꯗꯣ ꯑꯁ ꯆꯠꯁꯤꯜꯂꯣꯛꯁꯦ ꯑꯁꯨꯝꯅ ꯍꯥꯏꯅꯔꯗꯨꯅ ꯃꯈꯣꯏ ꯃꯔꯤ ꯑꯗꯣ ꯌꯥꯝꯅ ꯊꯨꯅ ꯌꯥꯏꯁꯅꯥꯅ ꯂꯩꯔꯤꯕ ꯃꯐꯝ ꯑꯗꯨꯗ ꯆꯪꯁꯤꯜꯂꯛꯏ ꯃꯇꯝ ꯑꯗꯨꯗꯗꯤ ꯌꯥꯏꯁꯅꯥꯗꯣ ꯂꯩꯔꯝꯗ꯭ꯔꯤ ꯌꯥꯏꯁꯅꯥ ꯂꯩꯔꯝꯗꯕ ꯑꯗꯨꯗ ꯃꯈꯣꯏ ꯌꯥꯝꯅ ꯄꯥꯈꯠꯅꯈꯤ ꯃꯈꯣꯏꯅ ꯃꯐꯝ ꯑꯗꯨ ꯊꯥꯗꯣꯛꯇꯨꯅ ꯌꯥꯏꯁꯅꯥꯗꯣ ꯆꯦꯟꯈ꯭ꯔꯕꯣꯏ ꯅꯤꯡꯈꯤ ꯍꯥꯏꯔꯤꯕ ꯑꯗꯨꯃꯛ ꯆꯨꯝꯃꯝꯂꯦ ꯌꯥꯏꯁꯅꯥꯗꯣ ꯃꯈꯣꯏꯅ ꯂꯩꯔꯤꯕ ꯃꯐꯝ ꯑꯗꯨꯗꯒꯤ ꯆꯦꯟꯊꯣꯛꯅꯅꯕꯒꯤꯗꯃꯛꯇ ꯃꯍꯥꯛ ꯌꯥꯝꯅ ꯋꯥꯅ ꯆꯦꯜꯂꯛꯂꯤ ꯑꯗꯨꯝꯅ ꯃꯍꯥꯛꯅ ꯑꯁꯨꯝ ꯆꯦꯜꯂꯛꯄꯗꯣ ꯍꯧꯖꯤꯛꯇꯤ ꯑꯕꯨꯡꯅ ꯎꯈ꯭ꯔꯤ ꯃꯗꯨ ꯎꯕꯗꯒꯤꯗꯤ ꯑꯁꯣꯝꯗ ꯆꯦꯜꯂꯦ ꯇꯥꯟꯅꯁꯤꯜꯂꯛꯑꯣ ꯍꯥꯏꯗꯨꯅ ꯃꯈꯣꯏ ꯃꯌꯥꯝ ꯆꯪꯗꯨꯅ ꯌꯥꯏꯁꯅꯥꯕꯨ ꯇꯥꯟꯅꯔꯛꯏ ꯃꯇꯝ ꯑꯗꯨꯗ ꯌꯥꯏꯁꯅꯥꯅ ꯅꯈꯣꯏꯅ ꯑꯩꯕꯨ ꯀꯌꯥꯗ ꯑꯋꯥꯕ ꯄꯤꯔꯤꯕ ꯐꯩ ꯑꯩ ꯅꯈꯣꯏꯒꯤ ꯅꯈꯨꯠꯇ ꯇꯥꯒꯗꯕ ꯁꯔꯨꯛ ꯁꯤꯈꯤꯕꯅ ꯍꯦꯟꯅ ꯐꯩ ꯑꯁꯨꯝꯅ ꯈꯜꯂꯒ ꯃꯍꯥꯛꯅ ꯃꯅꯥꯛ ꯅꯛꯄꯗ ꯂꯩꯔꯤꯕ ꯆꯤꯡꯃꯥꯏ ꯑꯗꯣꯝꯗ ꯆꯣꯡꯊꯈ꯭ꯔꯤ ꯆꯤꯡꯃꯥꯏ ꯑꯗꯣ ꯌꯥꯝꯅ ꯉꯝꯃꯤ ꯑꯗꯨꯒꯤꯁꯨ ꯃꯊꯛꯇ ꯃꯈꯥꯗ ꯂꯩꯔꯤꯕꯗꯨꯗꯤ ꯀꯜꯂꯕ ꯆꯥꯎꯔꯕ ꯅꯨꯡꯗꯨꯝ ꯅꯨꯡꯄꯥꯛ ꯉꯥꯛꯇꯅꯤ ꯃꯁꯤꯗꯒꯤꯗꯤ ꯌꯥꯏꯁꯅꯥꯗꯣ ꯊꯔꯣ ꯑꯣꯟꯊꯔꯛꯄꯅ ꯍꯧꯖꯤꯛꯇꯤ ꯅꯨꯡꯄꯥꯛ ꯑꯗꯨꯗ ꯌꯥꯝꯅ ꯀꯟꯅ ꯌꯩꯁꯟꯈꯤꯕꯗꯒꯤ ꯃꯍꯥꯛ ꯃꯀꯣꯛ ꯑꯗꯣ ꯄꯨꯡꯀꯥꯏ ꯀꯥꯏꯔꯤ ꯃꯗꯨ ꯎꯕꯗ ꯂꯨꯗ꯭ꯔꯣ ꯀꯥꯄꯤꯜ ꯁꯛꯍꯦꯟ ꯑꯃꯗꯤ ꯑꯕꯨꯡ ꯃꯈꯣꯏꯁꯤꯡꯁꯨ ꯃꯐꯝ ꯑꯗꯨ ꯇꯥꯅ ꯌꯥꯝꯅ ꯊꯨꯅ ꯆꯦꯟꯊꯔꯛꯏ ꯑꯗꯨꯒ ꯌꯥꯏꯁꯅꯥꯕꯨ ꯌꯦꯡꯉꯤ ꯑꯗꯨꯝꯅ ꯃꯈꯣꯏꯅ ꯌꯦꯡꯕꯗꯗꯤ ꯌꯥꯏꯁꯅꯥꯗꯣ ꯅꯨꯡꯄꯥꯛ ꯑꯃꯗ ꯌꯩꯁꯤꯟꯗꯨꯅ ꯃꯀꯣꯛ ꯄꯨꯝꯅꯃꯛ ꯀꯥꯏꯔꯒ ꯁꯤꯗꯨꯅ ꯂꯩꯔꯝꯂꯤ ꯑꯗꯨꯕꯨ ꯌꯥꯏꯁꯅꯥꯒꯤ ꯃꯃꯤꯠ ꯑꯗꯨꯅꯗꯤ ꯃꯈꯣꯏ ꯂꯩꯔꯤꯕ ꯃꯔꯤ ꯑꯗꯨꯗ ꯌꯥꯝꯅ ꯃꯨꯟꯅ ꯁꯥꯎꯅ ꯌꯦꯡꯕꯒꯨꯝ ꯂꯨꯗ꯭ꯔꯣꯅ ꯎꯔꯤ ꯃꯇꯝ ꯑꯗꯨꯗ ꯀꯥꯄꯤꯜꯅ ꯀꯔꯤꯅꯣ ꯌꯥꯏꯁꯅꯥꯅ ꯑꯩꯈꯣꯏꯒꯤ ꯁꯛꯇꯝꯁꯤꯡ ꯑꯁꯤꯗ ꯀꯌꯥꯗ ꯁꯥꯎꯅ ꯌꯦꯡꯂꯤꯕ ꯃꯥꯒꯤꯁꯤꯕꯨ ꯒ꯭ꯌꯥꯟ ꯇꯥꯔꯤꯕ ꯆꯠꯂꯣ ꯑꯩ ꯆꯪꯁꯤꯜꯂꯒ ꯌꯦꯡꯒꯦ ꯑꯁꯨꯝꯅ ꯍꯥꯏꯔꯒ ꯌꯥꯏꯁꯅꯥꯒꯤ ꯃꯁꯥ ꯑꯗꯨ ꯅꯣꯝꯗꯨꯅ ꯌꯦꯡꯉꯤ ꯑꯗꯨꯝꯅ ꯅꯣꯝꯂꯨꯕꯗꯨꯗꯗꯤ ꯃꯁꯥ ꯑꯗꯣ ꯅꯨꯡ ꯑꯃꯗꯒꯤ ꯅꯨꯡ ꯑꯃꯗ ꯑꯃꯨꯛ ꯑꯣꯟꯊꯈꯤ ꯑꯗꯨꯒ ꯃꯃꯥꯏ ꯑꯗꯣ ꯎꯞꯁꯤꯟꯗꯨꯅ ꯇꯥꯗꯨꯅ ꯂꯩꯈ꯭ꯔꯤ ꯃꯁꯤꯗꯒꯤꯗꯤ ꯃꯈꯣꯏ ꯃꯔꯤ ꯑꯗꯣ ꯄꯥꯈꯠꯂꯗꯨꯅ ꯃꯐꯝ ꯑꯗꯨ ꯊꯥꯗꯣꯛꯂꯝꯂꯒ ꯆꯦꯟꯈ꯭ꯔꯁꯤ ꯍꯥꯏꯅꯔꯤ ꯑꯗꯨꯕꯨ ꯂꯨꯛꯅꯨꯡ ꯑꯗꯨꯗ ꯀꯅꯥꯒꯨꯝꯕ ꯂꯥꯛꯂꯕꯗꯤ ꯃꯗꯣ ꯊꯦꯡꯅꯔꯕꯗꯤ ꯑꯃꯨꯛꯀ ꯍꯦꯟꯅ ꯈꯨꯗꯣꯡ ꯊꯤꯔꯒꯅꯤ ꯃꯔꯝ ꯑꯗꯨꯅ ꯂꯣꯠꯁꯤꯜꯂꯒ ꯊꯅꯝꯂꯁꯤ ꯍꯥꯏꯅꯔꯤ ꯋꯥꯐꯝ ꯑꯗꯨꯗ ꯃꯈꯣꯏ ꯂꯣꯏꯅꯃꯛ ꯌꯥꯅꯔꯗꯨꯅ ꯍꯧꯖꯤꯛꯇꯤ ꯌꯥꯏꯁꯅꯥꯒꯤ ꯃꯁꯥ ꯑꯗꯣ ꯅꯥꯄꯤꯒꯤ ꯃꯣꯡꯁꯣꯡ ꯃꯔꯛ ꯑꯃꯗ ꯂꯪꯁꯤꯜꯂꯤ ꯃꯗꯨꯒꯤ ꯃꯇꯨꯡꯗ ꯃꯈꯣꯏꯅ ꯅꯨꯡ ꯀꯌా ꯑꯃꯁꯨ ꯅꯟꯁꯤꯟꯗꯨꯅ ꯌꯥꯏꯁꯅꯥꯗꯨ ꯎꯗꯅꯕ ꯍꯣꯠꯅꯔꯒ ꯎꯅꯥ ꯃꯌꯥꯝ ꯑꯃꯁꯨ ꯊꯨꯗꯦꯛꯇꯨꯅ ꯃꯐꯝ ꯑꯗꯨꯗ ꯄꯥꯏꯁꯤꯟꯗꯨꯅ ꯌꯥꯏꯁꯅꯥꯗꯣ ꯂꯣꯠꯁꯤꯜꯂꯝꯂꯤ ꯃꯗꯨꯒꯤ ꯃꯇꯨꯡ ꯃꯈꯣꯏ ꯄꯥꯈꯠꯅ ꯃꯐꯝ ꯑꯗꯨꯗꯒꯤ ꯑꯃꯨꯛ ꯆꯦꯟꯈꯠꯂꯛꯂꯒ ꯍꯧꯖꯤꯛꯇꯤ ꯃꯈꯣꯏ ꯒꯥꯔꯤ ꯊꯧꯗꯨꯅ ꯂꯥꯛꯂꯤ ꯁꯣꯝꯗꯅ ꯀꯝꯗꯧꯔꯤ ꯂꯇꯥ ꯃꯆꯥꯅꯨꯄꯤ ꯌꯥꯏꯁꯅꯥꯅ ꯉꯁꯤ ꯐꯥꯎꯕ ꯀꯔꯤ ꯑꯃꯠꯇ ꯃꯔꯤ ꯃꯈꯣꯡ ꯈꯪꯗꯅ ꯂꯩꯕꯗꯨꯗ ꯃꯊ꯭ꯋꯥꯏ ꯌꯥꯝꯅ ꯅꯨꯡꯉꯥꯏꯖꯔꯝꯗꯤ ꯑꯍꯤꯡ ꯆꯨꯞꯄ ꯀꯞꯂꯛꯄꯅ ꯃꯁꯥ ꯑꯗꯨꯁꯨ ꯆꯣꯛꯊꯔꯤ ꯃꯃꯤꯠ ꯃꯅꯥ ꯄꯨꯝꯅꯃꯛ ꯉꯥꯡꯂꯕꯅꯤ ꯂꯇꯥ ꯃꯥꯡꯒꯣꯜꯗ ꯐꯝꯗꯨꯅ ꯃꯆꯥꯅꯨꯄꯤ ꯌꯥꯏꯁꯅꯥꯅ ꯃꯥꯒ ꯋꯥꯔꯤ ꯋꯥꯇꯥꯏ ꯁꯥꯟꯅꯈꯤꯕ ꯑꯃꯗꯤ ꯃꯍꯥꯛꯀꯤ ꯃꯇꯦꯡ ꯄꯥꯡꯂꯝꯕꯁꯤꯡ ꯑꯗꯨ ꯅꯤꯡꯁꯤꯡ ꯍꯧꯖꯤꯛꯁꯨ ꯑꯗꯨꯃꯛ ꯀꯞꯂꯤ ꯃꯇꯝ ꯑꯗꯨꯗ ꯄ꯭ꯔꯦꯝꯗꯣ ꯁꯥꯏꯀꯜ ꯊꯧꯖꯤꯜꯂꯛꯏ ꯃꯇꯝ ꯑꯗꯨ ꯂꯇꯥ ꯆꯦꯟꯁꯤꯜꯂꯗꯨꯅ ꯀꯔꯤ ꯍꯥꯏꯔꯛꯀꯦ ꯄꯨꯂꯤꯁꯇ ꯀꯔꯤ ꯍꯥꯏꯔꯛꯀꯦꯕ ꯃꯃꯥ ꯃꯈꯣꯏꯒꯤꯗꯤ ꯀꯔꯤ ꯍꯥꯏꯅꯤꯒꯤ ꯊꯤꯔꯤ ꯐꯪꯗ꯭ꯔꯤ ꯁꯤꯗꯅꯤꯗꯅ ꯐꯪꯒꯗꯕ ꯃꯥꯟꯗ꯭ꯔꯦ ꯏꯆꯥꯗꯣ ꯀꯔꯤꯅꯣ ꯍꯥꯏꯔꯤꯗꯨꯕꯣ ꯑꯩꯒꯤ ꯆꯥ ꯃꯥꯡꯕ ꯌꯥꯔꯣꯏ ꯅꯠꯇꯦ ꯃꯈꯣꯏ ꯄꯥꯕꯨꯡꯁꯤ ꯅꯨꯄꯥꯅꯦꯅ ꯀꯩꯗꯧꯗꯣꯏꯅꯣ ꯑꯩꯕꯨ ꯀꯩꯗꯧ ꯍꯥꯏꯕꯅꯣꯅꯦ ꯑꯩꯁꯨ ꯄꯨꯂꯤꯁꯇ ꯆꯠꯇꯅ ꯈꯣꯠꯇꯅ ꯍꯪꯕ ꯌꯥꯕ ꯍꯪꯉꯤꯗꯅ ꯁꯤꯗꯒꯤ ꯑꯍꯦꯟꯕ ꯀꯔꯤ ꯇꯧ ꯍꯥꯏꯔꯤꯕꯅꯣ ꯈꯪꯗꯦ ꯑꯩꯒꯤ ꯆꯥꯗꯣ ꯄꯤꯒꯗꯕꯅꯤ ꯑꯩꯗꯤ ꯌꯥꯔꯣꯏ ꯍꯥꯏꯕꯁꯤꯅꯤ ꯏꯁꯦ ꯃꯃꯥ ꯅꯪꯕꯨ ꯑꯃꯨꯛꯀ ꯇꯞꯊꯧ ꯀꯩꯗꯧꯔꯒꯦ ꯑꯩꯁꯨ ꯑꯩꯅ ꯑꯉꯝꯕ ꯊꯥꯛꯇ
कोई हंगदना कोई चेन चेंदना फंगनबा होनरीदना कछु तरोय नचादो सोदना फंगदीको फंगनबसुने इचादो थावाई हक्चांग यावना फंगनदिंगी थावाई यावद्रब हक्चांगदुदी कदौनगदोरिबनो अस ममा नंगना पखंदा खंजलेने सिलाओ से इमुंग चंगसिलाओ पुलिसना हायरकपसिंगदो आई इमुंग तमना तमलगे आसमना हायरदुना लताबु प्रेमने इमुंगदा पुसलकली मतमदु लताना पुलिसना करी हायरिबनो हायदुना हंगी मतमदुदा प्रेमना मखोइना चिंगनबा मी खरा लैरेदना हाय अदुबु मी सिंगदो हौजी मकेदी फाबा ngamdri हायरि फारनबगिदमक्ता यामना कन्ना होनरी हाय अदुगी सुमथक्ता याइसनासी मी कया लोइनदबा अमदी मंगोंदा प्रपोज तौरपा मी सिंगसी महाना थीना नुंगना हेक्तमक चाइबा अमदी करिगुंबा वफम अमगिदमक्तासु साकुलक्तुना मिंगोंदा खुदेदा थाबा तौवी हाय मरम अदुना कनागुंबना महाकपु सावबदगी किडनैप तौरगा लोसनदुना थंबा माली हायदुनासु हायरक्लिबनी करिनो मखोइना आइगी चानुपीदुदा फिरिबा मयान मयामदुबो आइगी चादो करिमता खंगदबने होइने आइसु खंगिनी ममा अदुबु पुलिसना हायरबनिना आइसु अदुक ताबगी वानी अखोइना चिंगनबा करी लेगेदसु हंगई नति नंगबु नंगनगा चिंगनबा मीगा लेब्रो करिगे लेतनी ताइमो मोहनगे मचानुपा लुद्रो महाक्तो यावना फत्तबा नुपा मचानी निसा पसा यामना साबदा नतना आइगी चानुपीदा तोइना करन तारिबनी नोमसु इमागा इसागना कैथेंदगी हलकपदा इने नचानुपीसे आइगी नुपी ओइजरगे नुआना थंगनी कायदरा आई यावना करिमनरिबा ngamba नुपानी दो आइना चिंगनरमबदु चुम्मी हे ममा नंगना चिंगनरिबा अदुबु मदुगी चप चाबा साखी साबोंदि लैतबनिना हेक हायरुबदि यादबा मखोइदी कुकन पांगनबा इमुंगी मचा मसुनिदो मरमदुना मखोइदा करिगुंबा मरालमा थंगसिलुबा हाइबसी अफबदि ओइरोय करिनो हाइबिदुबो कैदौरखिनि नंबो पुलिसना कौखलगा तब तब मखै थिंथरगा हंगदोरिबनी अदु कानुदा सेंगबदो हाइदोरकदोरिबनी ओय मदु हेक्ते याबना तिने फरेसे पोथारो अने खंजबा इमानबा अमा लै मागी मनाक चतुना अमुक्ता हंगलुगे कनानो हारिसिबो है थाइना मनुंगी मिसिंगा मरि लेनरंबा आइगी मरु अमा लै मागी मनाक चतलगा वफम मसे तमलगा अखोइगी मतेंग पांगबियु हाइबदो अमुक्ता हाइरुगे अस अदुगा कदौबगी ngahangै हाइद्रिबा इहे मोइदु ओइना इसम समननिंदबा अदुगिनिने मसिगी मतंग नंग खंगरोय फरेसे आसमना वारी वताई सानरबा मतुंग लता अमदी प्रेमदो मखोइना तौदबा थबक अदुदा तौदुना लैरी सोमदना कमदौरी लुद्रो कापिल सखेन अमदी अबुंग मखोइ सिंगदो मपागी चेक सफम अदुदा चेनसेलई अदुगा मपाबु कोथि थिरई मतम अदुदा मोहना हाय कैदौरे नखोइना आइबु कोथि थिरिबदुबु करिगिनो अदुमना हंगनकपदुदा लुद्रोना मपाबुंगबु मफम अमदा प्रपप चिंथोई अदुगा मखोइना ngahन मखै तौरुपा अमदी ngasi थोक्रिबा थोक्तोक्सिंग अदुकी मतांगदा मुहोंदा वारी लिदुना खंगली वफम अदु ताबदा मुहोंदी माथा साबा हाइबतो ओइरी मसिदगिदी महानो यामना सावंग लुद्रोबु चैरी अदुबु लुद्रोना मपाबुंगदा इंगोंदा चैबना करिमता कनररोय हौजिकी थबकसिंग अदो थोक्खरबनी हाइदुना मपाबुंगी असाबदो फाथननबगिदमक्ता होनरी मतमदुदा मोहन वखन मुन्ना खल्लबगी तुंगदा हाइरई असीबा मसादुदी कदाई वाइदा हुंतोअमे हाइबा पाबुंग लुंग अमदने कनामता चंगनबा लुंग नति फरे आई ओसी कुमार गा मुतंग वारी सनगे नंग ngasiदगी युमदगी मपान थोकपा यारोइको पाबुंग आइना हारिबसिनी इ तरोकनो चलो युमदन तिना लेरमो असमना हाइरपदुदा लुद्रो होय हाइदुना कापिल सखेन अमदी अबुंग मखोइ सिंगा लोइनाना हौजिकती युमलुमदो ओइना लाक्लै युम जोरबदा लुद्रोना मखोइ तौखिबसिंग अदो हेना पाखलक्लै अदुना खरा फरनबा यु थक्सि हाइदुना मखोइ यु लौदुना यु थक्ली सोमदना मोहनना महाकी ममाननबा अमदा फूल तौदुना हेलो सर करियोने इताउ एंगोंदा सार गाइना इताउ होइदी अखोइ गासी पुंकाउ काउथोक पिख्रे अदुदा निंसिंगजबा ओइना कौजरिबा अस ओन्थोना वारंग लेरमेदा करि लेरबगे इथा थाजदना अखोइ करोड़पतिने तोरकपबो यारेदा इताउ गईगा अरुब वारी मा सानदबा याद्रे इताउ बुकदा लेगे आई हेक्ता लाक्सगे इताउ आई हजु ऑफिस ता लेजरी हेक्ता लापियु कैदोरगे करी वफों की मतांग दो ओइरबनो मदो फोन दा हाइबदि नुंगाइत्रे आई ओइना लाक्चरगे
asumna hainaraga muhondu phone thami aduga mahaki mamanaba osi kumar ge manakta laktuna wafam punamak hairi wafam punamak tarabagi tungda osi kumarna fare madugi matangda karimata khaluraga noitaw aina thopa pharanaba silage aduga thabok thawdok asigi matangdasu nakhoina kanamta manamane nairaganu kariguma makhoi imung manungna thigat piu haraklabasu aina urai pari khumlaga dumak leirage hanidagi sohongnang pi masa to thigat piu haidana laklibani adubu aina ne ai ngamna ba dumak khumduna leiribani aduna kaita khaluraganu ko itaw na aigi damakta wabi khibasingdo ai ngasi phawba kawji kaidorage itaw aduni itaw gi matamda aina nateng pangjakhido ai gi oraklaba matamda itaw na mu iteng pangbiba tabani mani itaw madugi damakta karimta khaluganu adubu tawgadabu nachanupado matam khardi yumdinga pan thon biganu kariguma mahana nisapu sa chalaga saungarakpadagi natraga mahana phathaba ngamhodabadagi asengmado haidok punamak manga doribani ai loima khangjare itaw adudi itawna pharana ba sinbiro ai amuk yogjakragi fare itaw ai sum leijahore asomda hainaraba matung mohon amadi wasi kumar mokhoi ani wari sanaraba matung da mohon ado mahaki chek sapham adumda lakli matam madu haukhri numidangi matamni yaisna bo hatoktuna langthoklamba mafam matuda yaisna gi thawai melado tholaktuna yamna kanna kaptuna law khongduna teng thari somdana loya do ahing athengba aduta nungaina tumduna leiri matam aduta mahaki mana kongda kanagumba amana taloya haina kawbagi khonjal ama taki khonjal adu tabadagi di loya do mikap khangthok thorakhi loya na mikap tholakpadadi kana amata kauramdi masidagi di loya na matomta khalli kana none aujikta igi na kongda taloya haina karuk tambaduba aigi wakhalna oira maleda asumna khallaga loya do mahak amuk tumthakri asumna tawduna matam madu hokri mathangi no ngali mahausagum loya do mahaki pat adu da lakli mahaka lakku matamda mahaki tadaratan amadi lekai adu da mahaka punna pataminaba singadu suloina maglakli matam adu da mayamna haini ngai khunhi yaisna dubu ludrogi macha nupana hatkre hai bisibu sumlidrane wafam madu tabada ratanna kanana khangba wanoda mado wawa lauthoknu ko ludrogi mapa mohon hairibatu sanga yamna chawni kanana haidana khangliba wano hadana thigatlaga nanam tatpa makhai jairabadi nakhoi karinugino yauni ko hera tada adumane sumlai thoknarabadi kadaidagi yaratage asengba sumbadu khanganaba aikoi suyawna karino thiba tabani yaisna ki mapa prem amadi mamalata lekai asida kaibanati tamu prem sodu mangai lekai asigi ni bu harbati mangjen thadra honaribani yaisna sodu mangai lailai su phana hauriba nongmata mikau miram phajadaba yawbanati yamna phaba angang ni adugumlaba tungge asale riba angang ama bol lekai asidagi mathong maram khangdana mangkhraga aikhoi mayamna tumina leisanba haibasisu amaramdadi laliponida hoini chummini nangna haribadu adubu aikhonadi kari tawrugani kanana khangni makhoidi angambani madu jathok khothokpada pharak taraklabadi kamdauba asumna amaga wari watai saduna chatlingai loya karimata haidi masidagiti mayam wari sanaripato asum tarampatigi mahakna ngai khone adubu tada khoi mamukhoi ai kenomta haijigini ai kaidore loya ngasai tumina leiruraga haujikta mo kari khandana hairaklibono ne adu rateda taratan ngarang ne aina tumlingida mangwai hawai engonda taloya haidana nupi yumna kaurambai wanida ngai khon hei madugi makhadi kaidoraba nangi warisidi kine hei taratan anta ngai khu kaidorage aina mikap tholakpadadi kanamta kauramdre adubu ai chingnabadi khar laikibani kariyona chingnaribuduna hayune taratan ichan leijaisnana laikhidabadu aina chingnaba khar lei madu ludron to sodina warangani ngaha noma aina patagi sachik phalroga karakpada ludrona moi manaba mayam ama tawraga yaisnada phadoribani hagan tawdun lerami
ꯃꯇꯝꯗꯨꯗ ꯑꯩꯅ ꯆꯦꯟꯁꯤꯜꯂꯒ ꯀꯔꯤꯅꯣ ꯇꯧꯔꯤꯕꯗꯣ ꯍꯥꯏꯗꯅ ꯈꯥꯝꯗꯣꯛꯂꯝꯕꯅꯤ ꯅꯨꯃꯤꯠꯇꯨꯗ ꯑꯩꯅ ꯂꯨꯗ꯭ꯔꯣꯗ ꯌꯥꯝꯅ ꯆꯩꯈꯤꯕꯅꯤ ꯇꯥꯗ ꯑꯗꯨꯒꯤ ꯃꯇꯨꯡ ꯅꯣꯡꯃ ꯅꯤꯅꯤ ꯍꯨꯝꯅꯤ ꯂꯩꯔꯕ ꯃꯇꯨꯡꯗꯅꯤ ꯌꯥꯏꯁꯅꯥ ꯃꯥꯡꯈ꯭ꯔꯤꯕꯁꯤ ꯈꯪꯗ꯭ꯔꯦꯗ ꯇꯧꯔꯤꯁꯦ ꯇꯥꯗ ꯌꯥꯏꯁꯅꯥꯗꯨꯅ ꯃꯥꯒꯤ ꯃꯇꯦꯡ ꯄꯥꯡꯕꯤꯅꯅꯕ ꯑꯩꯒꯤ ꯃꯪꯂꯥꯟꯗ ꯂꯥꯛꯂꯤꯕ ꯖꯥꯠꯂꯥ ꯅꯠꯇ꯭ꯔꯒꯅ ꯃꯥꯒꯤ ꯊꯋꯥꯏ ꯃꯤꯅꯦ ꯂꯥꯛꯂꯤꯕ ꯖꯥꯠꯂꯣ ꯀꯩꯅꯣꯗ ꯂꯣꯌꯥ ꯌꯥꯏꯁꯅꯥ ꯑꯗꯨꯕꯨ ꯁꯤꯔꯦ ꯍꯥꯏꯕ꯭ꯔꯥꯅꯦ ꯈꯪꯗꯦꯗ ꯇꯥꯗ ꯑꯗꯨꯗꯤ ꯑꯩꯁꯨ ꯅꯪꯅ ꯊꯋꯥꯏ ꯂꯥꯛꯄ ꯍꯥꯏꯕꯗꯨꯗ ꯍꯥꯏꯕꯒꯤ ꯋꯥꯅꯤ ꯈꯪꯗ꯭ꯔꯦꯗ ꯇꯥꯗ ꯑꯗꯨꯗꯤ ꯑꯩꯁꯨ ꯑꯗꯨ ꯑꯩꯅ ꯇꯥꯍꯧꯕꯗꯨꯒꯤ ꯍꯥꯏꯕꯒꯤ ꯋꯥꯅꯤ ꯑꯁꯨꯝꯅ ꯃꯌꯥꯝꯗꯣ ꯌꯥꯏꯁꯅꯥꯒꯤ ꯃꯔꯝꯗ ꯋꯥꯔꯤ ꯁꯥꯗꯨꯅ ꯆꯠꯂꯤꯉꯩ ꯃꯈꯣꯏ ꯃꯌꯥꯝꯒꯤ ꯃꯔꯛꯇ ꯌꯥꯎꯔꯤꯕ ꯑꯃꯅ ꯌꯥꯔꯦꯁꯦ ꯑꯩꯈꯣꯏꯅ ꯇꯧꯔꯤꯁꯦ ꯃꯤꯋꯥ ꯉꯥꯡꯅꯕ ꯀꯧꯏ ꯑꯗꯨꯒꯤ ꯁꯔꯨꯛ ꯑꯩ ꯃꯌꯥꯝꯗ ꯋꯥꯐꯝ ꯑꯃꯇ ꯍꯥꯏꯖꯒꯦꯅꯦ ꯀꯔꯤ ꯋꯥꯔꯣꯅꯦ ꯒꯧꯇꯝ ꯅꯪꯒꯤꯗꯨ ꯑꯔꯨꯕ ꯄꯥꯎ ꯃꯥꯜꯂꯤꯗ ꯍꯣꯏ ꯃꯥꯅꯦ ꯇꯥꯃꯣ ꯑꯩꯈꯣꯏ ꯃꯌꯥꯝ ꯄꯥꯠꯇ ꯁꯨꯃꯥꯏꯅ ꯁꯨꯝ ꯂꯩꯕꯁꯤꯅꯗꯤ ꯀꯥꯟꯅꯔꯔꯣꯏ ꯅꯣꯡꯃꯒꯤ ꯆꯔꯥꯃꯛꯇꯤ ꯍꯦꯟꯗꯦ ꯍꯥꯏꯕꯕꯨ ꯁꯦꯟ ꯇꯨꯡꯕꯗꯤ ꯉꯝꯗ꯭ꯔꯦ ꯃꯤꯉꯣꯟꯗꯒꯤ ꯄꯨꯁꯜꯂꯨꯕ ꯁꯦꯟꯁꯤꯡ ꯑꯗꯨꯒꯤ ꯄꯩꯁꯥ ꯁꯦꯟꯗꯣꯏ ꯍꯨꯟꯅꯅꯕ ꯍꯣꯠꯅꯕꯗ ꯑꯩꯈꯣꯏꯅ ꯏꯟꯖꯤꯡ ꯂꯣꯡꯈꯣꯟ ꯈꯣꯏꯍꯥꯜꯂꯛ ꯊꯥ ꯇꯧꯗꯨꯅ ꯇꯥꯜꯂꯤꯕ ꯁꯦꯟ ꯑꯁꯤ ꯃꯣꯏꯒꯤꯗꯃꯛꯇ ꯇꯥꯟꯕꯒ ꯆꯞ ꯃꯥꯟꯅꯈ꯭ꯔꯦꯕ ꯃꯗꯨꯃꯗꯤ ꯌꯥꯝꯅ ꯆꯨꯝꯃꯤꯍꯦ ꯒꯧꯇꯝ ꯑꯩꯅ ꯁꯨꯝ ꯈꯟꯕꯗ ꯅꯪꯅ ꯈꯜꯂꯤꯕꯗꯨ ꯑꯗꯨꯃꯥꯏꯅ ꯄꯥꯠ ꯑꯁꯤꯗꯒꯤ ꯐꯪꯂꯛꯄ ꯁꯦꯟꯐꯝꯅ ꯑꯩꯈꯣꯏ ꯆꯥꯎꯈꯠꯀꯅꯤ ꯍꯥꯏꯕꯗꯨꯗꯤ ꯊꯥꯖꯔꯛꯇ꯭ꯔꯦ ꯄꯥꯠ ꯑꯁꯤꯁꯨ ꯃꯍꯧꯁꯥꯒ ꯃꯥꯟꯅꯗ꯭ꯔꯦ ꯁꯦꯟ ꯌꯥꯝꯅ ꯊꯣꯛꯇ꯭ꯔꯦ ꯉꯥꯐꯥ ꯆꯥꯐꯥ ꯍꯟꯊꯔꯦꯅꯦꯍꯦ ꯇꯣ ꯑꯗꯨꯅꯅꯤꯅꯦ ꯇꯥꯃꯣ ꯔꯇꯟ ꯑꯩꯅ ꯍꯥꯏꯖꯔꯤꯕꯁꯤ ꯑꯩꯈꯣꯏꯅꯦ ꯆꯤꯡꯗ ꯆꯠꯇꯨꯅ ꯎ ꯌꯥꯜꯂꯨꯁꯤ ꯎ ꯑꯁꯤꯗꯤ ꯍꯧꯖꯤꯛꯀꯤ ꯃꯇꯝꯗ ꯑꯣꯟꯊꯣꯛꯅ ꯇꯥꯡꯈ꯭ꯔꯕ ꯇꯥꯟꯖꯥ ꯆꯥꯔꯕꯗꯤꯅꯦ ꯑꯇꯥꯡꯕ ꯎ ꯊꯦꯡꯅꯗꯅ ꯑꯩꯈꯣꯏ ꯅꯨꯡꯉꯥꯏꯒꯗꯧꯔꯤꯕꯅꯤꯅꯦ ꯉꯥꯏꯈꯣꯅꯦꯍꯦ ꯃꯗꯨꯕꯨ ꯁꯔꯀꯥꯔꯅꯒ ꯐꯥꯔꯣꯏꯗ꯭ꯔꯅꯦ ꯀꯩꯒꯤꯅꯣꯗ ꯇꯥꯔꯇꯟ ꯀꯅꯥꯅꯕꯨ ꯐꯥꯕꯤꯗꯧꯔꯤꯕꯅꯣ ꯑꯩꯈꯣꯏꯅ ꯆꯠꯀꯗꯧꯔꯤꯕꯁꯤ ꯃꯤ ꯑꯃꯒꯤ ꯃꯈꯥꯗ ꯆꯠꯀꯗꯧꯔꯤꯕꯅꯤ ꯃꯤꯗꯨꯅꯅꯦ ꯑꯗꯨꯝ ꯁꯤꯟꯈ꯭ꯔꯗꯧꯅꯤ ꯉꯥꯏꯈꯣꯅꯦ ꯅꯪꯗꯤ ꯃꯗꯨꯒꯤ ꯃꯔꯝꯗ ꯌꯥꯝꯅꯕꯨ ꯈꯪꯉꯤꯅꯦ ꯃꯤ ꯑꯃꯒꯤ ꯃꯈꯥꯗ ꯆꯠꯄ ꯀꯥꯏꯅ ꯅꯠꯇꯦ ꯅꯪꯕꯨ ꯄꯥꯎꯒ ꯐꯥꯎꯅꯔꯕ꯭ꯔꯃꯤ ꯑꯁ ꯇꯥꯃꯣ ꯑꯩꯗꯤ ꯄꯥꯎ ꯐꯥꯎꯅꯖꯕ ꯀꯨꯏꯔꯦ ꯃꯤ ꯈꯔ ꯈꯨꯝꯃꯛꯎ ꯑꯗꯨꯒ ꯂꯥꯛꯑꯣꯗꯅ ꯍꯥꯏꯔꯛꯄꯅꯤ ꯑꯗꯨꯗ ꯇꯥꯃꯣꯏ ꯍꯧꯖꯔꯤꯕꯁꯤꯅꯤ ꯂꯣꯌꯥ ꯇꯥꯗ ꯅꯪꯕꯨ ꯀꯝꯗꯧꯕ ꯇꯥꯗ ꯑꯩ ꯈꯤꯇꯪ ꯈꯟꯖꯔꯛꯈꯤꯒꯦ ꯅꯅꯥꯎꯄꯤꯗꯁꯨ ꯍꯪꯖꯔꯛꯈꯤꯒꯦ ꯐꯩ ꯍꯪꯉꯣ ꯑꯗꯨꯗꯨꯒꯅꯦ ꯃꯁꯤꯅ ꯆꯠꯅꯗꯕ ꯇꯧꯁꯤ ꯃꯁꯤ ꯈꯔ ꯀꯥꯟꯅꯗꯧ ꯃꯥꯜꯂꯤꯅꯦ ꯉꯥꯏꯈꯣ ꯒꯧꯇꯝ ꯃꯗꯨꯕꯨ ꯁꯦꯟꯕꯨ ꯀꯌꯥꯝ ꯂꯦꯝꯃꯤ ꯍꯥꯏꯒꯦꯅꯦ ꯇꯥꯃꯣ ꯑꯗꯨꯗꯤ ꯑꯩꯁꯨ ꯍꯥꯏꯕ ꯉꯝꯗꯦ ꯃꯈꯣꯏꯅ ꯁꯨꯝ ꯍꯥꯏꯕꯗ ꯅꯣꯡꯃꯒꯤ ꯂꯨꯄꯥ 700-900 ꯃꯨꯛꯇꯤ ꯑꯗꯨꯝ ꯐꯪꯕ ꯉꯝꯕ ꯑꯣꯏꯔ ꯃꯥꯜꯂꯦ ꯃꯗꯨꯗꯤ ꯆꯠꯇꯕ ꯌꯥꯗ꯭ꯔꯦꯍꯦ ꯂꯣꯌꯥ ꯆꯠꯅꯕ ꯇꯧꯁꯤꯅꯦ ꯍꯣꯏ ꯇꯥꯔꯇꯟ ꯑꯩꯁꯨ ꯃꯐꯝꯗꯨ ꯌꯥꯖꯔꯦ ꯌꯨꯝꯒꯤ ꯅꯨꯄꯤ ꯑꯉꯥꯡꯅꯁꯨ ꯀꯔꯤꯕꯨ ꯍꯥꯏꯔꯨꯗꯣꯏꯅꯣ ꯂꯪꯐꯩ ꯆꯠꯄꯅꯤ ꯍꯥꯏꯔꯒ ꯂꯣꯏꯔꯦ ꯑꯗꯨꯅꯤꯕꯣ ꯒꯧꯇꯝ ꯅꯪꯒꯤ ꯊꯕꯛꯇꯨꯕꯨ ꯀꯩꯗꯧꯉꯩꯗꯩ ꯆꯠꯁꯦꯕ ꯇꯥꯃꯣ ꯑꯩꯒꯤꯗꯤ ꯌꯥꯗ ꯌꯥꯏ ꯍꯌꯦꯡ ꯑꯣꯏꯒꯦꯔꯥ ꯍꯥꯡꯆꯤꯠ ꯑꯣꯏꯒꯦꯔꯥ ꯂꯩꯔꯤꯕ ꯃꯌꯥꯝ ꯑꯇꯩꯗꯤ ꯆꯠꯅꯤꯡꯗꯕ꯭ꯔꯣ ꯑꯗꯨꯝꯅ ꯍꯪꯂꯛꯄꯗꯨꯗ ꯃꯌꯥꯝꯗꯤ ꯌꯨꯝ ꯊꯥꯗꯣꯛꯄ ꯉꯝꯂꯣꯏ ꯆꯠꯄ ꯉꯝꯂꯣꯏ ꯍꯥꯏꯅꯔꯤ ꯃꯁꯤꯗꯒꯤꯗꯤ ꯍꯧꯖꯤꯛ ꯂꯣꯌꯥ ꯔꯇꯟ ꯑꯃꯗꯤ ꯒꯧꯇꯝ ꯃꯈꯣꯏ ꯑꯍꯨꯝ ꯑꯣꯏꯅ ꯆꯠꯂꯁꯤ ꯍꯥꯏꯗꯨꯅ ꯌꯥꯅꯈ꯭ꯔꯤ ꯑꯁꯨꯝꯅ ꯇꯧꯗꯨꯅ ꯃꯇꯝ ꯑꯗꯨ ꯍꯧꯈ꯭ꯔꯤ ꯅꯨꯃꯤꯠ ꯑꯗꯨꯒꯤ ꯅꯨꯃꯤꯗꯥꯡꯅꯤ ꯂꯣꯌꯥꯅ ꯃꯍꯥꯛꯀꯤ ꯅꯨꯄꯤꯗ ꯍꯌꯦꯡ ꯑꯩꯍꯥꯛ ꯑꯁꯦ ꯂꯪꯐꯩ ꯆꯠꯂꯒꯗꯕꯅꯤ ꯃꯔꯝ ꯑꯗꯨꯅ ꯈꯥꯎꯗ ꯄꯣꯠꯂꯣꯝ ꯆꯩꯔꯣꯝ ꯌꯣꯝꯁꯤꯜꯂꯨ ꯍꯥꯏꯗꯨꯅ ꯊꯧꯇꯥꯔꯤ ꯑꯗꯨꯒ ꯃꯥꯅꯁꯨ ꯄꯣꯠꯂꯣꯝ ꯆꯩꯔꯣꯝ ꯈꯔ ꯌꯣꯝꯁꯤꯜꯂꯤ ꯃꯇꯝ ꯑꯗꯨꯗ ꯏꯅꯅꯕ ꯐꯤ ꯁꯨꯝꯅꯅꯕ ꯐꯩꯖꯨꯞ ꯑꯃꯗꯤ ꯆꯥꯛ ꯆꯥꯅꯅꯕ ꯄꯨꯈꯝꯅꯆꯤꯡꯕ ꯄꯣꯠ ꯆꯩ ꯄꯨꯝꯅꯃꯛ ꯍꯥꯞꯆꯤꯟꯗꯨꯅ ꯁꯦꯝ ꯁꯥꯗꯨꯅ ꯂꯥꯡꯁꯤꯜꯂꯤ ꯃꯇꯝ ꯑꯗꯨꯗ ꯂꯣꯌꯥꯒꯤ ꯅꯨꯄꯤꯅꯗꯤ ꯂꯪꯐꯩ ꯆꯠꯄ ꯍꯥꯏꯕꯁꯦ ꯌꯥꯝꯅ ꯄꯥꯝꯖꯔꯝꯗꯤ ꯃꯔꯝꯗꯤ ꯌꯨꯝ ꯑꯗꯨꯗ ꯂꯩꯍꯧꯒꯗꯧꯔꯤꯕꯁꯦ ꯂꯣꯌꯥꯒꯤ ꯅꯨꯄꯤ ꯑꯃꯗꯤ ꯃꯍꯥꯛꯀꯤ ꯃꯆꯥ ꯄꯤꯛꯂꯤꯕ ꯑꯗꯨꯗꯅꯤ ꯃꯔꯝ ꯑꯗꯨꯅ ꯂꯣꯌꯥꯅ ꯂꯪꯐꯩ ꯆꯠꯊꯣꯛꯈ꯭ꯔꯕꯗꯤ ꯅꯨꯄꯤ ꯑꯗꯨꯒ ꯑꯉꯥꯡ ꯑꯗꯨꯒꯅ ꯂꯩꯍꯧꯕꯗꯣ ꯇꯁꯦꯡꯅ ꯇꯜꯂꯝꯃꯤ ꯃꯔꯝ ꯑꯗꯨꯅ ꯂꯣꯌꯥꯗ ꯃꯍꯥꯛꯀꯤ ꯅꯨꯄꯤꯅ ꯂꯪꯐꯩ ꯆꯠꯄꯗꯣ ꯌꯥꯝꯅ ꯄꯥꯝꯂꯝꯗꯤ ꯑꯗꯨꯕꯨ ꯁꯦꯟ ꯌꯥꯝꯅ ꯐꯪꯕ ꯊꯕꯛ ꯑꯃ ꯑꯣꯏꯕꯅꯤꯅ ꯂꯣꯌꯥꯅ ꯆꯠꯄꯗꯣ ꯌꯥꯔꯝꯃꯤ ꯑꯁꯨꯝꯅ ꯃꯈꯣꯏ ꯑꯅꯤ ꯋꯥꯔꯤ ꯋꯥꯇꯥꯏ ꯀꯌꯥ ꯁꯥꯟꯅꯔꯕ ꯃꯇꯨꯡ ꯍꯧꯖꯤꯛꯇꯤ ꯂꯣꯌꯥꯅ ꯂꯪꯐꯩ ꯆꯠꯄ ꯍꯥꯏꯕ ꯋꯥꯐꯝ ꯑꯁꯤꯗ ꯌꯥꯅꯔꯗꯨꯅ ꯃꯈꯣꯏ ꯑꯅꯤꯁꯨ ꯄꯣꯊꯥꯅꯕꯒꯤꯗꯃꯛꯇ ꯇꯨꯝꯅꯈ꯭ꯔꯤ ꯃꯇꯝ ꯑꯗꯨ ꯍꯧꯈ꯭ꯔꯤ ꯑꯍꯤꯡꯒꯤ ꯃꯇꯝ ꯑꯣꯏꯁꯤꯜꯂꯛꯂꯤ ꯃꯇꯝ ꯑꯗꯨꯗ ꯂꯣꯌꯥ ꯑꯃꯗꯤ ꯃꯍꯥꯛꯀꯤ ꯅꯨꯄꯤ ꯑꯉꯥꯡꯁꯤꯡ ꯅꯨꯡꯉꯥꯏꯅ ꯇꯨꯝꯗꯨꯅ ꯂꯩꯅꯔꯤ ꯃꯇꯝ ꯑꯗꯨꯗ ꯂꯣꯌꯥꯒꯤ ꯃꯅꯥꯀꯣꯡꯗ ꯉꯔꯥꯡꯒꯤ ꯃꯇꯧꯒꯨꯝ ꯇꯥꯂꯣꯌꯥ ꯍꯥꯏꯗꯨꯅ ꯀꯧꯔꯛꯄꯒꯤ ꯈꯣꯟꯖꯦꯜ ꯇꯥꯔꯤ ꯈꯣꯟꯖꯦꯜ ꯑꯗꯨ ꯇꯥꯕꯗ ꯂꯣꯌꯥ ꯃꯤꯀꯞ ꯈꯪꯊꯣꯛ ꯊꯣꯛꯂꯛꯏ ꯃꯁꯤꯗꯒꯤꯗꯤ ꯃꯍꯥꯛꯅ ꯀꯅꯥꯅꯣ
Ngarangsu aingondda taloya haiduna kauraki aduga ngasisu amuk kaurukliba karigumba amadi leirase aibu yum thaduaga langpai chatlibasibu afaba khongthang oirodoribra ai mapan phaudang thoklaga kana leibagi haibadu yenglukhige asomna khallaga loya phamungdagi haugalakli aduga mapanda thoktuna koyeng jingi asomna mahakna koyeng yengbadadi kana amata leibadi udi masidagidi loyana mamang maha oida male khaladuna imungnomda adumak changakli aduga mahak phajub chingkatuna tumi asumna mahakna uron saron tumthaba hek haubaga yumgi yena khada kanagumba nupi ama kaptuna chatkibagi makhol tai asumna kaplaga taha chatkibagi khonjal adu tabada loya khangprek khangduna mami ado khangpang pangthorei masidagidi mahak masa ado swai laukri yum masida karigumba amadi tawre haibase mahakna khanjari adubu mahana tariba khonjal ado mahana mami singakpadadi hektamak takhidi masidagidi loyana khalli yumsi karigumba amadi tawrese aigi nupi yaifabida hayeng nong hek nganbaga amaiba amagi manakta chatuna yum masigi matangda kari no khara yengthu haidana sinaramlagi aidi mamlingadagi chatkadabanina aina yengrubadi yararoi asomna mathamoida khallaga mahaksu tumthana ba honai adubu tumthaba yaramdi masidagidi loyana pung kaya tarabajano haiduna pung yengi matam aduda ahingi pung ama taduna leiramlei masidagidi loyasu asumak mami pangduna hayeng kari tausige amadi yum aduda tawribadu karino asomna khanna leirambadagi mahak adumak tumthakri matam madu hokri loyana mikap tholakpadadi nong pungan ngadun leiramli mahaki nupi yaifabina yumgi thabak tawdun leirami mahana haugalakli mangolda maga thabak chamin nagadaba ratan amadi gautamna kaurokpadagini matamata loya khangprek khangna haugalai aduga is nongsiring ngalamnedana aiga thabak chatsi haina banine o tare tamo asumna hairaga mahak phuk haugalai masidagidi mana pada chethoraklaga ratan amadi gautamda kuiroi salwasalage pojai puna maksem sabal loirabani hairi matamdu daratanna ibo nang sima onthok ngatap khre hei ngarang haina khiba thabak ni kharang na chachi haina raga adumna hairak padu da loya hobe tawdana loisalli mana loisamba puloi loiraba matungda loya gi nupi yai phabide wansin dura ai chekhin leiramuko ai bungo su hawat khabra ai chalage ko adumna hairam laga loya mahaki apot masai punamak manamda posalaka parap chenthorakli yaiphabi sumatungda ineraktuna thongan phawba inerakli masidagidi ratan gautam amadi loya makoi ahum gautamna hana paw piduna kaukraba gari amada makoi pulap kakhatuna chatkri yaiphabi loya na chakhibado yengduna leijahawi asomna tawduna loya do thabak mafamda adumak chatkri asom lakpada yumdagi phana samna thorakli matamada loyana aisi yaifabada kainoma haige khalambado kawredana amaibada amtang yumdu yengthodana haige tawbudo marang tawdana hek kawida karam thogaba asomna loyana wakhan nungaitana chatpa aduta ratanna loya kaidawrage ne nangbo wakhal inung nungaitana uira kari pochi tharamlage nangbo taratan kasu tawdida yaifabida kainoma haige tawbune adu hairamdraba hoine adu kari wanoiba yam lubu waro gari se khamaga mo halugi jaibro yarida ngarang su aina ngarang hajakhiba kauri haibudo ngarang su korokpa adu tanatana yena khada nupi ma kappa ka chatkhiba aduidu yumda kari tawbage haibudo yingthuan ki haidana maibera ma yingthodana haige tawba adu karomlaba adu gira kaisu tawroida leikai da mi su mayam lairibadudi kaisu khalunuda hoi taratan adumna khandokpa iduni asumna makhoya haina lakpana haujikti jingnung ado yauselakli masidagiti ratan gautam amadi loya makhoi ahumna afamda yauselakpadati makhoi miyoi khara amasu lairami masidagiti miyoi singadogi maraktagi nupa ama thoroklaga gari driver aduga wari watai khara sanaki madugi matung loya ratan amadi gautam makhoi ahumna lairiba afamda changsilaklaga nakoira ano woina lakane na haibudo hoi
ꯃꯥꯅꯦ ꯇꯥꯃꯣ ꯒꯧꯇꯝꯅ ꯑꯗꯨꯝꯅ ꯈꯨꯝꯕꯗꯨꯗ ꯅꯨꯄꯥ ꯑꯗꯨꯅ ꯐꯔꯦ ꯐꯔꯦ ꯑꯗꯨꯗꯤ ꯅꯈꯣꯏꯁꯨ ꯂꯥꯛꯑꯣ ꯑꯗꯨꯒ ꯅꯈꯣꯏꯒꯤ ꯂꯩꯐꯝ ꯆꯠꯐꯝꯗꯣ ꯄꯤꯔꯒꯦ ꯊꯕꯛꯇꯤ ꯍꯌꯦꯡꯗꯒꯤ ꯍꯧꯔꯣꯅꯦꯀꯣ ꯍꯣꯏ ꯑꯗꯨꯃꯥꯏꯅ ꯇꯧꯖꯔꯒꯦ ꯇꯥꯃꯣ ꯑꯁꯨꯝꯅ ꯃꯈꯣꯏ ꯋꯥꯔꯤ ꯋꯥꯇꯥꯏ ꯁꯥꯟꯅꯔꯕ ꯃꯇꯨꯡ ꯃꯈꯣꯏꯒꯤ ꯂꯩꯐꯝ ꯑꯣꯏꯅꯅꯕꯒꯤ ꯃꯐꯝ ꯑꯗꯣ ꯇꯥꯛꯈꯤ ꯁꯣꯝꯗꯅ ꯀꯝꯗꯧꯔꯤ ꯂꯨꯗ꯭ꯔꯣꯗꯣ ꯃꯍꯥꯛꯀꯤ ꯃꯃꯥꯟꯅꯕ ꯀꯥꯄꯤꯜ ꯁꯛꯍꯦꯟ ꯑꯕꯨꯡ ꯃꯈꯣꯏ ꯃꯌꯥꯝ ꯑꯗꯨꯒ ꯄꯨꯟꯁꯤꯜꯂꯒ ꯃꯈꯣꯏ ꯋꯥ ꯇꯥꯅꯔꯤ ꯃꯇꯝ ꯑꯗꯨꯗ ꯃꯣꯍꯣꯟꯁꯨ ꯌꯥꯎꯔꯤꯕꯅꯤ ꯃꯣꯍꯣꯟꯅ ꯍꯣꯏ ꯅꯈꯣꯏ ꯌꯨꯝ ꯑꯁꯤꯗꯒꯤ ꯃꯄꯥꯟ ꯊꯣꯛꯄ ꯌꯥꯔꯣꯏ ꯑꯗꯨꯗꯨꯒ ꯂꯨꯗ꯭ꯔꯣ ꯅꯪꯗꯤ ꯑꯊꯨꯕ ꯃꯇꯝꯗ ꯃꯄꯥꯟ ꯂꯩꯕꯥꯛꯇ ꯆꯠꯈꯤꯒꯗꯧꯕꯅꯤ ꯌꯨꯝ ꯑꯁꯤꯗ ꯅꯪꯅ ꯀꯨꯏꯅ ꯂꯩꯕ ꯌꯥꯔꯣꯏꯅꯦ ꯑꯦ ꯄꯥꯕꯨꯡ ꯑꯩꯅ ꯌꯨꯝ ꯑꯁꯤꯗ ꯂꯩꯕ ꯀꯩꯗꯧꯔꯒꯦ ꯀꯅꯥꯅ ꯑꯩꯉꯣꯟꯗ ꯀꯩꯗꯧꯗꯣꯏꯅꯣ ꯍꯣꯏ ꯀꯅꯥꯅ ꯀꯩꯗꯧꯕ ꯅꯠꯇꯦꯅꯦ ꯅꯪꯅ ꯇꯧꯔꯤꯕ ꯊꯕꯛ ꯑꯗꯨꯒꯤ ꯍꯥꯏꯕꯅꯤꯅꯦ ꯄꯥꯕꯨꯡ ꯃꯈꯣꯏꯒꯤ ꯃꯃꯥ ꯃꯄꯥꯁꯤꯡꯗꯨꯅ ꯑꯩꯉꯣꯟꯗ ꯀꯩꯗꯧ ꯉꯝꯗꯣꯏꯅꯣ ꯍꯦꯟꯖꯜꯂꯛꯂꯕꯗꯤꯅꯦ ꯃꯈꯣꯏꯁꯨ ꯂꯣꯏꯅꯃꯛ ꯍꯥꯠꯇꯣꯛꯀꯗꯧꯔꯤꯕꯅꯤ ꯋꯥꯐꯝ ꯑꯗꯨ ꯇꯥꯕꯗ ꯁꯛꯍꯦꯟꯅ ꯃꯇꯥꯎ ꯂꯨꯗ꯭ꯔꯣ ꯄꯥꯕꯨꯡꯅ ꯍꯥꯏꯁꯤꯅ ꯍꯦꯟꯅ ꯐꯒꯗꯕ ꯃꯥꯜꯂꯤ ꯑꯗꯨꯃꯥꯏꯅ ꯑꯩꯈꯣꯏꯅ ꯙꯝꯀꯥ ꯇꯧꯗꯨꯅ ꯂꯩꯔꯕꯗꯤ ꯀꯩꯝꯇ ꯀꯥꯟꯅꯕ ꯂꯩꯔꯣꯏ ꯍꯣꯏ ꯃꯈꯣꯏꯒꯤ ꯃꯃꯥ ꯃꯄꯥꯗꯨ ꯑꯩꯈꯣꯏꯅ ꯂꯣꯏꯁꯤꯟꯈꯤꯕꯗ ꯀꯩꯁꯨ ꯀꯨꯏꯒꯗꯕ ꯅꯠꯇꯦ ꯑꯗꯨꯕꯨ ꯊꯕꯛ ꯑꯗꯨ ꯇꯧꯕꯗꯨꯗꯤ ꯆꯤꯡꯒꯤ ꯋꯥꯅꯤ ꯍꯦꯛꯇ ꯇꯧꯔꯨꯕ ꯌꯥꯕ ꯅꯠꯇꯦꯅꯤ ꯍꯥꯏ ꯂꯨꯗ꯭ꯔꯣ ꯑꯩꯅ ꯍꯥꯏꯔꯤꯕꯁꯤꯅꯤ ꯅꯍꯥꯛ ꯑꯊꯨꯕ ꯃꯇꯝꯗ ꯃꯄꯥꯟ ꯂꯩꯕꯥꯛꯇ ꯆꯠꯀꯗꯕꯅꯤ ꯑꯩꯅ ꯍꯥꯏꯔꯤꯕꯁꯤꯅꯤꯀꯣ ꯑꯁꯨꯝꯅ ꯍꯥꯏꯔꯝꯂꯒ ꯃꯣꯍꯣꯟꯗꯤ ꯆꯠꯈ꯭ꯔꯤ ꯑꯗꯨꯕꯨ ꯂꯨꯗ꯭ꯔꯣꯗꯤ ꯆꯠꯄ ꯉꯝꯂꯣꯏ ꯍꯥꯏꯔꯤ ꯑꯁꯨꯝꯅ ꯃꯈꯣꯏ ꯋꯥꯔꯤ ꯋꯥꯇꯥꯏ ꯀꯌꯥ ꯁꯥꯟꯅꯔꯕ ꯃꯇꯨꯡꯗ ꯀꯥꯄꯤꯜꯅ ꯂꯨꯗ꯭ꯔꯣꯗ ꯅꯍꯥꯛ ꯃꯄꯥꯟ ꯂꯝꯗ ꯆꯠꯈꯤꯕꯅ ꯍꯦꯟꯅ ꯐꯒꯅꯤ ꯃꯐꯝ ꯑꯁꯤꯗ ꯀꯨꯏꯅ ꯂꯩꯊꯔꯕꯗꯤ ꯃꯊꯪ ꯈꯪꯅꯔꯛꯄ ꯌꯥꯏ ꯍꯥꯏꯔꯤ ꯑꯗꯨꯕꯨ ꯂꯨꯗ꯭ꯔꯣꯅ ꯀꯔꯤ ꯇꯧꯕꯒꯤ ꯑꯩꯅ ꯃꯗꯣ ꯈꯪꯅꯅꯕꯒꯤꯗꯃꯛꯇ ꯍꯥꯏꯗꯣꯛꯀꯗꯧꯔꯤꯕꯅꯣ ꯑꯩꯁꯤꯕꯨ ꯑꯄꯪꯕ ꯑꯉꯥꯎꯕ ꯃꯤꯔꯣ ꯑꯗꯨꯅ ꯑꯩ ꯆꯠꯄ ꯁꯨꯡꯉꯝ ꯉꯝꯂꯣꯏ ꯍꯥꯏꯗꯨꯅ ꯂꯨꯗ꯭ꯔꯣꯗꯤ ꯌꯥꯗ꯭ꯔꯤ ꯃꯇꯝ ꯑꯗꯨꯗ ꯃꯣꯍꯣꯟ ꯄꯔꯞ ꯆꯪꯁꯤꯜꯂꯛꯂꯒ ꯂꯨꯗ꯭ꯔꯣꯗ ꯅꯪ ꯄꯣꯛꯄꯗꯒꯤ ꯏꯃꯨꯡꯁꯦ ꯂꯩꯈꯥ ꯇꯥꯔꯕꯅꯤ ꯃꯤꯅ ꯇꯧꯒꯗꯕ ꯑꯗꯨ ꯀꯤꯔꯕ ꯊꯕꯛ ꯑꯃ ꯀꯔꯤꯒꯤꯗꯃꯛꯇ ꯅꯍꯥꯛꯅ ꯇꯧꯔꯤꯕꯅꯣ ꯅꯍꯥꯛ ꯑꯁꯦ ꯄꯣꯛꯂꯝꯗꯕꯅ ꯍꯦꯟꯅ ꯐꯩ ꯍꯥꯏꯗꯨꯅ ꯆꯩꯔꯛꯂꯤ ꯃꯇꯝ ꯑꯗꯨꯗ ꯂꯨꯗ꯭ꯔꯣꯅ ꯁꯥꯎꯗꯨꯅ ꯑꯩ ꯄꯣꯛꯄꯗꯒꯤ ꯏꯃꯨꯡꯁꯦ ꯂꯩꯈꯥ ꯇꯥꯔꯕ ꯅꯠꯇ꯭ꯔꯣ ꯑꯗꯨꯅꯗꯤ ꯑꯩ ꯌꯨꯝ ꯑꯁꯤꯗ ꯂꯩꯔꯔꯣꯏ ꯍꯥꯏꯔꯝꯂꯒ ꯀꯥꯄꯤꯜ ꯁꯛꯍꯦꯟ ꯑꯃꯗꯤ ꯑꯕꯨꯡ ꯃꯈꯣꯏꯒ ꯂꯣꯏꯅꯅ ꯌꯨꯝ ꯑꯗꯨꯗꯒꯤ ꯊꯣꯛꯈꯤ ꯃꯇꯝ ꯑꯗꯨꯗ ꯃꯣꯍꯣꯟꯅ ꯑꯐꯕ ꯇꯥꯛꯄꯗ ꯂꯧꯁꯤꯟꯕ ꯍꯩꯇꯕ ꯅꯪꯗꯤ ꯆꯒꯛꯂꯅꯨ ꯁꯤꯈꯤꯒ ꯁꯤꯖꯈ꯭ꯔꯣ ꯍꯥꯏꯗꯨꯅ ꯂꯥꯎꯗꯨꯅ ꯂꯩꯍꯧꯔꯤ ꯃꯁꯤꯗꯒꯤꯗꯤ ꯂꯨꯗ꯭ꯔꯣ ꯃꯍꯥꯛꯀꯤ ꯒꯥꯔꯤ ꯑꯗꯣ ꯌꯥꯝꯅ ꯌꯥꯡꯅ ꯊꯧꯈ꯭ꯔꯤ ꯀꯥꯄꯤꯜ ꯑꯃꯗꯤ ꯁꯛꯍꯦꯟꯁꯨ ꯃꯈꯣꯏꯁꯨ ꯒꯥꯔꯤ ꯑꯃꯃꯝꯗ ꯂꯣꯏꯅꯃꯛ ꯆꯥꯡꯅ ꯊꯧꯗꯨꯅ ꯂꯨꯗ꯭ꯔꯣꯒꯤ ꯃꯇꯨꯡ ꯏꯟꯅꯔꯛꯂꯤ ꯃꯣꯍꯣꯟ ꯃꯆꯤꯟꯗ ꯂꯥꯎꯗꯨꯅ ꯍꯥꯏꯗꯣꯛꯆꯈ꯭ꯔꯕꯁꯨ ꯃꯕꯨꯛꯅꯤꯡꯗꯗꯤ ꯃꯆꯥꯒꯤꯗꯃꯛꯇ ꯋꯥꯖꯔꯤꯕꯅꯤ ꯑꯁꯨꯝꯅ ꯇꯧꯗꯨꯅ ꯃꯇꯝ ꯑꯗꯨ ꯍꯧꯈ꯭ꯔꯤ ꯅꯨꯃꯤꯗꯥꯡ ꯋꯥꯏꯔꯝꯒꯤ ꯃꯇꯝꯅꯤ ꯂꯨꯗ꯭ꯔꯣ ꯀꯥꯄꯤꯜ ꯑꯃꯗꯤ ꯁꯛꯍꯦꯟ ꯑꯗꯨꯒ ꯑꯕꯨꯡ ꯃꯈꯣꯏ ꯃꯔꯤ ꯑꯗꯣ ꯌꯥꯝꯅ ꯅꯨꯡꯉꯥꯏꯅ ꯄꯥꯔꯇꯤ ꯇꯧꯗꯨꯅ ꯂꯩꯔꯤ ꯃꯇꯝ ꯑꯗꯨꯗ ꯀꯥꯄꯤꯜꯅ ꯂꯨꯗ꯭ꯔꯣ ꯅꯪ ꯁꯤꯗꯤꯕꯣ ꯃꯄꯥꯟ ꯂꯝꯄꯥꯛꯇ ꯀꯣꯛ ꯆꯠꯂꯒ ꯃꯇꯝ ꯈꯔ ꯅꯨꯡꯉꯥꯏꯅ ꯂꯩꯊꯣꯛꯎꯒꯦ ꯍꯥꯏꯗꯤ ꯍꯣꯏ ꯑꯩꯅ ꯃꯄꯥꯟ ꯂꯩꯕꯥꯛꯇ ꯆꯠꯈꯤꯕꯗꯣ ꯌꯥꯏꯅꯦ ꯅꯈꯣꯏꯕꯨ ꯀꯅꯥꯒ ꯂꯩꯍꯧꯗꯣꯏꯅꯣ ꯍꯣꯏꯅꯦ ꯑꯗꯨꯒꯤꯕꯨꯗꯤ ꯆꯨꯝꯕ ꯑꯗꯨꯗ ꯅꯪꯒꯤ ꯁꯥꯐꯈꯤꯕ ꯍꯥꯏꯕꯁꯤ ꯑꯩꯈꯣꯏꯒꯤꯁꯨ ꯁꯥꯐꯕꯅꯤꯗꯅ ꯃꯇꯝ ꯈꯔ ꯂꯩꯔꯒ ꯊꯣꯛꯂꯛꯑꯒ ꯑꯩꯈꯣꯏ ꯑꯃꯨꯛ ꯄꯨꯜꯂꯁꯨ ꯌꯥꯏ ꯀꯩꯅꯣ ꯃꯗꯨ ꯌꯥꯗꯦ ꯑꯩꯅ ꯃꯐꯝ ꯑꯁꯤꯗ ꯂꯩꯅꯤꯡꯂꯤꯕꯁꯦ ꯃꯔꯝ ꯆꯥꯎꯅ ꯂꯩꯈ꯭ꯔꯕꯖꯥꯠꯅꯤ ꯑꯦ ꯅꯪꯗꯤ ꯀꯔꯤ ꯃꯔꯝ ꯂꯩꯔꯤꯕ ꯑꯗꯨ ꯑꯩꯈꯣꯏꯗꯁꯨ ꯈꯔ ꯍꯥꯏꯌꯨꯗꯅ ꯑꯁ ꯏꯇꯥꯎ ꯅꯣꯏꯁꯦ ꯑꯣꯟꯊꯣꯛꯅ ꯄꯪꯈ꯭ꯔꯦꯗꯀꯣ ꯑꯩꯅ ꯇꯧꯔꯤꯕ ꯕ꯭ꯂꯦꯛ ꯀꯔꯕꯥꯔꯁꯤ ꯃꯄꯥꯟ ꯂꯝꯗ ꯂꯩꯔꯒꯗꯤ ꯌꯥꯒꯗ꯭ꯔꯣ ꯃꯁꯦ ꯄꯥꯕꯨꯡꯅ ꯐꯥꯎꯕ ꯈꯪꯕ ꯅꯠꯇꯦ ꯄꯥꯕꯨꯡꯅ ꯍꯦꯛ ꯈꯪꯂꯛꯄꯗ ꯑꯩꯈꯣꯏꯅꯦ ꯑꯃꯠꯇ ꯍꯤꯡꯂꯣꯏꯗꯧꯔꯤꯕꯅꯤ ꯃꯥꯅ ꯈ꯭ꯋꯥꯏꯗꯒꯤ ꯌꯥꯗꯕ ꯊꯕꯛꯅꯤ ꯑꯩꯅ ꯇꯧꯔꯤꯁꯤ ꯍꯣꯏꯅꯦ ꯑꯗꯨꯁꯨ ꯆꯨꯝꯃꯤꯅꯤ ꯈꯪꯗ꯭ꯔꯦꯗ ꯂꯨꯗ꯭ꯔꯣ ꯏꯕꯣ ꯅꯪꯒꯤ ꯊꯕꯛꯁꯤꯅ ꯃꯊꯪ ꯁꯨꯝ ꯂꯨꯁꯜꯂꯛꯏ ꯀꯗꯥꯏꯗꯁꯨ ꯅꯪꯅ ꯌꯥꯏꯊꯅꯥꯗꯨ ꯐꯥꯔꯨꯔꯤꯕ ꯍꯣꯏ ꯑꯩꯅ ꯐꯥꯕ꯭ꯔꯣ ꯅꯈꯣꯏꯁꯨ ꯌꯥꯎꯔꯤꯗꯨꯗꯤ ꯑꯋꯥꯕ ꯇꯥꯔꯕꯗꯤ ꯅꯈꯣꯏꯁꯨ ꯑꯋꯥꯕ ꯇꯥꯕ ꯇꯥꯕꯅꯤ ꯅꯨꯡꯉꯥꯏꯕ ꯀꯥꯟꯗ ꯑꯩꯈꯣꯏ ꯅꯨꯡꯉꯥꯏꯃꯤꯟꯅꯈ꯭ꯔꯕ ꯅꯠꯇ꯭ꯔꯣ ꯌꯥꯔꯁꯦ ꯑꯗꯨꯒꯤꯗꯅꯦ ꯑꯩꯈꯣꯏ ꯃꯔꯤ ꯌꯦꯠꯅꯒꯨꯝꯁꯤ ꯀꯥꯟꯅꯗꯕꯗ ꯑꯗꯣ ꯂꯨꯗ꯭ꯔꯣ ꯅꯪꯕꯨ ꯍꯧꯖꯤꯛꯄꯨ ꯀꯗꯥꯏ ꯂꯩꯗꯣꯏꯅꯣ ꯑꯗꯨꯒꯤꯗꯤꯅꯦ ꯀꯔꯤꯝ ꯈꯜꯂꯨꯅꯨ ꯑꯩꯈꯣꯏꯒꯤ ꯃꯥꯃꯒꯤ ꯌꯨꯝꯗ ꯑꯩꯅ ꯉꯁꯥꯏꯅ ꯐꯣꯟ ꯇꯧꯈ꯭ꯔꯕꯅꯤ ꯐꯖꯅ ꯁꯦꯝ ꯁꯥꯔꯝꯃꯗꯧꯄꯣꯠꯅꯤ ꯑꯦ ꯐꯔꯦꯅꯦ ꯑꯗꯨꯗꯤ ꯑꯗꯣ ꯑꯩꯈꯣꯏ ꯌꯨꯝꯗ ꯍꯟꯅꯔꯁꯤ ꯃꯇꯝꯁꯤꯁꯨ ꯊꯦꯡꯖꯤꯜꯂꯛꯑꯦ ꯅꯣꯡꯁꯨ ꯇꯥꯒꯗꯕ ꯃꯥꯜꯂꯤ ꯅꯣꯡ ꯌꯥꯝ ꯃꯪꯉꯦꯕ ꯑꯁꯨꯝꯅ ꯃꯈꯣꯏ ꯍꯥꯏꯅꯔꯕ ꯃꯇꯨꯡ ꯅꯨꯃꯤꯗꯥꯡꯒꯤ ꯄꯨꯡ 9ꯃꯨꯛ ꯇꯥꯔꯛꯄ ꯑꯗꯨꯋꯥꯏꯗ ꯃꯈꯣꯏ ꯌꯨꯝꯗ ꯆꯪꯒꯗꯁꯤ ꯍꯥꯏꯗꯨꯅ ꯃꯊꯪ ꯀꯥꯏꯅꯔꯤ ꯃꯁꯤꯗꯒꯤꯗꯤ ꯂꯨꯗ꯭ꯔꯣ ꯃꯈꯣꯏꯒꯤ ꯃꯥꯃꯒꯤ ꯌꯨꯝꯂꯣꯝꯗ ꯒꯥꯔꯤ ꯑꯗꯣ ꯌꯥꯡꯅ ꯊꯧꯖꯤꯜꯂꯛꯏ ꯒꯥꯔꯤ ꯑꯗꯣ ꯁꯨꯃꯥꯡꯒꯤ ꯃꯇꯥꯏ ꯑꯃꯗ ꯈꯥꯝꯃꯤ ꯃꯇꯝ ꯑꯗꯨꯗ ꯂꯨꯗ꯭ꯔꯣꯒꯤ ꯃꯥꯃꯗ ꯊꯣꯛꯂꯛꯏ ꯑꯗꯨꯒ ꯑꯩ ꯂꯨꯗ꯭ꯔꯣ ꯅꯪ ꯂꯥꯛꯂꯕ꯭ꯔꯥ
थेंगनी नंग लाइजे पुंग मापन हेलेने को फरे फरे चंगो चंगो चाकती कमाई तौबा मामा आई चाक चानिंग्रेदा इमानबगी त चारे हय करी किनोने हा सोमदरा आइना नंगी चाक हाफल्ली फरे फरे पाबुंग ददी पाव करी करी हाइख्रगे मामा आई बाबुंग दा कैमता हाइदी अदुगा मामना सो हाइरुनो आई चंगे आई का कलम दो उदिनो चा लाओ सोमदा लाओ असुमना हारेदुना लुद्रोगी मामना लुद्रोना तुमगदब कादो ताकली मसिदगिदी लुद्रोसु का अदुदा चंगसिल्लदुना महाक अदुमक तुमख्री असुमना तौदुना मतम मतो हौख्री अहिंगी मतमनी पुंग पारो खरा हेलकपा अदवाइदा लुद्रोगी मनाखोंदा नुपी अमना यामना कन्न लावबगी खोंजेल अमा ताखी खोंजेल अदु ताबदा लुद्रो मिकअप खंथोक थोलई अदुगा करिनो अइना हौजिक ताखिबा खोंजेल अदुबो याइस्ना की खोंजेल नत्तबरने ओइरमोइदा असुमना खल्लगा लुद्रो अमुकस तुमथनबो होनै मतमदुदा लुद्रोना तुमलिबा का अदुकी फलांगी वांगदा कनागुम नुपी अमना छुट छुट कपकी मखोल तारी खोंजेल अदु ताबदा लुद्रोना ए मा मखोइसिबो होजिक फावबा तुमजिबा जाला फिल्म जिंगनगा लेरिबा जालाने पुंगचिना कया तारबा जानो असुमना खल्लगा लुद्रोना मोबाइल अदुता पुंग कया तारबगे हाइनु येंगी मतमदुता पुंग बारो खरा हेंदुना अमा तादुना लेरमली मतमदा लुद्रोना ए पुंगसिदा मा तारेने नोंसु ताबा मालिने असुमना खल्लगा महांगा लेरिङै मागी मतुंगदा कनागुम्बो अमा लेप्तुना लेबगी साहुम फंगी साहुम अदु फंगबदा लुद्रोना ए कनानोने असुमना हारगा लेथोरकपदा कनामति लेरमदी मसिदगिदी लुद्रोना महाकी मोबाइल गी फ्लैश अदु कापलगा महांगना कुलै लेदुनु जेंगनकपददी कना अमता लेबा उरमदी मतमदुता लुद्रोगी मनाकोंगदा ngसाई नुपी अमना कपखिबगी खोंजेल दो अमुक ताबा हरई खोंजेल अदु ताबदा लुद्रोना कैदौरा जानोने कनानोने असुना कंदा नुपी म कपलिबसिबो खोइ मामदुबु इनेगा साउनुरिबा जाला असुमना खल्लगा महा का अरुदगी थोरकली मै मुठिबना मरम मोरगा युम अदो पुमम मम्मी महाना फ्लास कापलगा चटपा अदुदा खरा खतमक nganbagi wani महांगना अदुमना असुम लाकपदा महाकी मतुंग लोमदा कनागुम्बा अमा लाकपगी साहुम फंगी साहुम अदु फंगबदा लुद्रो सत लैथोक्तुना जिंगी अदुबु कनामति लेरमदी मतमदुदा असोमगी फलांग वांगबदा कपिबु नुपी अदो हेना मखोन हौना कपखलकली मतमदुदा लुद्रोना मखोइकी मनेदो ओइरबोय निंगदुना महाक थोंगदो सत हांगलका महाकी कागा थंगना लेरिबा नाकल अदोमदा परप्रप लाक्तुना जिंगबदती कना अमता लेरमदी मतमदु लुद्रोना ए हौजिक नुपी म कपखिबदुना कराइदा ओरजनोने असुमना खल्लगा महाना कुलै लेदुना जेंगनकपदती कना अमता लेरमदी अदुगा कपगी खोंजल ताबा दुसु ताखिद्रै मतम अदुता मखोइगी लेरिबा सुमा मतोन अदुता कन्ना तारिबा नोंमरक अदुता कनागुम्बा नुपी अमना चबुक कपलदुना चटपगी खोंजल दो लुद्रोना अमुक तारई खोंजल अदु ताबदा लुद्रोना सुमांगलोमदा प्रप्रप लाक्लगा फ्लाक्स अतो कापना जेंगनकपदती फिमु सेटपा नुपी की मवोंग मानबा मसमनो वाई थादबा नुपी अमा संगोइगा सुमांगा ताइनफम ओइरिबा संगोइगी उचिनताबी अदुता कनागुम्बा नुपी अमा फमदुना कपतुना लेरिबदो उरई मधु उबदगी लुद्रो खंगप्रे खंगना यामना कन्ना लाउखटली अदुगा इमुंग लोमदा यामना कन्ना चेंसिलखी अदुमना लुदुना परप्रप इमुंग लोमदा चेंसिलखपा अदुता खोंफम चाहौदबदगिदी महाकी मखोंग अदुना दारीगी मपानदा येना खादा महाना चलुवा मतम अदुता नोंग खरगा चोटखिबगा मखोंग अदु नानथुरदुना लैमाई अदुदा तुसली अदुम हेक तुसनबगा महाकी मखोंग अदो पाइदुना सुरो लाक्तुना सुमांगोमदा चिंथरी मतम अदुदा लुद्रोना यामना कन्ना महाकी मामा होय ताननबगिदमक्ता लाउरी अदुबु कना अमतना ताखिद्रै मसिदगी लुद्रोदो असुमसुम चिंगकपना इस्तियार अदुदा थाक लेरिबा अदुदा मकोक अदो जैसन असुम पुथरकपना हौजिक्ति महाकी मकोक अदुसु इ ngaktamak ngairi sumangi nongmar aduda mahakse tharo onduna leiri matam aduta sangoigi dhari aduda makhong kyanthaduna famlamba nupi gi mo manba musinmuba phijol setpa do phuk hogatuna magi manakta sangsilaklei matam adudati ludrogi masada karigumba mai amata yawtrabani nong amuk khatpagi maingan aduna
ꯍꯧꯖꯤꯛꯇꯤ ꯃꯍꯥꯛꯀꯤ ꯃꯅꯥꯛꯇ ꯑꯃꯨꯕ ꯁꯛꯇꯝ ꯑꯗꯣ ꯂꯦꯞꯂꯔꯦ ꯍꯥꯏꯕꯁꯦ ꯂꯨꯗ꯭ꯔꯣꯅ ꯈꯪꯂꯤ꯫ ꯃꯇꯝ ꯑꯗꯨꯗ ꯂꯨꯗ꯭ꯔꯣꯅ "ꯅꯪ ꯀꯅꯥꯅꯣ? ꯅꯪ ꯀꯅꯥꯅꯣ?" ꯑꯗꯨꯝꯅ ꯍꯪꯕ ꯑꯗꯨꯗ ꯂꯩꯈꯤꯗ꯭ꯔꯕ ꯌꯥꯏꯁꯅꯥꯒꯤ ꯈꯣꯟꯖꯦꯜꯗ "ꯅꯪ ꯑꯩꯕꯨ ꯈꯪꯗ꯭ꯔꯕ꯭ꯔꯣ?" ꯑꯁꯨꯝꯅ ꯍꯥꯏꯔꯒ ꯐꯝꯊꯔꯛꯏ ꯑꯗꯨꯒ ꯃꯀꯣꯛꯀꯤ ꯃꯁꯝ ꯑꯗꯨ ꯄꯥꯏꯗꯨꯅ ꯌꯥꯝꯅ ꯋꯥꯡꯅ ꯊꯥꯡꯀꯠꯂꯛꯏ꯫ ꯑꯗꯨꯝꯅ ꯇꯧꯕꯗꯨꯗ ꯂꯨꯗ꯭ꯔꯣ ꯅꯥꯃꯟꯈꯤꯕꯅ ꯌꯥꯝꯅ ꯀꯟꯅ ꯂꯥꯎꯔꯤ꯫ ꯃꯁꯤꯗꯒꯤꯗꯤ ꯂꯨꯗ꯭ꯔꯣꯅ "ꯍꯩ, ꯅꯪ ꯊꯋꯥꯏ ꯅꯠꯇꯦ. ꯂꯩꯁꯅꯥꯗꯤ ꯑꯩꯅ ꯍꯥꯠꯈ꯭ꯔꯕꯅꯤ. ꯅꯪꯅ ꯂꯩꯁꯅꯥ ꯁꯥꯔꯒ ꯑꯩꯕꯨ ꯍꯥꯠꯄ ꯂꯥꯛꯄꯅꯤ. ꯅꯪ ꯀꯅꯥꯅꯣ?" ꯑꯗꯨꯝꯅ ꯍꯥꯏꯔꯛꯄꯗꯨꯗ ꯂꯩꯁꯅꯥꯅ "ꯃꯗꯨ ꯈꯪꯂꯒ ꯅꯪ ꯀꯩꯗꯧꯒꯦ ꯍꯥꯏꯕꯅꯣ? ꯅꯪꯅ ꯑꯩꯕꯨ ꯀꯌꯥꯒꯤ ꯃꯇꯤꯛ ꯂꯥꯛꯅꯈꯤꯕ?" ꯑꯁꯨꯝꯅ ꯍꯥꯏꯔꯒ ꯃꯍꯥꯛꯄꯨ ꯐꯩꯅ ꯑꯃꯨꯛ ꯋꯥꯡꯅ ꯊꯥꯡꯒꯠꯂꯒ ꯊꯥꯊꯔꯛꯏ꯫ ꯑꯗꯨꯝꯅ ꯄꯥꯡꯈꯠꯂꯒ ꯊꯥꯊꯔꯛꯄ ꯑꯗꯨꯗ ꯂꯨꯗ꯭ꯔꯣꯗꯣ ꯍꯥꯂꯩꯃꯥꯏ ꯑꯗꯨꯗ ꯌꯥꯝꯅ ꯁꯥꯐꯨ ꯀꯟꯅ ꯇꯥꯁꯜꯂꯤ꯫ ꯁꯨꯃꯥꯡꯒꯤ ꯑꯁꯇꯔ ꯑꯗꯨꯗ ꯇꯥꯁꯟꯕꯗꯨꯗ ꯃꯈꯨꯠꯅ ꯉꯥꯛꯄꯗ ꯃꯈꯨꯠ ꯈꯨꯖꯦꯡ ꯑꯗꯨꯁꯨ ꯇꯦꯛꯂꯤ꯫ ꯃꯁꯤꯗꯒꯤꯗꯤ ꯃꯍꯥꯛꯀꯤ ꯈꯨꯖꯦꯡ ꯇꯦꯛꯄꯗꯒꯤ ꯌꯥꯝꯅ ꯀꯟꯅ ꯂꯥꯎꯗꯨꯅ ꯆꯩꯅꯥ ꯈꯥꯡꯂꯤ꯫ ꯃꯇꯝ ꯑꯗꯨꯗ ꯂꯨꯗ꯭ꯔꯣꯒꯤ ꯃꯅꯪꯒꯟꯗ ꯀꯔꯤꯒꯨꯝꯕ ꯄꯠꯇꯨꯝ ꯑꯃꯅ ꯊꯤꯜꯂꯛꯄꯒꯨꯝ ꯌꯥꯝꯅ ꯀꯟꯅ ꯆꯩꯅꯥ ꯐꯪꯂꯛꯏ꯫ ꯑꯗꯨꯝꯅ ꯃꯊꯪ ꯇꯧꯔꯛꯄꯗꯨꯗ ꯂꯨꯗ꯭ꯔꯣ ꯈꯥꯡꯕ ꯉꯝꯂꯛꯇ꯭ꯔꯗꯨꯅ ꯏꯃꯨꯡꯂꯣꯝꯗ ꯁꯤꯠꯇꯨꯅ ꯆꯪꯁꯤꯟꯅꯕ ꯍꯣꯠꯅꯩ꯫ ꯑꯗꯨꯕꯨ ꯃꯍꯥꯛ ꯀꯔꯤꯒꯨꯝꯕꯤ ꯑꯃꯠꯇ ꯎꯄꯥꯏ ꯂꯩꯔꯝꯗꯦ꯫ ꯃꯁꯤꯗꯒꯤꯗꯤ ꯃꯍꯥꯛꯄꯨ ꯃꯈꯣꯡ ꯄꯥꯏꯗꯨꯅ ꯁꯣꯔꯣ ꯂꯥꯛꯇꯨꯅ ꯁꯨꯝ ꯆꯤꯡꯊꯣꯔꯛꯂꯒ ꯁꯨꯃꯥꯡꯒꯤ ꯇꯨꯂꯁꯤꯕꯨꯡ ꯂꯩꯔꯤꯕ ꯑꯗꯨꯒꯤ ꯃꯅꯥꯛꯇ ꯃꯍꯥꯛꯄꯨ ꯂꯣꯡꯅ ꯍꯤꯞꯍꯟꯗꯨꯅ ꯊꯝꯃꯤ꯫ ꯃꯇꯝ ꯑꯗꯨꯗꯗꯤ ꯂꯨꯗ꯭ꯔꯣ ꯄꯥꯡꯒꯜ ꯑꯃꯠꯇ ꯌꯥꯎꯗ꯭ꯔꯤ꯫ ꯃꯁꯥ ꯑꯗꯣ ꯐꯗ꯭ꯔꯥꯛ ꯇꯥꯔꯤ꯫ ꯃꯇꯝ ꯑꯗꯨꯗ ꯃꯍꯥꯛꯀꯤ ꯃꯊꯕꯥꯛꯇ ꯉꯥꯅ ꯍꯧꯖꯤꯛ ꯎꯔꯤꯕ ꯃꯨꯁꯤꯟ ꯃꯨꯕ ꯅꯨꯄꯤꯒꯤ ꯁꯕꯥꯟ ꯃꯥꯟꯕ ꯑꯗꯨꯗ ꯆꯪꯁꯤꯜꯂꯛꯂꯒ ꯍꯟꯅ ꯊꯕꯥꯛ ꯑꯗꯨꯗ ꯅꯦꯠꯈꯥꯏꯗꯨꯅ ꯀꯥꯎꯊꯔꯛꯏ꯫ ꯑꯗꯨꯝꯅ ꯇꯧꯕꯗꯨꯗ ꯂꯨꯗ꯭ꯔꯣ ꯃꯌꯥꯗꯒꯤ ꯏ ꯄꯥꯏꯊꯣꯛꯇꯨꯅ ꯊꯕꯥꯛ ꯑꯗꯣ ꯄꯨꯡꯀꯥꯏ ꯀꯥꯏꯔꯤ꯫ ꯃꯁꯤꯗꯒꯤꯗꯤ ꯂꯨꯗ꯭ꯔꯣ ꯃꯐꯝ ꯑꯗꯨꯃꯛꯇꯗ ꯏ ꯑꯣꯗꯨꯅ ꯃꯐꯝ ꯑꯗꯨꯗ ꯊꯋꯥꯏ ꯃꯥꯡꯂꯤ꯫ ꯑꯁꯨꯝꯅ ꯃꯍꯥꯛꯅ ꯊꯋꯥꯏ ꯍꯦꯛ ꯃꯥꯡꯕꯒ ꯍꯧꯖꯤꯛꯇꯤ ꯃꯍꯥꯛꯀꯤ ꯃꯅꯥꯛꯇ ꯂꯩꯔꯝꯕ ꯃꯨꯁꯤꯟ ꯃꯨꯕ ꯅꯨꯄꯤꯒꯤ ꯁꯕꯥꯟ ꯃꯥꯟꯕ ꯑꯗꯣ ꯂꯨꯗ꯭ꯔꯣꯒꯤ ꯃꯥꯝꯃꯒꯤ ꯊꯣꯡꯒꯥꯜ ꯑꯗꯣꯝꯗ ꯑꯗꯨꯃꯛ ꯆꯠꯈ꯭ꯔꯤ꯫ ꯑꯁꯨꯝꯅ ꯁꯨꯝ ꯂꯥꯛꯂꯒ ꯍꯧꯖꯤꯛꯇꯤ ꯂꯣꯌꯥꯅ ꯊꯕꯛ ꯁꯨꯕꯒꯤ ꯂꯩꯔꯤꯕ ꯎꯃꯪ ꯑꯗꯣꯝꯗ ꯑꯗꯨꯃꯛ ꯆꯪꯁꯤꯟꯈ꯭ꯔꯤ꯫ ꯃꯁꯤꯗꯒꯤꯗꯤ ꯂꯣꯌꯥꯗꯣ ꯃꯍꯥꯛ ꯋꯥꯈꯜ ꯃꯥꯡꯗꯨꯅ ꯂꯣꯡꯗ ꯍꯩꯊꯈꯤ꯫ ꯑꯁꯨꯝꯅ ꯇꯧꯗꯨꯅ ꯃꯇꯝ ꯑꯗꯨ ꯍꯧꯈ꯭ꯔꯤ꯫ ꯃꯊꯪꯒꯤ ꯅꯣꯡꯉꯥꯜꯂꯤ꯫ ꯂꯣꯌꯥꯒꯤ ꯃꯁꯥ ꯄꯨꯝꯅꯃꯛ ꯄꯨꯡꯆꯣꯠ ꯆꯣꯠꯂꯝꯕꯗꯨꯗ ꯂꯣꯌꯥꯅ "ꯀꯔꯤꯅꯣꯅꯦ? ꯑꯩꯕꯨ ꯉꯔꯥꯡ ꯅꯨꯡꯉꯥꯏꯅ ꯁꯤꯗ ꯇꯨꯝꯈꯤꯕꯅꯤ ꯑꯗꯨꯒ ꯃꯇꯧ ꯀꯔꯝꯅ ꯐꯨꯔꯤꯠ ꯐꯤꯔꯣꯟꯁꯤ ꯆꯣꯠꯂꯝꯂꯤꯕ?" ꯑꯁꯨꯝꯅ ꯃꯇꯣꯝꯇ ꯉꯛꯆꯔꯤꯉꯩ ꯃꯇꯝ ꯑꯗꯨꯗ ꯃꯅꯥꯛ ꯑꯗꯨꯋꯥꯏꯗ ꯇꯨꯃꯤꯟꯅꯔꯤꯕꯁꯤꯡ ꯑꯗꯨꯅ ꯂꯣꯌꯥꯗ ꯑꯣꯟꯁꯤꯜꯂꯛꯂꯒ "ꯀꯩꯅꯣꯅꯦ ꯂꯣꯌꯥ? ꯅꯪꯗꯤ ꯑꯍꯤꯡ ꯃꯄꯥꯟꯁꯤꯗ ꯑꯗꯨꯝ ꯊꯣꯛꯆꯜꯂꯕ꯭ꯔꯣ? ꯄꯨꯡꯆꯣꯠ ꯆꯣꯠꯂꯦꯅꯦ. ꯑꯁ ꯑꯉꯥꯡ ꯃꯁꯥ ꯇꯧꯅ ꯅꯪꯕꯨ ꯏꯕꯣ." "ꯇꯥꯔꯇꯟ, ꯃꯁꯤ ꯑꯩꯅ ꯃꯄꯥꯟ ꯊꯣꯛꯆꯟꯕ ꯅꯠꯇꯦ. ꯌꯦꯡꯉꯨꯅ ꯃꯅꯝ ꯑꯝꯇ ꯅꯝꯗ꯭ꯔꯤꯁꯤꯗꯤ. ꯏꯁꯤꯡꯅꯦ, ꯑꯩꯁꯨ ꯉꯛꯏꯕꯅꯤꯁꯦ." "ꯀꯩꯅꯣꯅꯦ ꯍꯥꯏꯁꯤꯕꯣ? ꯁꯦ ꯍꯧꯒꯠꯂꯨꯁꯦ, ꯅꯐꯤ ꯄꯨꯛꯀ ꯆꯣꯠꯂꯦ. ꯃꯣꯝꯄꯥꯛ ꯐꯤꯗꯛꯀ ꯂꯣꯏ ꯆꯣꯠꯂꯦꯁꯦ, ꯑꯝꯇ ꯍꯣꯡꯗꯣꯛꯎ." ꯑꯁꯨꯝꯅ ꯍꯥꯏꯔꯒ ꯃꯌꯥꯝꯗꯣ ꯏꯉꯛ ꯉꯛꯅ ꯂꯣꯏꯅꯃꯛ ꯍꯣꯡꯗꯣꯛꯏ꯫ ꯃꯇꯝ ꯑꯗꯨꯗ ꯈ꯭ꯋꯥꯏꯗꯒꯤ ꯍꯦꯟꯅ ꯉꯛꯂꯤꯕꯁꯤ ꯂꯣꯌꯥꯅꯤ꯫ ꯃꯇꯝ ꯑꯗꯨꯗ ꯂꯣꯌꯥꯅ ꯂꯩꯔꯤꯕ ꯃꯌꯥꯝꯁꯤꯡ ꯑꯗꯨꯗ ꯃꯉꯣꯟꯗ ꯇꯧꯔꯝꯂꯤꯕꯁꯦ ꯀꯔꯤꯅꯣ ꯍꯥꯏꯕ ꯑꯃꯠꯇ ꯈꯪꯗꯦ ꯍꯥꯏꯗꯨꯅ ꯃꯍꯥꯛꯅ ꯋꯥꯔꯤ ꯂꯤꯗꯨꯅ ꯈꯪꯍꯜꯂꯤ꯫ ꯁꯣꯝꯗꯅ ꯀꯝꯗꯧꯔꯤ? ꯂꯨꯗ꯭ꯔꯣꯗꯣ ꯑꯌꯨꯛ ꯌꯥꯍꯧꯔꯛꯄ ꯑꯗꯨꯗ ꯁꯨꯃꯥꯡ ꯑꯗꯨꯗ ꯃꯍꯥꯛꯅ ꯑꯁꯤꯕ ꯍꯛꯆꯥꯡ ꯑꯣꯏꯅ ꯇꯥꯗꯨꯅ ꯂꯩꯔꯝꯕ ꯑꯗꯨꯗ ꯂꯨꯗ꯭ꯔꯣꯒꯤ ꯃꯥꯝꯃ ꯑꯗꯨꯗꯤ ꯄꯥꯈꯠꯈꯤꯕꯅ ꯃꯁꯥ ꯑꯗꯨ ꯀꯔꯤꯅꯣꯃ ꯇꯧꯔꯕꯅꯤ꯫ ꯃꯁꯤꯗꯒꯤꯗꯤ ꯃꯥꯝꯃ ꯑꯗꯨꯅ ꯂꯨꯗ꯭ꯔꯣꯒꯤ ꯃꯄꯥ ꯃꯣꯍꯣꯟꯗ ꯐꯣꯟ ꯇꯧꯗꯨꯅ ꯍꯧꯖꯤꯛ ꯂꯨꯗ꯭ꯔꯣꯅ ꯑꯣꯏꯔꯝꯂꯤꯕ ꯐꯤꯕꯝ ꯑꯗꯨꯒꯤ ꯃꯇꯥꯡꯗ ꯐꯣꯟ ꯇꯧꯗꯨꯅ ꯈꯪꯍꯟꯈꯤ꯫ ꯑꯗꯨꯒ ꯃꯥꯝꯃ ꯑꯗꯨꯅꯁꯨ ꯃꯅꯥꯛ ꯅꯛꯄꯗ ꯂꯩꯔꯤꯕ ꯌꯨꯝꯁꯤꯡ ꯑꯗꯨꯗ ꯃꯊꯪ ꯄꯥꯎ ꯄꯤꯗꯨꯅ ꯇꯧꯔꯤꯕꯗꯣ ꯈꯪꯍꯜꯂꯤ ꯑꯗꯨꯒ ꯄꯨꯂꯤꯁꯇꯁꯨ ꯄꯥꯎ ꯄꯤꯈ꯭ꯔꯤ꯫ ꯑꯁꯨꯝꯅ ꯂꯨꯗ꯭ꯔꯣꯅ ꯂꯩꯈꯤꯗꯕꯒꯤ ꯄꯥꯎ ꯑꯗꯨ ꯇꯥꯕꯗ ꯂꯨꯗ꯭ꯔꯣꯒꯤ ꯃꯃꯥꯟꯅꯕ ꯀꯥꯄꯤꯜ, ꯁꯛꯍꯦꯟ, ꯑꯕꯨꯡ ꯃꯈꯣꯏꯁꯤꯡꯁꯨ ꯂꯥꯛꯇꯨꯅ ꯂꯨꯗ꯭ꯔꯣꯅ ꯑꯣꯏꯔꯝꯂꯤꯕ ꯐꯤꯕꯝ ꯑꯗꯨꯗ ꯃꯈꯣꯏꯁꯨ ꯌꯦꯡꯁꯤꯜꯂꯔꯤ꯫ ꯃꯇꯝ ꯑꯗꯨꯗ ꯃꯈꯣꯏꯅ ꯍꯥꯏꯅꯩ, "ꯇꯧꯔꯤꯁꯤꯕꯨ ꯀꯔꯤꯅꯣꯅꯦ? ꯌꯥꯏꯁꯅꯥꯒꯤ ꯃꯤꯍꯥꯠ ꯑꯗꯨꯗ ꯑꯩꯈꯣꯏꯅ ꯇꯧꯕꯅ ꯍꯥꯏꯕ ꯈꯪꯂꯛꯄꯗꯒꯤ ꯀꯅꯥꯒꯨꯝꯕꯅ ꯃꯥꯕꯨ ꯀꯧꯊꯣꯛꯂꯒ ꯍꯥꯠꯂꯝꯂꯤꯕ ꯖꯥꯠꯂꯥ?" ꯑꯗꯨꯝꯅ ꯍꯥꯏꯔꯛꯄꯗꯨꯗ ꯀꯥꯄꯤꯜꯅ "ꯈꯪꯗ꯭ꯔꯦꯗ. ꯑꯩꯈꯣꯏꯅ ꯇꯧꯔꯤꯕ ꯊꯕꯛꯇꯨꯕꯨ ꯀꯅꯥꯅ ꯄꯥꯎ ꯂꯤꯛ ꯑꯣꯏꯔꯤꯕꯖꯥꯠꯅꯣ? ꯃꯁꯤ ꯈꯪꯕꯒꯤꯅꯤ ꯂꯨꯗ꯭ꯔꯣꯒꯤ ꯃꯄꯥ ꯃꯣꯍꯣꯟꯅ ꯃꯄꯥꯟꯂꯣꯝꯗ ꯃꯇꯝ ꯈꯔ ꯂꯩꯔꯤꯆꯣꯅ ꯇꯠꯇꯅ ꯍꯥꯏꯈꯤꯕꯗꯣ꯫ ꯑꯗꯨꯕꯨ ꯂꯨꯗ꯭ꯔꯣꯅ ꯌꯥꯈꯤꯗꯕꯅꯤ. ꯍꯥꯏꯕ ꯏꯟꯗꯕ ꯂꯝꯍꯦꯟꯕ ꯃꯆꯥ ꯃꯁꯨꯗꯤ ꯑꯁꯨꯝꯅ ꯁꯤꯕꯣꯏꯔꯦꯀꯣ." ꯑꯁꯨꯝꯅ ꯃꯈꯣꯏ ꯃꯨꯔꯨꯝ ꯋꯥꯔꯤ ꯁꯥꯅꯔꯤ꯫ ꯇꯥꯟꯖꯥ ꯑꯗꯨꯗ ꯂꯨꯗ꯭ꯔꯣꯒꯤ ꯃꯄꯥ ꯏꯕꯨꯡꯉꯣ ꯃꯣꯍꯣꯟꯁꯨ ꯂꯥꯛꯂꯦ꯫ ꯇꯧꯔꯝꯂꯤꯕ ꯃꯑꯣꯡ ꯑꯗꯨꯗ ꯃꯍꯥꯛꯁꯨ ꯌꯥꯝꯅ ꯅꯨꯡꯉꯥꯏꯇꯅ ꯀꯞꯈꯤ ꯑꯃꯗꯤ ꯃꯆꯥꯕꯨ ꯀꯅꯥꯅ ꯍꯥꯠꯂꯤꯕꯅꯣ ꯍꯥꯏꯗꯨꯅ ꯂꯨꯗ꯭ꯔꯣꯒꯤ ꯃꯥꯝꯃ ꯑꯗꯨꯗ ꯆꯦꯟꯁꯤꯟꯗꯨꯅ ꯍꯪꯉꯤ꯫ ꯑꯗꯨꯕꯨ ꯃꯥꯝꯃ ꯑꯗꯨꯅ "ꯑꯩꯈꯣꯏꯁꯨ ꯀꯔꯤꯃꯠꯇ ꯈꯪꯍꯧꯗ꯭ꯔꯦ" ꯍꯥꯏꯗꯨꯅ ꯋꯥꯔꯝ ꯄꯨꯝꯅꯃꯛ ꯇꯝꯂꯤ꯫ ꯉꯥꯏꯍꯥꯛ ꯂꯩꯔꯒ ꯄꯨꯂꯤꯁꯁꯤꯡꯁꯨ ꯂꯥꯛꯂꯦ꯫ ꯃꯁꯤꯗꯒꯤꯗꯤ ꯄꯨꯂꯤꯁꯁꯤꯡ ꯑꯗꯨꯅ ꯂꯨꯗ꯭ꯔꯣꯒꯤ ꯊꯋꯥꯏ ꯌꯥꯎꯗ꯭ꯔꯕ ꯍꯛꯆꯥꯡ ꯑꯗꯣ ꯄꯨꯗꯨꯅ ꯆꯠꯈ꯭ꯔꯤ꯫
asumna tawduna matam madu hawkhri somdana loya do u mathang jali asumna mahana u mathang jalakpana u ama yanabagi damakta mahana singjanga do yamna cheksinna paiduna yanba hori matamadu ta mahaki tungda kana gumbi amana tamo yaima haiduna kauri adumna kaurakpa aduta yaima tungrumda satlai thoga kanano ne ayu kauklami dubo adumna mahakna hairuba aduta manak nakpata uya liba gautamna loya kaidorage nangbo loya na tamo hoji aigi tungda nupi amana ayu kauklamba yare thabak suroi bungo asomna haina aduna mahakna uwodo amuka sujana ba hodari matamatu da mahaki matungda kanagumba ama sorot napi marak aduta satkibado loyana makhol tai khonjal aduta bada loyana sinjenga do haigatlaga yanthada bida tunglumda amuk jengri adubu kana amatati satkiba amati lakpa leiti masidagi di loya kirek laduna mahaki ta da thokpa ratan ge manaka sangselalaga tartan aina uyalingida aina haibado he kauri haibado adu kauri inemi adu aigi tungda mi chakibagi mawongda sorot chakki aina yengthokpadana kanam laiti era loya nang sidi kigan khraba haiduni umang wamang nina khardi dum tawba jani ne ha ai koi so dumangai haujita kana gumbi ma chakibani aingoda su kaurami maruda nana thoidona henjana khanjil dura male as taratan nui de damai hairiba maram bicha chatana aigi sapuna mak cholamba likhom nang teramba maruda natana aigi sa sida karinum hen taba matawi aine mayo mai bi yam jengni ai koi bu kai dawai ga yumda han gadoi sanari pa wari adu tabada athapati gi goktamna loya nangbu yamna kirabra ne kasu tawroida hafta amu leraga chalasei asumna lorakpadu da loyana kari hafta ama asumna harga mahagwa makha amuk talri mana hojik yan ba harom laba loidi loisandriba uwadu gi manakta laktuna uyan bado hawi hadakti kana amatana kawrak khidrei asumna makhoina uyan ba pungloi loirakpada numidang waram gi pung mari makai manga amuk tari masidagi di makhoina uyan bado loisalasi hadna loisali aduga makhoi gi makhung mukut hamtuk na bagi damakta manak atwada leriba luknung adu ta chatuna makhung mukut hamtukli loki taru pa ising adu thengmata loya kiramba pakhatlamba amadi nungsuk nungjanaramba punamak loina phakibagum tawi matamada loyana kaya ingliba loki singno kaya das luriba singnungi lungjeng lungrai marak asidagi lituna centrakliba ising asina kaya da taru riba kita buthakki gada asumna mahakna ising ado khujo kanduna thai matamadu da mahakimda mathang laikhibe sing aduna loya nangbu logi singu thabra ne au tagoktom ising si yamalu basida yam takilunu lok thungani ko adumna hairaga mayamado wa nui loya thoine hena khanjaludi adumna tawringai manakada da leiba nung ama mafam sada bagira karino gorok launa ningkhai raklaga manakta chabuk launa taslai matam adu da loya khangpek khangduna karana indre janone asumna khallaga kole ledunu jingi adubu kana amatadi leibu udi loya to mafam balu da leibatu hainarakladuna mayamna mamai mami tariba makhong mukhut hamiba adwai gi manakta sangsel laklaga maksu makhong mukhut hamli matam adu da mayamna kaidore loya perp amu akhoi gi nakal laklabadi as khangdeda mine interak libra line interak libra matom ta putrok libra nungdum ma wontarak daga aigi na khat sapuk ta sale murder ki na use lai ni loya ibo nupa ma de da koi bo la sa sang si se asum na haina raga makhoi mayam do ngarang wari sanaraga makhoi ki hifam tumpham sariba khola adu tamna lai asum na laku matam da loya ki matung da kana gomba ma inarak laga taloya ta bro adumna korok pato loyana tatna tai mahana tung han dun jingi adubu manaka da chatmin nari ba makhoi sing adu natana nupi amatadi thengnadi loya mahana adumna hanjan hairabasu kana amatana thaja bida ba aduta thoine hena khanjal ludri mahana hairabasu thaja bida banina karimata hairi asumna tawduna matam madu hawkhri numidangi matam moisalakli somda nakal amatana kapil sakhen abung makhoi ahum do phamin naduna wari sanari handak
ꯑꯩꯈꯣꯏꯒꯤ ꯏꯇꯥꯎ ꯂꯨꯗ꯭ꯔꯣꯅ ꯂꯩꯈꯤꯗꯕꯁꯤ ꯌꯥꯝꯅ ꯆꯤꯡꯅꯅꯤꯡꯉꯥꯏꯅꯤ ꯀꯅꯥꯅꯕꯨ ꯑꯗꯨꯝꯅ ꯍꯥꯠꯂꯤꯕꯖꯥꯠꯅꯣ ꯑꯁ ꯀꯅꯥꯅ ꯈꯪꯕꯅꯣꯗ ꯏꯇꯥꯎ ꯀꯄꯤꯜ ꯃꯥꯗꯤ ꯑꯃꯁꯨ ꯄꯪꯈꯝꯗ ꯁꯝꯅꯕꯅꯤ ꯑꯩꯈꯣꯏꯅ ꯈꯪꯗꯕꯒꯤ ꯋꯥꯅꯤ ꯑꯩꯈꯣꯏꯒ ꯃꯥꯒ ꯇꯤꯟꯅꯔꯤꯕꯁꯤꯗꯤ ꯆꯥꯕ ꯊꯛꯄ ꯈꯔ ꯅꯨꯡꯉꯥꯏꯅꯕꯒꯤ ꯋꯥ ꯈꯛꯇꯅꯤ ꯀꯔꯕꯥꯔ ꯍꯥꯏꯔ ꯄꯨꯟꯕ ꯅꯠꯇꯦ ꯃꯥꯗꯤ ꯑꯆꯧꯕ ꯀꯔꯕꯥꯔ ꯄꯨꯟꯕꯅꯤ ꯌꯦꯡꯅꯕꯁꯨ ꯃꯁꯤꯡ ꯌꯥꯝꯅ ꯂꯩꯕꯅꯤ ꯑꯗꯨꯅ ꯄꯨꯟꯁꯤ ꯆꯦꯟꯕ ꯑꯣꯏꯔꯝꯒꯅꯤꯗ ꯑꯗꯨꯕꯨ ꯑꯣꯏꯔꯝꯃꯗꯤ ꯐꯩ ꯀꯔꯤꯒꯨꯝꯕ ꯌꯥꯏꯁꯅꯥꯒꯤ ꯃꯇꯥꯡꯗ ꯍꯥꯠꯄ ꯑꯣꯏꯔꯝꯂꯒꯗꯤ ꯑꯩꯈꯣꯏꯁꯨ ꯕꯦꯔꯥ ꯀꯥꯗꯧꯔꯤꯕꯅꯤꯅꯦ ꯑꯦꯔꯥ ꯑꯗꯨꯒꯤ ꯑꯣꯏꯔꯝꯃꯣꯏꯗ ꯌꯥꯏꯁꯅꯥꯒꯤ ꯃꯇꯥꯡ ꯑꯗꯨꯗ ꯀꯅꯥꯅꯕꯨ ꯈꯪꯗꯅ ꯃꯥꯒꯤꯗꯃꯛꯇ ꯃꯇꯦꯡ ꯄꯥꯡꯒꯗꯧꯔꯤꯕꯅꯣ ꯈꯜꯂꯒ ꯌꯦꯡꯉꯨꯅꯦ ꯅꯣꯏꯁꯨ ꯃꯗꯣ ꯑꯣꯏꯗ꯭ꯔ ꯋꯥꯅꯤ ꯑꯣꯏꯔꯣꯏꯗꯕ ꯊꯕꯛꯁꯤꯅ ꯑꯣꯏꯈꯠꯂꯛꯄ ꯑꯣꯏꯒꯗꯕ ꯊꯕꯛꯁꯤꯅ ꯑꯣꯏꯗꯕ ꯀꯌా ꯑꯃꯅꯤ ꯈꯪꯗ꯭ꯔꯦ ꯑꯩꯈꯣꯏꯁꯨꯅꯦ ꯀꯨꯏꯅ ꯄꯨꯟꯒꯨꯝꯁꯤ ꯌꯨꯝꯗꯒꯤ ꯃꯄꯥꯟ ꯊꯣꯛꯀꯅꯨ ꯍꯥꯏꯕ ꯃꯇꯝꯗꯣ ꯑꯣꯏꯔꯕꯅꯤ ꯑꯦꯔꯥ ꯑꯕꯨꯡ ꯅꯪꯅ ꯉꯥꯡꯕꯁꯤꯃ ꯏꯕꯣ ꯌꯨꯝꯗꯅꯤꯅꯦ ꯂꯨꯗꯣꯅ ꯁꯤꯔꯝꯃꯤꯗꯣ ꯁꯨꯃꯥꯡꯗ ꯀꯧꯊꯣꯛꯑꯒ ꯆꯕꯦꯠ ꯅꯦꯛꯈꯥꯏꯔꯒ ꯍꯥꯠꯄ ꯃꯥꯜꯂꯦ ꯍꯥꯏ ꯄꯨꯂꯤꯁꯀꯤ ꯔꯤꯄꯣꯔꯠꯇ ꯊꯕꯥꯛ ꯑꯗꯣ ꯄꯨꯡꯀꯥꯏ ꯀꯥꯏ ꯍꯥꯏꯔꯤꯅꯦ ꯃꯈꯨꯠꯇꯨꯁꯨ ꯇꯦꯛꯑꯦ ꯍꯥꯏ ꯃꯀꯣꯛꯇꯨꯁꯨ ꯌꯨꯈꯣꯡꯒ ꯊꯥꯕꯩꯔ ꯀꯩꯅꯣ ꯄꯨꯡꯀꯥꯏ ꯀꯥꯏꯔꯝꯃꯦ ꯍꯥꯏ ꯂꯨꯈꯝꯗꯣ ꯑꯁ ꯌꯥꯝꯅ ꯊꯤꯅ ꯐꯨꯔꯒ ꯍꯥꯠꯄ ꯑꯣꯏꯔ ꯃꯥꯜꯂꯦꯗ ꯍꯣꯏꯅꯦ ꯑꯗꯨ ꯉꯥꯏꯈꯣꯅꯦ ꯃꯣꯏꯒꯤ ꯃꯥꯃꯒ ꯃꯅꯤꯒꯗꯨꯕꯨ ꯑꯍꯤꯡ ꯑꯗꯨꯗ ꯀꯩꯗꯧꯔꯒ ꯂꯩꯕꯖꯥꯠꯅꯣ ꯃꯣꯏ ꯃꯁꯦꯝ ꯂꯧꯗꯨꯅꯔꯒ ꯍꯥꯠꯄ ꯑꯣꯏꯔꯖꯥꯠꯂꯣ ꯌꯦꯡꯉꯨꯅꯦ ꯃꯍꯥꯛꯅ ꯑꯗꯨꯝꯅ ꯁꯤꯕ ꯃꯇꯝꯗ ꯄꯣꯞ ꯊꯥꯔꯒ ꯄꯣꯞ ꯁꯤꯕꯗꯤ ꯑꯣꯏꯔꯝꯃꯣꯏꯕ ꯂꯥꯎ ꯈꯣꯡꯗꯨꯅ ꯀꯔꯤꯒꯨꯝꯕ ꯈꯔꯗꯤ ꯁꯣꯏꯗꯅ ꯇꯧꯔꯝꯒꯅꯤ ꯉꯔꯥꯡ ꯅꯣꯡꯁꯨ ꯌꯥꯝ ꯇꯥꯏꯗꯅ ꯅꯣꯡ ꯃꯈꯣꯜꯗꯨꯅ ꯇꯥꯗꯕ ꯑꯣꯏꯔꯖꯥꯠꯂꯣ ꯑꯗꯨ ꯃꯥꯟꯗꯦꯗ ꯑꯩꯅ ꯍꯧꯖꯤꯛ ꯂꯥꯎꯒꯦꯅꯦ ꯅꯣꯡꯅ ꯈꯔꯤ ꯆꯨꯒꯨꯝ ꯆꯨꯔꯁꯨ ꯑꯗꯨꯝ ꯇꯥꯅꯤ ꯍꯣꯏꯅꯦ ꯑꯗꯨꯁꯨ ꯈꯔ ꯅꯤꯡꯉꯥꯏꯅꯤ ꯑꯗꯨꯅꯤ ꯄꯨꯂꯤꯁꯅꯁꯨ ꯌꯥꯝꯅ ꯀꯟꯅ ꯏꯟꯇ꯭ꯔꯣꯒꯦꯁꯟ ꯇꯧꯔꯤ ꯍꯥꯏꯕꯅꯤ ꯈꯪꯗ꯭ꯔꯦ ꯑꯩꯈꯣꯏꯗ ꯑꯃꯨꯛ ꯏꯍꯪ ꯄꯥꯎꯍꯪ ꯇꯧꯔꯛꯇꯅ ꯑꯦ ꯀꯄꯤꯜ ꯑꯩꯉꯣꯟꯗꯒ ꯑꯗꯨꯃꯥꯏꯅ ꯏꯍꯪ ꯄꯥꯎꯍꯪ ꯇꯧꯔꯛꯂꯕꯗꯤ ꯑꯩꯗꯤ ꯑꯁꯦꯡꯕ ꯂꯣꯏ ꯍꯥꯏꯗꯣꯛꯀꯅꯤꯕꯣ ꯑꯦ ꯅꯪꯗꯤ ꯀꯔꯤ ꯑꯁꯦꯡꯕ ꯍꯥꯏꯗꯣꯛꯇꯣꯔꯤꯕ ꯅꯪꯅ ꯑꯁꯦꯡꯕ ꯍꯥꯏꯗꯣꯛꯄ ꯍꯥꯏꯁꯤ ꯏꯕꯨꯡꯉꯣ ꯑꯩꯈꯣꯏꯗ ꯌꯥꯝꯅ ꯈꯨꯗꯣꯡ ꯊꯤꯅꯤꯡꯉꯥꯏꯅꯤꯅꯦ ꯀꯄꯤꯜ ꯑꯩꯗꯤ ꯍꯥꯏꯔꯤꯁꯤꯅꯤ ꯑꯁꯦꯡꯕ ꯂꯣꯏ ꯍꯥꯏꯗꯣꯛꯍꯧꯅꯤꯕꯣ ꯑꯁꯨꯝꯅ ꯃꯈꯣꯏ ꯍꯥꯏꯗꯣꯛꯀꯅꯨ ꯍꯥꯏꯗꯨꯅ ꯃꯔꯩ ꯉꯥꯏꯍꯥꯛ ꯇꯧꯅꯔꯤ ꯑꯁꯨꯝꯅ ꯃꯈꯣꯏꯅ ꯄꯨꯟꯗꯨꯅ ꯂꯩꯔꯤꯉꯩ ꯅꯨꯃꯤꯗꯥꯡꯒꯤ ꯄꯨꯡ 9:30 ꯇꯥꯁꯜꯂꯛꯂꯤ ꯃꯇꯝ ꯑꯗꯨꯗ ꯁꯛꯍꯦꯟꯅ ꯑꯁ ꯄꯨꯡꯁꯤꯗꯤ 10 ꯇꯥꯗꯧꯔꯝꯃꯦꯍꯦ ꯀꯔꯤꯅꯣ ꯃꯇꯝꯁꯤ ꯖꯔ ꯆꯠꯇ꯭ꯔꯣ ꯂꯣꯏꯁꯤꯜꯂꯁꯤꯁꯦ ꯑꯩꯈꯣꯏ ꯌꯨꯝꯗ ꯍꯟꯅꯅꯕ ꯇꯧꯔꯁꯤ ꯑꯁꯨꯝꯅ ꯍꯥꯏꯔꯛꯄꯗꯨꯗ ꯀꯄꯤꯜꯁꯨ ꯑꯕꯨꯡꯁꯨ ꯍꯣꯏ ꯍꯥꯏꯗꯨꯅ ꯌꯥꯅꯔꯤ ꯑꯁꯨꯝꯅ ꯃꯈꯣꯏ ꯃꯐꯝ ꯑꯗꯨꯗ ꯀꯥꯏꯅꯔꯕ ꯃꯇꯨꯡ ꯃꯥꯒꯤ ꯌꯨꯝꯗ ꯍꯟꯅꯔꯛꯏ ꯑꯁꯨꯝꯅ ꯍꯟꯅꯔꯛꯄꯗ ꯁꯣꯝꯗ ꯑꯕꯨꯡꯗꯣ ꯌꯨꯝ ꯌꯧꯅꯅꯕ ꯂꯥꯛꯄꯗ ꯃꯍꯥꯛꯀꯤ ꯃꯇꯨꯡꯗ ꯀꯅꯥꯒꯨꯝꯕ ꯑꯃ ꯏꯟꯅꯔꯛꯄꯒꯤ ꯁꯥꯎꯍꯨꯝ ꯐꯪꯏ ꯃꯇꯝ ꯑꯗꯨꯗ ꯑꯕꯨꯡꯅ ꯀꯅꯥꯅꯣꯅꯦ ꯑꯩꯈꯣꯏꯒꯤ ꯏꯇꯥꯎ ꯑꯅꯤꯗꯨꯕꯨ ꯌꯨꯝꯗ ꯍꯟꯗ꯭ꯔꯕ ꯖꯥꯠꯂꯥ ꯑꯁꯨꯝꯅ ꯈꯜꯂꯒ ꯃꯍꯥꯛꯅ ꯃꯃꯥꯏ ꯂꯩꯊꯣꯛꯇꯨꯅ ꯌꯦꯡꯂꯛꯏ ꯑꯗꯨꯕꯨ ꯀꯅꯥ ꯑꯃꯠꯇꯗꯤ ꯂꯩꯔꯝꯗꯦ ꯑꯊꯥꯞꯄꯗ ꯀꯅꯥꯒꯨꯝꯕ ꯑꯃ ꯎ ꯑꯃꯒꯤ ꯃꯔꯨꯝꯗ ꯁꯠ ꯂꯩꯁꯤꯟꯈꯤꯕꯗꯤ ꯃꯍꯥꯛꯅ ꯍꯥꯏꯐꯦꯠ ꯎꯍꯧꯏ ꯑꯗꯨꯕꯨ ꯃꯍꯥꯛ ꯊꯣꯏꯅ ꯈꯟꯖꯤꯜꯂꯨꯗ꯭ꯔꯤ ꯀꯅꯥꯒꯨꯝꯕ ꯃꯄꯥꯜ ꯏꯄꯥꯜ ꯊꯣꯛꯄ ꯑꯣꯏꯔꯝꯕꯁꯨ ꯌꯥꯏ ꯈꯜꯂꯗꯨꯅ ꯃꯍꯥꯛ ꯃꯌꯨꯝ ꯌꯧꯅꯅꯕ ꯀꯔꯤꯁꯨ ꯈꯟꯗꯅ ꯑꯗꯨꯃꯛ ꯆꯠꯂꯤ ꯉꯔꯥꯡ ꯅꯣꯡ ꯌꯥꯝꯅ ꯇꯥꯔꯕꯁꯨ ꯉꯁꯤꯗꯤ ꯅꯣꯡ ꯀꯥ ꯍꯦꯟꯅ ꯇꯥꯕ ꯍꯥꯏꯕꯗꯨ ꯑꯣꯏꯗꯦ ꯑꯕꯨꯡ ꯃꯌꯨꯝ ꯌꯧꯅꯅꯕ ꯄꯔꯞ ꯂꯥꯛꯄꯗ ꯄꯨꯡ 10 ꯈꯔ ꯍꯦꯜꯂꯛꯄ ꯑꯗꯨꯋꯥꯏꯗ ꯃꯍꯥꯛꯀꯤ ꯌꯨꯝꯒꯤ ꯀꯣꯟꯊꯣꯡ ꯌꯧꯔꯛꯂꯤ ꯀꯣꯟꯊꯣꯡ ꯑꯗꯨꯗ ꯀꯅꯥꯒꯨꯝꯕ ꯑꯃ ꯐꯝꯂꯒ ꯂꯩꯔꯤꯕꯗꯣ ꯃꯍꯥꯛꯅ ꯎꯏ ꯃꯗꯨ ꯎꯕꯗ ꯑꯕꯨꯡꯅ ꯀꯅꯥꯅꯣꯅꯦ ꯃꯤꯒꯤ ꯀꯣꯟꯊꯣꯡ ꯑꯁꯤꯗ ꯐꯝꯖꯤꯜꯂꯤꯕꯁꯤꯕꯣ ꯑꯉꯥꯎꯕ ꯑꯣꯏꯔꯝ ꯇꯥꯏ ꯃꯁꯤ ꯑꯩ ꯇꯧꯒꯦꯀꯣ ꯑꯁꯨꯝꯅ ꯈꯜꯂꯒ ꯑꯕꯨꯡ ꯄꯔꯞ ꯆꯪꯁꯤꯜꯂꯤ ꯃꯇꯝ ꯑꯗꯨꯗꯗꯤ ꯃꯍꯥꯛꯅ ꯍꯧꯖꯤꯛ ꯎꯔꯤꯕ ꯁꯛꯇꯝ ꯑꯃꯨꯕ ꯐꯤꯖꯣꯜ ꯁꯣꯠꯄ ꯃꯁꯝ ꯏꯁꯥꯡ ꯁꯥꯡꯕꯗꯣ ꯇꯞꯅ ꯍꯧꯒꯠꯂꯛꯏ ꯃꯇꯝ ꯑꯗꯨꯗ ꯑꯕꯨꯡꯅ ꯍꯣꯏ ꯀꯅꯥꯅꯣ ꯅꯪꯕꯣ ꯑꯉꯥꯎꯕ꯭ꯔꯣ ꯆꯠꯂꯣ ꯁ꯭ꯋꯥꯏꯗ ꯂꯩꯒꯅꯨ ꯑꯥꯗ ꯆꯠꯂꯣ ꯁꯤꯗꯒꯤ ꯁꯨꯝ ꯆꯠꯂꯒ ꯀꯩꯊꯦꯜ ꯃꯆꯥ ꯇꯥꯕꯅꯤ ꯑꯗꯨꯗ ꯂꯩꯁꯨ ꯆꯠꯂꯣ ꯑꯗꯨꯝꯅ ꯑꯕꯨꯡꯅ ꯍꯥꯏꯕ ꯑꯗꯨꯗ ꯀꯔꯤ ꯑꯃꯠꯇ ꯍꯥꯏꯗꯅ ꯀꯣꯟꯊꯣꯡ ꯑꯗꯨꯒꯤ ꯃꯅꯥꯛꯇ ꯂꯦꯞꯂꯤꯕ ꯃꯨꯁꯤꯟ ꯃꯨꯕ ꯐꯤꯖꯣꯜ ꯁꯛꯄ ꯃꯁꯝ ꯁꯥꯡꯕ ꯑꯗꯣ ꯑꯗꯨꯃꯛ ꯂꯦꯞꯇꯨꯅ ꯑꯕꯨꯡꯗ ꯑꯗꯨꯃꯛ ꯑꯣꯟꯁꯤꯟꯗꯨꯅ ꯂꯩꯔꯤ ꯃꯇꯝ ꯑꯗꯨꯗ ꯑꯕꯨꯡꯅ ꯌꯨꯒ ꯈꯔ ꯉꯥꯎꯁꯜꯂꯨꯕꯒ ꯅꯪꯒꯤꯁꯤꯕꯨ ꯃꯤ ꯎꯁꯤꯠꯇ꯭ꯔꯤꯕ꯭ꯔꯥ ꯍꯥꯏꯗ꯭ꯔꯣ ꯍꯥꯏꯗꯨꯅ ꯐꯨꯒꯦ ꯍꯥꯏꯗꯨꯅ ꯇꯧꯏ ꯑꯗꯨꯝꯅ ꯍꯦꯛ ꯇꯧꯔꯨꯕꯗꯨꯗꯗꯤ ꯃꯍꯥꯛꯀꯤ ꯃꯃꯥꯡꯗ ꯂꯩꯔꯤꯕ ꯑꯃꯨꯕ ꯐꯤꯖꯣꯜ ꯁꯦꯠꯄ ꯃꯁꯝ ꯏꯁꯥꯡ ꯁꯥꯡꯕ ꯑꯗꯣ ꯃꯐꯝ ꯑꯗꯨꯗꯒꯤ ꯁ꯭ꯋꯥꯏ ꯃꯥꯡꯈ꯭ꯔꯤ ꯑꯗꯨꯝꯅ ꯁ꯭ꯋꯥꯏ ꯂꯥꯎꯅ ꯃꯥꯡꯈꯤꯕꯗꯨꯗ ꯑꯕꯨꯡ ꯈꯪꯄ꯭ꯔꯦꯛ ꯈꯪꯗꯨꯅ ꯃꯍꯥꯛ ꯀꯟꯅ ꯂꯥꯎꯔꯒ ꯀꯣꯟꯊꯣꯡꯂꯣꯝꯗ ꯆꯦꯟꯁꯤꯟꯈꯤ ꯃꯇꯝ ꯑꯗꯨꯗ ꯑꯕꯨꯡꯒꯤ ꯃꯃꯥ ꯃꯄꯥ ꯑꯃꯗꯤ ꯃꯌꯥꯝꯕꯁꯤꯡ ꯆꯦꯟꯊꯣꯔꯛꯇꯨꯅ ꯀꯩꯗꯧꯔꯦ ꯍꯥꯏꯗꯨꯅ ꯍꯪꯉꯤ ꯃꯇꯝ ꯑꯗꯨꯗ ꯑꯕꯨꯡꯅ ꯑꯩꯅ ꯊꯕꯛ ꯍꯜꯂꯛꯄꯗ ꯑꯩꯈꯣꯏꯒꯤ ꯀꯣꯟꯊꯣꯡꯗ ꯃꯨꯁꯤꯟ ꯃꯨꯕ ꯋꯥꯡꯖꯤꯡ ꯋꯥꯡꯕ ꯑꯃ ꯂꯦꯞꯄꯝꯃꯤ ꯑꯩꯗꯤ ꯃꯗꯨ ꯃꯤ ꯑꯣꯏꯔꯕꯣꯏ ꯅꯤꯡꯗꯅ ꯄꯥꯏꯒꯦ ꯇꯧꯔꯨꯕꯅꯤ ꯑꯗꯨꯒꯗꯤ ꯁ꯭ꯋꯥꯏ ꯂꯥꯎꯅ ꯃꯥꯡꯈ꯭ꯔꯦ ꯍꯥꯏꯗꯨꯅ ꯇꯝꯃꯤ ꯋꯥꯐꯝ ꯑꯗꯨ ꯇꯥꯕꯗ ꯑꯕꯨꯡꯒꯤ ꯃꯌꯥꯝꯕꯁꯤꯡ ꯑꯗꯨꯅ
ꯑꯣꯔꯣꯏ ꯄꯥꯔꯣꯏꯗꯕ ꯅꯤꯁꯥ ꯄꯁꯥ ꯈꯔ ꯆꯥꯁꯤꯜꯂꯒ ꯑꯩꯈꯣꯏꯗ ꯗꯤꯜꯂꯦꯜꯂꯅꯨ ꯍꯥꯏꯗꯨꯅ ꯆꯩꯕ ꯌꯥꯕ ꯆꯩꯔꯤ ꯃꯁꯤꯗꯒꯤꯗꯤ ꯃꯄꯥꯅꯁꯨ ꯀꯔꯤ ꯇꯧꯕꯒꯤ ꯕꯨꯠꯇꯨꯗ ꯄꯥꯏꯔꯨꯔꯤꯕꯅꯣ ꯍꯥ ꯅꯪꯕꯨ ꯀꯌꯥꯝ ꯀꯟꯕ ꯃꯤꯅꯣ ꯍꯥꯏꯗꯨꯅ ꯆꯩꯔꯤ ꯑꯗꯨꯝꯅ ꯑꯕꯨꯡꯅ ꯍꯥꯏꯖꯔꯤꯕ ꯋꯥꯐꯝ ꯑꯗꯨꯗ ꯃꯈꯣꯏꯅ ꯀꯩꯁꯨ ꯊꯣꯏꯅ ꯈꯟꯖꯤꯟꯗꯅ ꯉꯥꯡꯗꯨꯅ ꯏꯃꯨꯡꯂꯣꯝꯗ ꯆꯪꯅꯈ꯭ꯔꯤ ꯑꯕꯨꯡꯁꯨ ꯋꯥ ꯃꯈꯥ ꯑꯃꯨꯛ ꯇꯥꯔꯨꯗ꯭ꯔꯦ ꯃꯍꯥꯛꯁꯨ ꯃꯥꯒꯤ ꯀꯥꯗ ꯆꯪꯗꯨꯅ ꯑꯗꯨꯃꯛ ꯍꯤꯞꯈ꯭ꯔꯤ ꯃꯗꯨꯒꯤ ꯃꯇꯨꯡ ꯑꯍꯤꯡꯒꯤ ꯄꯨꯡ 12 ꯈꯔ ꯍꯦꯜꯂꯛꯄ ꯑꯗꯨꯋꯥꯏꯗ ꯂꯣꯌꯥꯗꯣ ꯃꯁꯥꯗ ꯐꯤ ꯑꯃ ꯈꯨꯗꯩ ꯑꯗꯨꯅ ꯁꯦꯠꯆꯜꯂꯤ ꯑꯗꯨꯒ ꯈꯨꯗꯩ ꯑꯃꯅ ꯃꯀꯣꯛ ꯑꯗꯨꯗ ꯌꯦꯠꯁꯜꯂꯒ ꯃꯁꯪꯒꯤ ꯃꯑꯣꯡꯗ ꯊꯥꯗꯔꯤ ꯃꯗꯨꯒꯤ ꯃꯇꯨꯡꯗ ꯃꯍꯥꯛ ꯑꯗꯣ ꯍꯧꯖꯤꯛꯇꯤ ꯑꯕꯨꯡꯒꯤ ꯃꯌꯨꯝꯗ ꯂꯩꯔꯤꯕ ꯑꯗꯣꯝꯗ ꯒꯝ ꯑꯁꯨꯝ ꯂꯥꯛꯏ ꯃꯍꯥꯛꯅ ꯊꯥꯡꯕ ꯈꯣꯡꯊꯥꯡ ꯑꯗꯨꯅ ꯇꯞꯅ ꯊꯥꯡꯖꯔꯕꯁꯨ ꯂꯝꯗꯤ ꯑꯁꯨꯛꯀꯤ ꯃꯇꯤꯛ ꯁꯥꯡꯅ ꯆꯠꯂꯤ ꯑꯁꯨꯝꯅ ꯄꯥꯏꯕꯣꯏ ꯂꯥꯛꯄꯣꯏ ꯑꯁꯨꯝ ꯂꯥꯛꯄꯅ ꯍꯧꯖꯤꯛꯇꯤ ꯑꯕꯨꯡꯒꯤ ꯊꯣꯡꯒꯥꯜ ꯌꯧꯁꯤꯜꯂꯛꯂꯤ ꯃꯇꯝ ꯑꯗꯨꯗ ꯂꯣꯌꯥꯗꯣ ꯃꯃꯤꯠ ꯑꯗꯣ ꯃꯨꯁꯤꯟ ꯃꯨꯟꯅ ꯄꯥꯡꯂꯕꯒꯤ ꯇꯨꯡꯗ ꯑꯕꯨꯡꯒꯤ ꯊꯣꯡꯒꯥꯜꯂꯣꯝꯗ ꯄ꯭ꯔꯞ ꯆꯪꯁꯤꯜꯂꯛꯇꯨꯅ ꯑꯕꯨꯡꯕꯨ ꯇꯞꯅ ꯀꯧꯔꯤ ꯑꯁꯨꯝꯅ ꯃꯍꯥꯛꯅ ꯑꯕꯨꯡ ꯊꯣꯛꯂꯛꯑꯣ ꯑꯩꯒ ꯋꯥꯔꯤ ꯁꯥꯟꯅꯁꯦ ꯍꯥꯏꯗꯨꯅ ꯀꯧꯕ ꯑꯗꯨ ꯇꯥꯕꯗ ꯁꯣꯝꯗ ꯑꯕꯨꯡꯗ ꯃꯃꯤꯠ ꯈꯪꯄꯥꯡ ꯄꯥꯡꯂꯛꯏ ꯃꯇꯝ ꯑꯗꯨꯗ ꯑꯕꯨꯡꯅ ꯀꯅꯥꯅꯣꯅꯦ ꯑꯩꯕꯨ ꯃꯄꯥꯟꯗ ꯀꯧꯔꯤꯕꯁꯤꯕꯣ ꯀꯄꯤꯜꯂ ꯅꯠꯇ꯭ꯔꯒꯅ ꯁꯛꯍꯦꯜꯂꯅꯦ ꯀꯅꯥꯅꯣ ꯑꯁꯨꯝꯅ ꯃꯍꯥꯛꯅ ꯂꯥꯎꯔꯨꯕ ꯑꯗꯨꯗ ꯑꯃꯨꯛꯀꯁꯨ ꯃꯄꯥꯟꯗꯒꯤ ꯑꯕꯨꯡ ꯊꯣꯛꯂꯛꯑꯣ ꯋꯥꯔꯤ ꯁꯥꯟꯅꯁꯦ ꯑꯗꯨꯝꯅ ꯍꯥꯏꯔꯛꯄꯗꯨꯗ ꯑꯕꯨꯡꯅ ꯃꯁꯤꯗꯤ ꯅꯨꯄꯤꯒꯤ ꯈꯣꯟꯖꯦꯜꯅꯤꯗꯅ ꯀꯅꯥ ꯑꯣꯏꯔꯕꯖꯥꯠꯅꯣꯅꯦ ꯁꯣꯐꯤꯌꯥꯗꯨꯕꯨ ꯃꯃꯥ ꯃꯄꯥꯒ ꯁꯥꯎꯅꯩ ꯍꯥꯏꯕꯅꯤ ꯑꯗꯨ ꯂꯥꯛꯂꯕ ꯖꯥꯠꯂꯅꯦ ꯑꯩ ꯑꯃꯇ ꯊꯣꯛꯈꯤꯒꯦ ꯑꯁꯨꯝꯅ ꯈꯜꯂꯒ ꯑꯕꯨꯡ ꯊꯣꯡ ꯑꯗꯨ ꯍꯥꯡꯗꯨꯅ ꯃꯄꯥꯟꯗ ꯊꯣꯛꯂꯛꯏ ꯃꯇꯝ ꯑꯗꯨꯗꯗꯤ ꯀꯅꯥ ꯑꯃꯠꯇ ꯂꯩꯔꯝꯗꯦ ꯑꯗꯨꯕꯨ ꯊꯣꯡꯒꯥꯜꯂꯣꯝꯗ ꯅꯨꯄꯤꯒꯤ ꯃꯑꯣꯡ ꯃꯥꯟꯕ ꯑꯃ ꯂꯦꯞꯇꯨꯅ ꯂꯩꯔꯤꯕꯗꯣ ꯑꯕꯨꯡꯅ ꯎꯏ ꯃꯗꯨ ꯎꯕꯗ ꯑꯕꯨꯡꯅ ꯁꯨꯃꯥꯡꯗ ꯄꯔꯄ ꯀꯨꯝꯊꯔꯒ ꯅꯨꯄꯤ ꯑꯗꯨꯒꯤ ꯃꯅꯥꯛꯇ ꯆꯪꯁꯤꯜꯂꯛꯏ ꯑꯗꯨꯒ ꯀꯩꯗꯧꯔꯒꯦ ꯀꯅꯥꯅꯣ ꯅꯪꯕꯣ ꯁꯣꯐꯤꯌꯥꯔꯣ ꯑꯗꯨꯝꯅ ꯍꯪꯂꯛꯄ ꯑꯗꯨꯗ ꯃꯉꯛꯇꯃꯛ ꯅꯣꯝꯃꯤ ꯋꯥꯗꯤ ꯑꯃꯠꯇ ꯈꯨꯝꯗꯦ ꯃꯁꯤꯗꯒꯤꯗꯤ ꯑꯕꯨꯡꯅ ꯄꯔꯄ ꯆꯪꯁꯤꯜꯂꯒ ꯀꯩꯅꯣ ꯅꯪꯅ ꯑꯍꯤꯡꯁꯤꯗ ꯂꯥꯛꯏꯁꯤꯕꯣ ꯍꯥ ꯏꯃꯥ ꯍꯣꯏꯒ ꯁꯥꯎꯅꯔꯕ꯭ꯔꯕ ꯑꯁꯨꯝꯅ ꯑꯕꯨꯡꯅ ꯃꯅꯥꯛꯇ ꯂꯦꯞꯂꯤꯕ ꯃꯤꯁꯛ ꯑꯗꯨꯒꯤ ꯁꯌꯦꯡꯗ ꯄꯥꯏꯒꯦ ꯍꯥꯏꯗꯨꯅ ꯍꯦꯛ ꯇꯧꯔꯨꯕꯗꯗꯤ ꯃꯃꯥꯏ ꯑꯗꯣ ꯈꯪꯂꯩ ꯂꯩꯁꯤꯜꯂꯛꯏ ꯃꯁꯛ ꯑꯗꯣ ꯑꯇꯩ ꯑꯃꯠꯇ ꯑꯣꯏꯔꯝꯗ꯭ꯔꯤ ꯃꯈꯣꯏꯅ ꯌꯥꯝꯅ ꯀꯨꯏꯅ ꯑꯣꯠ ꯅꯩꯔꯕꯒꯤ ꯇꯨꯡꯗ ꯍꯥꯠꯈꯤꯕ ꯌꯥꯏꯁꯅꯥꯒꯤ ꯑꯀꯤꯕ ꯁꯛꯇꯝ ꯑꯃ ꯑꯣꯏꯗꯨꯅ ꯂꯩꯔꯝꯂꯦ ꯃꯗꯨ ꯎꯕꯗ ꯑꯕꯨꯡꯗꯣ ꯀꯟꯅ ꯂꯥꯎꯔꯒ ꯃꯁꯤꯗꯤ ꯕꯨꯠꯅꯤ ꯍꯥꯏꯔꯝꯂꯒ ꯃꯍꯥꯛ ꯏꯃꯨꯡꯂꯣꯝꯗ ꯆꯦꯟꯁꯤꯟꯅꯅꯕꯒꯤꯗꯃꯛꯇ ꯍꯣꯠꯅꯔꯛꯏ ꯃꯇꯝ ꯑꯗꯨꯗ ꯈꯪꯍꯧꯗꯅ ꯃꯍꯥꯛꯀꯤ ꯃꯈꯣꯡ ꯑꯅꯤ ꯑꯗꯨꯗ ꯀꯔꯤꯒꯨꯝꯕ ꯊꯧꯔꯤꯒꯨꯝꯕ ꯑꯃꯅ ꯈꯪꯂꯥꯛ ꯂꯥꯛꯁꯤꯟꯈꯤꯕꯒꯨꯝ ꯃꯍꯥꯛ ꯎꯞꯁꯤꯟꯗꯨꯅ ꯇꯨꯏ ꯑꯗꯨꯝꯅ ꯃꯍꯥꯛꯅ ꯎꯞꯁꯤꯟꯗꯨꯅ ꯇꯨꯕ ꯑꯗꯨꯗ ꯃꯀꯣꯛꯅ ꯂꯩꯃꯥꯏꯗ ꯌꯩꯁꯜꯂꯤ ꯃꯁꯤꯗꯒꯤꯗꯤ ꯃꯍꯥꯛꯅ ꯍꯧꯒꯠꯇꯨꯅ ꯑꯃꯨꯛ ꯆꯦꯟꯒꯦ ꯇꯧꯕꯗ ꯃꯈꯣꯡꯗ ꯂꯥꯛꯁꯤꯟꯈꯤꯕ ꯑꯗꯨꯅ ꯃꯍꯥꯛ ꯍꯧꯒꯠꯂ ꯇꯨꯁꯜꯂ ꯇꯧꯗꯨꯅ ꯂꯩꯔꯤ ꯃꯇꯝ ꯑꯗꯨꯗ ꯃꯍꯥꯛꯀꯤ ꯃꯇꯨꯡꯗ ꯂꯩꯔꯤꯕ ꯑꯃꯨꯕ ꯐꯤꯖꯣꯜ ꯁꯦꯠꯄ ꯅꯨꯄꯤꯒꯤ ꯃꯑꯣꯡ ꯃꯥꯟꯕ ꯁꯛꯇꯝ ꯑꯗꯣ ꯄꯔꯞ ꯆꯪꯁꯤꯜꯂꯛꯂꯒ ꯑꯕꯨꯡꯕꯨ ꯃꯁꯥ ꯑꯗꯣ ꯄꯥꯏꯗꯨꯅ ꯁꯣꯔ ꯂꯥꯛꯇꯨꯅ ꯆꯤꯡꯂꯒ ꯃꯍꯥꯛꯅ ꯀꯣꯟꯊꯣꯡꯂꯣꯝꯗ ꯆꯤꯡꯊꯣꯛꯏ ꯑꯗꯨꯕꯨ ꯑꯕꯨꯡꯅ ꯃꯗꯨ ꯅꯥꯟꯊꯣꯛꯅꯅꯕꯒꯤꯗꯃꯛꯇ ꯌꯥꯝꯅ ꯀꯟꯅ ꯍꯣꯠꯅꯔꯤ ꯃꯇꯝ ꯑꯗꯨꯗ ꯃꯍꯥꯛꯀꯤ ꯃꯈꯣꯡ ꯄꯥꯏꯗꯨꯅ ꯆꯤꯡꯂꯤꯕꯗꯣ ꯊꯥꯗꯣꯛꯂꯝꯂꯒ ꯂꯨꯗ꯭ꯔꯣꯗ ꯇꯧꯈꯤꯕ ꯑꯗꯨꯒꯨꯝ ꯊꯕꯥꯛ ꯑꯗꯨꯗ ꯍꯟꯅ ꯅꯦꯠꯈꯥꯏꯔꯛꯏ ꯑꯗꯨꯝꯅ ꯁꯥꯐꯨ ꯀꯟꯅ ꯅꯦꯠꯈꯥꯏꯔꯛꯄ ꯀꯥꯎꯁꯤꯜꯂꯛꯄ ꯑꯗꯨꯗ ꯑꯕꯨꯡꯗꯣ ꯃꯌꯥꯗꯒꯤ ꯏ ꯍꯩꯊꯗꯨꯅ ꯌꯥꯝꯅ ꯋꯥꯅ ꯈꯥꯡꯂꯤ ꯊꯕꯥꯛꯀꯤ ꯁꯔꯨ ꯄꯨꯝꯅꯃꯛ ꯄꯨꯡꯇꯦꯛ ꯇꯦꯛꯂꯤ ꯃꯇꯝ ꯑꯗꯨꯗ ꯑꯕꯨꯡꯅ ꯅꯣꯡꯈꯠꯇꯨꯅ ꯌꯦꯡꯈꯠꯂꯛꯄꯗꯗꯤ ꯃꯃꯤꯠ ꯏꯔꯪ ꯂꯪꯅ ꯃꯃꯥꯏ ꯃꯨꯁꯤꯟ ꯃꯨꯔꯕ ꯁꯛꯇꯝ ꯑꯃꯅ ꯃꯉꯣꯟꯗ ꯅꯣꯟꯊꯗꯨꯅ ꯌꯦꯡꯊꯗꯨꯅ ꯂꯩꯔꯝꯕ ꯑꯗꯨꯗ ꯃꯍꯥꯛ ꯃꯐꯝ ꯑꯗꯨ ꯊꯥꯗꯣꯛꯇꯨꯅ ꯆꯦꯟꯅꯕ ꯍꯣꯠꯅꯩ ꯑꯗꯨꯕꯨ ꯍꯧꯖꯤꯛꯇꯤ ꯃꯍꯥꯛ ꯃꯄꯥꯡꯒꯜ ꯑꯁꯨꯛꯀꯤ ꯃꯇꯤꯛ ꯁꯣꯟꯊꯈ꯭ꯔꯤ ꯑꯗꯨꯝꯅ ꯃꯍꯥꯛꯅ ꯆꯩꯅꯥꯁꯤꯡ ꯑꯗꯣ ꯈꯥꯡꯕ ꯌꯥꯕ ꯈꯪꯂꯛꯂꯕꯒꯤ ꯇꯨꯡꯗ ꯃꯍꯥꯛꯁꯨ ꯃꯤꯠ ꯑꯗꯣ ꯇꯞꯅ ꯑꯗꯨꯃꯛ ꯎꯏꯁꯤꯟꯈꯤ ꯑꯗꯨꯝꯅ ꯑꯕꯨꯡ ꯍꯥꯠꯄ ꯂꯣꯏꯔꯕꯒꯤ ꯇꯨꯡꯗ ꯂꯣꯌꯥꯗꯣ ꯍꯧꯖꯤꯛꯇꯤ ꯃꯍꯥꯛꯅ ꯎ ꯀꯛꯐꯝ ꯑꯣꯏꯔꯤꯕ ꯃꯐꯝ ꯑꯗꯨ ꯇꯞꯅ ꯑꯃꯨꯛ ꯆꯠꯈꯤ ꯉꯥꯝꯐꯨꯝ ꯇꯧꯔꯛꯄ ꯑꯗꯨꯋꯥꯏꯗ ꯃꯍꯥꯛ ꯑꯃꯨꯛ ꯂꯥꯛꯇꯨꯅ ꯍꯥꯟꯅꯒꯨꯝꯅ ꯑꯃꯨꯛ ꯍꯤꯞꯇꯨꯅ ꯂꯩꯈ꯭ꯔꯤ ꯃꯍꯥꯛꯅ ꯍꯦꯛ ꯍꯤꯞꯊꯈꯤꯕꯒ ꯌꯥꯏꯁꯅꯥꯒꯤ ꯊꯋꯥꯏ ꯃꯦꯜ ꯑꯗꯣ ꯃꯉꯣꯟꯗꯒꯤ ꯊꯣꯛꯇꯨꯅ ꯆꯤꯡꯅꯨꯡꯂꯣꯝꯗ ꯆꯠꯈꯤ ꯃꯁꯤꯒꯤ ꯃꯇꯨꯡ ꯃꯊꯪꯒꯤ ꯅꯣꯡ ꯉꯥꯜꯂꯛꯄꯗ ꯑꯕꯨꯡꯁꯨ ꯂꯨꯗ꯭ꯔꯣꯅ ꯁꯤꯔꯤꯕ ꯑꯗꯨꯒꯨꯝꯅ ꯁꯤꯗꯨꯅ ꯂꯩꯔꯝꯂꯦ ꯍꯥꯏꯕꯒꯤ ꯄꯥꯎ ꯑꯁꯦ ꯀꯥꯄꯤꯜ ꯑꯃꯗꯤ ꯁꯛꯍꯦꯟꯅ ꯇꯥꯔꯤ ꯋꯥꯐꯝ ꯑꯗꯨ ꯇꯥꯕꯗꯒꯤꯗꯤ ꯃꯕꯣꯏꯅꯤ ꯀꯤꯈꯤꯕꯅ ꯂꯣꯏꯔꯤ ꯃꯇꯝ ꯑꯗꯨꯗ ꯑꯁꯣꯝꯗꯅ ꯀꯝꯗꯧꯔꯤ ꯂꯣꯌꯥꯗꯣ ꯑꯌꯨꯛ ꯍꯧꯒꯠꯂꯛꯄ ꯑꯗꯨꯗ ꯃꯁꯥꯗ ꯀꯔꯤꯅꯣꯝꯃ ꯏꯇꯧ ꯇꯧꯏ ꯑꯗꯨꯒ ꯃꯍꯥꯛꯅ ꯁꯦꯠꯂꯝ ꯆꯥꯔꯝꯂꯤꯕ ꯃꯀꯣꯛꯀ ꯌꯦꯠꯁꯜꯂꯝꯂꯤꯕꯁꯤꯡ ꯑꯗꯨꯅ ꯀꯅꯥꯅ ꯇꯧꯔꯝꯂꯤꯕ ꯖꯥꯠꯅꯣ ꯍꯥꯏꯗꯨꯅ ꯃꯁꯥ ꯃꯇꯣꯝꯇ ꯉꯛꯆꯩ ꯃꯅꯥꯛ ꯑꯗꯨꯋꯥꯏꯗ ꯇꯨꯃꯤꯟꯅꯔꯤꯕꯁꯤꯡ ꯑꯗꯨꯅ ꯃꯉꯣꯟꯗ ꯐꯥꯒꯤ ꯇꯧꯗꯨꯅ ꯁꯦꯠꯆꯤꯜꯂꯤꯕ ꯏꯟꯁꯤꯜꯂꯤꯕ ꯑꯣꯏꯔꯕ ꯖꯥꯠꯂꯥ ꯍꯥꯏꯗꯨꯅ ꯃꯍꯥꯛꯅ ꯃꯌꯥꯝ ꯑꯗꯨꯗ ꯍꯪꯉꯤ ꯑꯗꯨꯕꯨ ꯃꯌꯥꯝ ꯑꯗꯨꯅ ꯀꯗꯥꯏꯗꯒꯤꯅꯣꯅꯦ ꯌꯥꯍꯧꯒꯤ ꯅꯪ ꯍꯥꯜꯂꯒ ꯑꯩꯈꯣꯏꯅ ꯀꯃꯥꯏꯅ ꯇꯧꯗꯣꯏꯅꯣ ꯍꯥꯏꯗꯨꯅ ꯃꯉꯣꯟꯗ ꯉꯥꯡꯁꯤꯜꯂꯤ
ꯃꯇꯝ ꯑꯗꯨꯗ ꯂꯣꯌꯥ ꯃꯐꯝ ꯑꯗꯨꯗ ꯂꯩꯕꯁꯦ ꯌꯥꯝꯅ ꯀꯤꯕ ꯍꯥꯏꯕꯗꯨ ꯑꯣꯏꯔꯤ ꯃꯍꯥꯛꯅ ꯍꯥꯏꯕꯁꯨ ꯃꯌꯥꯝꯅ ꯀꯔꯤꯃꯠꯇ ꯊꯥꯖꯕꯤꯗ꯭ꯔꯤ ꯃꯁꯤꯗꯒꯤꯗꯤ ꯃꯍꯥꯛꯅ ꯃꯍꯥꯛꯀꯤ ꯇꯥꯗ ꯊꯣꯛꯄ ꯔꯇꯟꯗ ꯍꯥꯏꯔꯛꯏ ꯇꯥꯗ ꯑꯩ ꯌꯨꯝꯗ ꯌꯥꯝ ꯊꯨꯅ ꯍꯜꯂꯒꯦ ꯑꯗꯨꯒ ꯃꯥꯏꯕꯔ ꯃꯥꯏꯕꯤꯔ ꯑꯃ ꯌꯦꯡꯊꯣꯛꯅꯕ ꯇꯧꯈꯤ ꯑꯩ ꯁꯤꯗ ꯁꯨꯝ ꯂꯩꯔꯕꯗꯤ ꯁꯣꯏꯗꯅ ꯊꯋꯥꯏ ꯃꯥꯡꯒꯗꯕ ꯃꯥꯜꯂꯤ ꯑꯦ ꯀꯔꯤꯅꯣꯅꯦ ꯔꯇꯟ ꯉꯔꯥꯡ ꯅꯍꯥꯟ ꯂꯥꯛꯂꯒ ꯉꯁꯤ ꯍꯜꯂꯒꯦ ꯍꯥꯏꯔꯤꯕꯁꯤꯕꯣ ꯅꯠꯇꯦ ꯃꯤꯁꯤꯡꯅ ꯄꯩꯁꯥ ꯄꯨꯔꯛꯄ꯭ꯔꯥ ꯍꯪꯂꯕꯗꯤ ꯅꯪ ꯀꯔꯤ ꯈꯨꯝꯗꯧꯔꯤꯒꯦ ꯉꯥꯏꯈꯣ ꯉꯁꯤ ꯅꯣꯡꯃ ꯅꯤꯅꯤ ꯍꯨꯝꯅꯤꯗ ꯉꯥꯏꯈꯣ ꯑꯗꯨꯒꯅꯦ ꯁꯦꯟ ꯈꯔ ꯄꯨꯔꯒ ꯆꯠꯈꯣ ꯑꯩ ꯒꯧꯇꯝ ꯇꯥꯗ ꯂꯣꯌꯥ ꯑꯁꯤ ꯌꯨꯝꯗ ꯆꯠꯅꯤꯡꯉꯦ ꯍꯥꯏꯔꯤꯅꯦ ꯃꯁꯤꯕꯣ ꯑꯦ ꯀꯩꯗꯧꯔꯒꯦ ꯂꯣꯌꯥ ꯅꯪꯕꯨ ꯌꯥꯝꯅ ꯀꯤꯔꯕ꯭ꯔꯥꯃꯤ ꯑꯁ ꯑꯗꯨꯒꯤ ꯅꯠꯇꯦꯗ ꯇꯥꯗ ꯑꯩꯁꯤ ꯉꯍꯥꯟ ꯃꯈꯩ ꯏꯃꯥꯟ ꯃꯥꯟꯅꯗ꯭ꯔꯤ ꯌꯦꯡꯉꯣ ꯉꯔꯥꯡꯁꯨ ꯄꯨꯡꯆꯣꯠ ꯆꯣꯠꯂꯒ ꯂꯩꯔꯝꯃꯤ ꯑꯗꯨꯒ ꯉꯁꯤꯅ ꯑꯃꯨꯛ ꯅꯨꯄꯤꯗꯧꯅ ꯑꯩꯕꯨ ꯈꯨꯗꯩꯅꯒ ꯐꯅꯦꯛꯀ ꯁꯦꯠꯆꯜꯂꯗꯅ ꯀꯣꯛꯀ ꯀꯩꯅꯣ ꯌꯥꯝ ꯇꯧꯔꯝꯃꯗꯅ ꯑꯩ ꯏꯁꯥ ꯈꯪꯗꯅ ꯀꯩꯅꯣꯝꯃ ꯇꯧꯕ ꯃꯥꯜꯂꯤ ꯁꯦ ꯐꯔꯦꯁꯦ ꯍꯣꯔꯦꯟꯅꯦ ꯅꯪꯅ ꯇꯨꯝꯕꯗꯣ ꯑꯩꯈꯣꯏ ꯁꯪꯂꯒꯦ ꯑꯗꯨꯒ ꯅꯪꯁꯦ ꯀꯔꯤ ꯇꯧꯔꯛꯄꯒꯦ ꯍꯥꯏꯕꯗꯨ ꯌꯦꯡꯂꯒꯦꯀꯣ ꯐꯔꯦ ꯎ ꯌꯥꯜꯂꯨꯔꯁꯤ ꯂꯥꯛꯑꯣ ꯑꯁꯨꯝꯅ ꯍꯥꯏꯅꯔꯗꯨꯅ ꯃꯈꯣꯏ ꯎ ꯌꯥꯟꯕ ꯑꯗꯨꯃꯛ ꯆꯠꯈ꯭ꯔꯤ ꯂꯣꯌꯥꯅ ꯍꯥꯏꯖꯔꯤꯕꯁꯤꯡ ꯑꯗꯣ ꯀꯅꯥꯃꯠꯇꯅ ꯏꯊꯥ ꯊꯥꯖꯗ꯭ꯔꯕꯁꯨ ꯔꯇꯟꯗꯤ ꯈꯔ ꯊꯥꯖꯕꯒꯨm ꯇꯧꯏ ꯃꯔꯝꯗꯤ ꯂꯣꯌꯥꯅ ꯇꯧꯔꯤꯕ ꯑꯁꯤꯒꯨꯝꯅ ꯃꯃꯥꯡꯗ ꯑꯃꯨꯛꯇ ꯐꯥꯎꯕ ꯇꯧꯈꯤꯕ ꯂꯩꯇ꯭ꯔꯤ ꯑꯁꯨꯝꯅ ꯇꯧꯗꯨꯅ ꯃꯈꯣꯏꯅ ꯎ ꯌꯥꯟꯕ ꯑꯗꯣ ꯍꯧꯖꯤꯛꯇꯤ ꯍꯧꯔꯤ ꯎ ꯌꯥꯟꯕꯒꯤ ꯃꯈꯣꯜ ꯃꯔꯛ ꯑꯗꯨꯗ ꯑꯔꯥꯞꯄꯗꯒꯤ ꯀꯅꯥꯒꯨꯝꯕ ꯅꯨꯄꯤ ꯑꯃꯅ ꯌꯥꯝꯅ ꯀꯟꯅ ꯂꯥꯎꯈꯤꯕꯒꯤ ꯃꯈꯣꯜ ꯑꯃ ꯂꯣꯌꯥꯅ ꯇꯥꯈꯤ ꯈꯣꯟꯖꯦꯜ ꯑꯗꯨ ꯇꯥꯕꯗ ꯂꯣꯌꯥꯅ ꯑꯦ ꯀꯅꯥꯅꯣꯅꯦ ꯑꯊꯥꯞꯄꯗ ꯅꯨꯄꯤ ꯑꯃ ꯌꯥꯝꯅ ꯀꯟꯅ ꯂꯥꯎꯔꯤꯕꯁꯤꯕꯣ ꯇꯥꯔꯇꯟ ꯑꯩ ꯀꯩꯗꯧꯔꯒꯦꯅꯦꯍꯦ ꯍꯧꯖꯤꯛ ꯅꯨꯄꯤ ꯑꯃꯅ ꯂꯥꯎꯈꯤꯕꯗꯨꯕꯨ ꯇꯥꯍꯧꯗ꯭ꯔꯣ ꯑꯍꯥ ꯀꯗꯥꯏꯗ ꯑꯩ ꯂꯥꯎꯗꯦ ꯅꯪꯒꯤ ꯋꯥꯈꯜꯅ ꯑꯣꯏꯔꯤꯅꯤꯀꯣ ꯑꯁꯨꯝꯅ ꯍꯥꯏꯔꯒ ꯎ ꯌꯥꯟꯕ ꯑꯗꯣ ꯃꯈꯥ ꯆꯠꯊꯈꯤ ꯇꯧꯔꯤꯕꯁꯤꯡ ꯑꯗꯨꯗ ꯂꯣꯌꯥꯗꯤ ꯏꯍꯩ ꯍꯩꯅꯗ꯭ꯔꯕꯅꯤ ꯃꯁꯤꯗꯒꯤꯗꯤ ꯃꯍꯥꯛꯁꯨ ꯃꯌꯥꯝ ꯂꯩꯔꯤꯕ ꯑꯗꯨꯒꯤ ꯃꯅꯥꯛꯇꯒꯤ ꯊꯣꯏꯗꯣꯛꯅ ꯆꯠꯊꯣꯛꯂꯨꯗ꯭ꯔꯤ ꯃꯅꯥꯛ ꯑꯗꯨꯋꯥꯏꯗ ꯑꯗꯨꯃꯛ ꯃꯍꯥꯛꯁꯨ ꯑꯐꯪꯕ ꯎ ꯈꯔ ꯑꯗꯨꯃꯛ ꯌꯥꯜꯂꯤ ꯈꯔ ꯍꯟꯗꯣꯛꯄꯁꯤꯡꯗ ꯆꯥꯎꯔꯕ ꯎꯁꯤꯡ ꯍꯧꯔꯤꯕꯅꯤ ꯎꯁꯤꯡ ꯑꯗꯣ ꯃꯍꯥꯛꯅ ꯌꯥꯜꯂꯕꯗꯤ ꯃꯍꯥꯛ ꯄꯩꯁꯥ ꯌꯥꯝꯅ ꯐꯪꯒꯗꯕꯅꯤ ꯑꯗꯨꯕꯨ ꯍꯥꯏꯔꯤꯕ ꯎꯁꯤꯡ ꯑꯗꯨꯒꯤ ꯃꯅꯥꯛ ꯇꯥꯅ ꯃꯍꯥꯛꯁꯨ ꯆꯠꯂꯒ ꯌꯥꯜꯂꯨꯕ ꯍꯥꯏꯕꯁꯤ ꯅꯥꯏꯇꯣꯝ ꯇꯥꯕ ꯑꯣꯏꯒꯗꯧꯔꯤꯕꯅꯤ ꯃꯔꯝ ꯑꯗꯨꯅ ꯃꯥꯒꯤ ꯔꯇꯟꯒꯤ ꯃꯅꯥꯛꯇ ꯂꯩꯕ ꯎꯁꯤꯡ ꯑꯗꯣ ꯑꯗꯨꯃꯛ ꯌꯥꯜꯂꯤ ꯃꯇꯝ ꯑꯗꯨꯗ ꯔꯇꯟꯅ ꯑꯆꯧꯕ ꯎꯁꯤꯡ ꯑꯁꯤ ꯌꯥꯟꯕ ꯌꯥꯗ꯭ꯔꯥ ꯍꯥꯏꯗꯨꯅ ꯍꯪꯉꯤ ꯑꯗꯨꯕꯨ ꯂꯣꯌꯥ ꯀꯔꯤꯃꯠꯇ ꯈꯨꯝꯗ꯭ꯔꯤ ꯃꯁꯤꯗꯒꯤꯗꯤ ꯃꯈꯣꯏ ꯃꯌꯥꯝ ꯑꯗꯣ ꯎ ꯌꯥꯟꯕ ꯑꯗꯨ ꯃꯈꯥ ꯇꯥꯅ ꯑꯗꯨꯃꯛ ꯆꯠꯊꯈꯤ ꯅꯨꯃꯤꯗꯥꯡꯒꯤ ꯃꯇꯝꯅꯤ ꯉꯁꯤꯗꯤ ꯂꯣꯌꯥꯗꯣ ꯋꯥ ꯂꯥꯡ ꯏꯉꯥꯡ ꯉꯥꯡꯗꯦ ꯇꯨꯃꯤꯟꯅ ꯎꯪꯗꯨꯅ ꯑꯗꯨꯃꯛ ꯐꯝꯂꯤ ꯃꯇꯝ ꯑꯗꯨꯗ ꯔꯇꯟꯅ ꯑꯩ ꯂꯣꯌꯥ ꯀꯔꯤꯁꯨ ꯈꯜꯂꯨꯅꯨꯅꯦ ꯅꯪꯕꯣ ꯁꯦ ꯅꯪꯅ ꯆꯠꯅꯤꯡꯉꯦ ꯍꯥꯏꯕꯗꯣ ꯍꯌꯦꯡꯁꯤ ꯆꯠꯅꯅꯕ ꯇꯧꯔꯣ ꯒꯧꯇꯝꯗ ꯍꯥꯏꯅꯔꯒ ꯅꯪꯒꯤ ꯁꯦꯟ ꯈꯔ ꯄꯤꯅꯅꯕ ꯑꯩ ꯍꯥꯏꯅꯕꯤꯒꯦꯀꯣ ꯇꯥꯗ ꯑꯩ ꯃꯐꯝ ꯑꯁꯤꯗ ꯂꯩꯕꯁꯦ ꯌꯥꯝꯅ ꯍꯩꯅꯗ꯭ꯔꯤ ꯇꯧꯔꯤꯕ ꯊꯕꯛ ꯈꯨꯗꯤꯡꯃꯛ ꯑꯩꯉꯣꯟꯗ ꯑꯗꯨꯝ ꯊꯦꯡꯅꯩ ꯌꯨꯝꯗ ꯂꯩꯔꯤꯉꯩꯗꯁꯨ ꯅꯨꯄꯤꯒꯤ ꯈꯣꯟꯖꯦꯜ ꯑꯃ ꯑꯗꯨꯝ ꯇꯥꯏ ꯑꯗꯨꯒ ꯁꯤꯗꯁꯨ ꯅꯨꯄꯤ ꯑꯃꯅ ꯂꯥꯎꯕꯒꯤ ꯈꯣꯟꯖꯦꯜ ꯇꯠꯇꯅ ꯑꯗꯨꯃꯛ ꯇꯥꯏ ꯑꯩ ꯌꯨꯝꯗ ꯌꯥꯝꯅ ꯊꯨꯅ ꯍꯟꯅꯤꯡꯉꯦ ꯇꯥꯔꯇꯟ ꯍꯣꯏꯅꯦ ꯑꯗꯨꯕꯨ ꯍꯥꯏꯕ ꯁꯤꯗꯒꯤꯅꯦ ꯅꯪꯅ ꯍꯟꯈꯤꯕ ꯍꯥꯏꯕꯁꯤ ꯌꯥꯝꯅ ꯂꯥꯞꯅꯔꯤ ꯂꯝꯗꯣ ꯑꯗꯨꯅꯅꯦ ꯑꯩ ꯒꯧꯇꯝꯗ ꯍꯥꯏꯅꯕꯤꯒꯦꯀꯣ ꯑꯩ ꯒꯧꯇꯝ ꯇꯥꯗ ꯀꯩꯗꯧꯔꯒꯦ ꯂꯣꯌꯥꯁꯤ ꯍꯛꯆꯥꯡ ꯅꯨꯡꯉꯥꯏꯇ꯭ꯔꯦ ꯍꯥꯏꯔꯤꯅꯦ ꯑꯗꯨꯅ ꯃꯥ ꯍꯌꯦꯡꯁꯤ ꯃꯌꯨꯝꯗ ꯍꯜꯂꯒꯦꯗꯅ ꯍꯥꯏꯔꯤ ꯃꯥꯅ ꯍꯧꯖꯤꯛ ꯐꯥꯎꯗ ꯁꯨꯈꯤꯕꯒꯤ ꯄꯩꯁꯥꯗꯨ ꯅꯪꯅ ꯈꯔ ꯃꯔꯤ ꯂꯩꯅꯕꯁꯤꯡꯗ ꯍꯥꯏꯕ ꯌꯥꯔꯣꯏꯗ꯭ꯔꯣ ꯇꯥꯔꯇꯟ ꯍꯥꯏꯕꯕꯨꯗꯤ ꯌꯥꯅꯤ ꯁꯦꯟꯕꯨ ꯌꯥꯝꯅ ꯇꯥꯔꯝꯈꯤꯔꯣꯏꯅ ꯇꯧꯔꯤꯁꯦ ꯇꯥꯕ ꯇꯥꯗꯕ ꯇꯉꯥꯏ ꯐꯗꯕꯅꯤ ꯃꯥꯒꯤꯁꯤ ꯌꯥꯝ ꯅꯨꯡꯉꯥꯏꯇꯕ ꯑꯃ ꯂꯩꯔꯦꯅꯦꯍꯦ ꯐꯔꯦ ꯂꯣꯌꯥ ꯅꯪꯕꯨ ꯌꯥꯝꯅ ꯍꯩꯅꯗ꯭ꯔꯕꯅꯦ ꯑꯁ ꯑꯩ ꯀꯩ ꯍꯥꯏꯒꯗꯕꯅꯣ ꯈꯪꯗ꯭ꯔꯦꯗ ꯐꯔꯦ ꯑꯗꯨꯗ ꯑꯩ ꯐꯣꯟ ꯇꯧꯈ꯭ꯔꯒꯦꯀꯣ ꯑꯁꯨꯝꯅ ꯍꯥꯏꯅꯔꯗꯨꯅ ꯍꯧꯖꯤꯛꯇꯤ ꯃꯈꯣꯏꯒꯤ ꯎ ꯌꯥꯜꯍꯜꯂꯤꯕ ꯅꯨꯄꯥ ꯑꯗꯨꯗ ꯒꯧꯇꯝꯅ ꯐꯣꯟ ꯇꯧꯗꯨꯅ ꯂꯣꯌꯥꯅ ꯊꯕꯛ ꯁꯨꯈꯤꯕꯒꯤ ꯁꯦꯟꯐꯝꯁꯤꯡ ꯑꯗꯣ ꯈꯔ ꯄꯤꯊꯣꯛꯄꯤꯅꯅꯕ ꯍꯥꯏꯔꯤ ꯋꯥꯐꯝ ꯑꯗꯨꯗ ꯑꯁꯣꯝꯗꯒꯤ ꯑꯗꯨꯅꯁꯨ ꯍꯔꯥꯎ ꯌꯥꯕꯤꯔꯛꯂꯤ ꯑꯁꯨꯝꯅ ꯇꯧꯗꯨꯅ ꯃꯇꯝ ꯑꯗꯣ ꯍꯧꯈ꯭ꯔꯦ ꯁꯣꯝꯗꯅ ꯀꯝꯗꯧꯔꯤ ꯀꯄꯤꯜ ꯑꯃꯗꯤ ꯁꯛꯍꯦꯟ ꯃꯈꯣꯏ ꯑꯅꯤ ꯌꯥꯝꯅ ꯃꯊꯥ ꯁꯥꯅ ꯂꯩꯔꯤ ꯉꯁꯤꯗꯤ ꯀꯔꯤ ꯇꯧꯔꯛꯀꯗꯧꯔꯤꯕ ꯖꯥꯠꯅꯣ ꯏꯕꯥꯅꯤꯒꯤ ꯃꯔꯛꯇ ꯀꯅꯥꯕु ꯍꯥꯠꯀꯗꯧꯔꯤꯕ ꯖꯥꯠꯅꯣ ꯍꯥꯏꯗꯨꯅ ꯃꯈꯣꯏ ꯌꯥꯝꯅ ꯀꯤꯅ ꯂꯩꯔꯤ ꯃꯈꯣꯏ ꯑꯅꯤꯒ ꯂꯨꯅ ꯇꯤꯟꯅꯔꯝꯕ ꯂꯨꯗ꯭ꯔꯣ ꯑꯃꯗꯤ ꯃꯈꯣꯏꯒꯤ ꯃꯇꯥꯎ ꯑꯕꯨꯡꯁꯨ ꯂꯩꯈꯤꯗ꯭ꯔꯦ ꯃꯔꯝ ꯑꯗꯨꯅ ꯍꯧꯖꯤꯛ ꯂꯦꯝꯍꯧꯔꯤꯕ ꯍꯥꯏꯕꯕꯨ ꯑꯩꯈꯣꯏ ꯑꯅꯤ ꯈꯛꯇꯃꯛ ꯉꯥꯏꯔꯕꯅꯤ ꯑꯩꯈꯣꯏ ꯑꯅꯤ ꯀꯝꯗꯧꯁꯤꯒꯦ ꯍꯥꯏꯗꯨꯅ ꯃꯈꯣꯏ ꯋꯥꯇꯅꯗꯨꯅ ꯂꯩꯔꯤ ꯃꯇꯝ ꯑꯗꯨꯗ ꯀꯄꯤꯜꯅ ꯁꯨꯝꯗꯧꯁꯤ ꯏꯕꯥꯅꯤꯅ ꯇꯧꯔꯤꯕ ꯊꯕꯛ ꯑꯁꯤ ꯄꯨꯂꯤꯁꯇ ꯂꯣꯏꯅꯃꯛ ꯍꯥꯏꯗꯣꯛꯂꯁꯤ ꯑꯗꯨꯒ ꯑꯩꯈꯣꯏꯕꯨ ꯄꯨꯂꯤꯁꯅ ꯁꯣꯏꯗꯅ ꯑꯦꯔꯦꯁ ꯇꯧꯔꯒꯅꯤ ꯑꯗꯨꯒ ꯂꯣꯀꯞꯇ ꯊꯝꯂꯒꯅꯤ
ꯑꯗꯨꯝꯅ ꯏꯕꯥꯅꯤ ꯂꯣꯈꯕ ꯊꯝꯂꯕꯗꯤ ꯃꯤꯍꯥꯠꯄꯁꯤꯡꯗꯨꯅ ꯑꯩꯈꯣꯏ ꯑꯅꯤꯕꯨ ꯐꯥꯕ ꯉꯝꯂꯔꯣꯏ ꯍꯥꯏꯕꯗꯤ ꯄꯨꯂꯤꯁ ꯁ꯭ꯇꯦꯁꯟꯗ ꯂꯩꯔꯕꯅꯤꯅ ꯍꯥ ꯃꯗꯨ ꯌꯥꯔꯣꯏꯗ꯭ꯔꯣ 이바니시 남들은 제일 짱가더리네 마사나 따브리 그이노 제일 레로 바이버세 얌꾸에 레기다 버렸디 마탐 카라 각득이 와네 까라디 볼레스토이나 하여 나와 떡시 아스 나이코니 붕부케 따라게 그이노 붕항이고 니반 카라 헬레 아도다 아이는 징나버 카라레 에 너디 까리 징너리바 한다 토리버 터룩시 야시나게 타와이 미에나 라트로 터리버 자라시니 아스 로레다 थवाई मेरे न लागा कमाने मी हट के दोरी बनो नंग सुखल का उते येगोने मदुबु ओइबे याबा वारो थवाई मेरे हाइबे सिदी मी द पाइबा सोकप थिंबा याबा नति ओरोय पारोय दबा वानी मदो अदुबु कपिल अमुक्तंग दि यिंथोक्सी माइबदा कई कई लेगे दो पुलिस न फात्रिंगैदा माइबदा ना हंगोरदि लाइटिंग गि मरि लिनरमदि अखोय जेल चंगोय दोरी बनी सगेन नंग ना हाइदु श्याम चुमी फारे कायदा पाइबा लेगे नंग अखंबा लेब्रो माइबाबुदी मफम खरा खंगी हौजिक चलुसि हाइब्रो हौजिक नतिने चलबा तोरसि लाउने आसुमना हाइनरदुना सगेन अमदी कापिल मखोय अनिदो बाइक अमा तोंगदुना माइबागी मयु अमदा लाक्ली मतमदुदा माइबादो हौजिक मसा यामना कन्ना ngamdana leiri marmaduna anabata yengba ngamlaroi haiduna yarakri masidagi makoina amaiba amada muk chatli adubu amaiba aduti hauji ki oinadi yumda leiti athapa khungang amata macha nupi gi macha luhongba yawa chatki haiduna khumlakhi asomna makoina mathang amaiba sing kouba chatpa aduta amaiba amatana thingnarakri masidagi makoyani matha sana mayum lomda amu halai matamda numidangi pung 13 muk tarbani somdana kamdori loyagi manakta leiriba mahaki tada thokpa ratan do tumina loya se kari torokpa ke haibado yingduna tumdaba makai ngaiduna leiri adumna leiri ni matamaduda makhona tumna hibnari bam phamaduda kanagumba ngoroinaba masugi mami ama laklaga loyagi masada hiptan khibado ratan uhoki madu ubada ratan wa amata ngangti mahaksu swai laukri humangana pi kangkri masa do thak nikladuna tumina adumak leiri masidagi di loya do phuk haugalakle aduga makhoina u yamda sijinnaba thauraba numit khudingi phembada da punglang langlaba singjengama partuna mahak adumak chatkhri matam aduda ratanna mana adwaida tumlibu singdo loina mak masanomduna haudokli aduga haujik loya do singjeng ama paraga mi hatpa chatkhri haiduna pau tami wafam atu tabada mayam phuk hauganari aduga loya leibra haiduna chilakpadadi loya do leiramdri masidagi di makhoina chenthokuna yengbadadi loya do yama thapna singjengama partuna chatlibudo makhoina ui adubu tanaduna pharna bagida makhoina phanayam sanga tanaki adubu loya do angakpani mafam marudagi mafam amada swai mangbagum yama thuna chatkiduna haujikti uba adumak phangkhidri tawriba mataw aduda leiriba mayam adudi pakhat khibana loiri masidagi di mayam do loya na tawriba dubu karino haiduna ngangna duna kholarobda adumak lakli somdana kamdori loya do par asum laklaga lambi amagi matai da liptuna leiri mahana leiri ba se u amagi makhongtani mafam ado yamna sui mami masidagi di mahana lapna gari ama thorokpodo uri madu ubadagi di mahana par thoroklaga lambi adugi mayaida gari aduna lakliba domda matung onsanduna leplaga lei matam aduda gari thorokliba kapil amadi sakhena kana none lambi mayadi lepaga leiriba sibo nupira nuparo sibo asomna hainaraga makhoi anina hoi lambi mayadi leiridu kano gari na thomba tarine asomna hairaga horon hauna khongi adubu suwan handokti masidagi makhoi ani gari do khamlaga kapil yama sauna sangselai aduduga sayeng da paiduna kaidona ngi sidaita haiduna sauna hange tawdadi mamaya do sat laithori aduma laithorakpada gari adugi ngalaba maingala tuna mamaya thabada hawjikti makhoina uri yaisnagi makhoina ukiba akiba saktam nungpak creation bada mamai mami puna pungkai kai kiba ihing na hing saraba saktam mado oduna leiramlei madu oiramba aduta kapil amadi sakhen mafam madu thadoktuna singkhina pa honare adubu manakta lakna lepliba kapil di loyana parakliba thauraba singjing aduna haitharakpada mahaki thabakti janduna mafam adu makta da kapil pring chongduna siri
मधु उरुबदगी सहेन खंप्रेक खंखिदुना मार्क्स मफम मधु थदोक्तुना यामना कन्ना चेननबा होनै कीबा अमदि पाखतखिबना मसादसु चेंबदा मंगम सलमदि मसिदगिदि महाना फनकना चेलबसु महाकी मतुंगरोमदा लाक्लिबा लोयादि महाकी मनाक्ता यामना याना चंगसिलई महाना चेलिनि मतम मदुदा सोमदा लोयाना सखेनगी मनंगंदा महाना पारिबा सिंजिंग अदुना यानथरकदा सखेनदो चाइना अदुना महा उपसिंदुना तुरी मसिदगिदि महाना यामना वाना लोंथोरकलगा यशना आई नोंदे मन लानख्रै आइबुक्ता काकपियो यशना आइबुक्ता काकपियो आसोमना हायरगा मनिंग हनिंग हंदुना अदुमक चटली मतम अदुदा यशना के ममि अदो इलंग लंगना पांगथोरकली अदुगा मया अदो हिगलकलगा करिगिदमक्ता आइगिना मुंगापी गदोरिबा आसोमना हायरमलगा महाना पारिबा सिंजिंग अदुना हाइथरकपदा हाउजिक्ति सखेनगी थबाक थुमना सिंजिंग अदुना जानख्रै मसिदगी सिंजिंग अदो फुगलबगी तुंगदा महाक अदुमक मफम अदु थदोक्तुना महाकी खोला अदोमदा अदुमक लाक्ली आसमना तौदुना कापिल अमदी सखेन मफम अदुमक्तदा सिरुना लेहौरी सोमदना कमदौरी लोयाना खोला रोमदा लाक्पादो खोला अदुदा लेरिबा मियाम सिंग अदुना उरी मदुबदा मखोइना ए यिमुने लोया से सिंजंग असि पारगा मुक लाक्ली करिनु माना तौरिबसिबो ए सिंजंग असिदि इना पुंगा अंगांगनेतना मागी से सिंजंग असिदि यालगा मी सोदना हालमनगनी करिनु माना तौरिबसिबो आसमना हाइनरगा मखोइ मुरुम सोनै किमन खिबन मखोइ तुमिन लेरी मसिदगिदि लोयादो सिंजंग अदु मफम साना अमुक थमलगा महाक अदुमक तुमथख्रै महान हेक तुमथखिबगा महाकी मसादगी ngौरी तौबा कनागुम्बा अमगी मम्मी अमा मंगोदगी हौगलगा खुला अदुदगी थोखी मधु उबदा खुला अदुदा लेरिबा मयामदी किनबना लोइनरबनी वा मचेत अमता ngangnadi मसिदगिदि मखोइ किना अफम अदुदा लेरकपना नोंग अदुमक nganthorokli नोंग nganthorokpada लोयादो ममि तपना पांगथोरई महाकी मखुत मसापुन म इहिंग नाहिंग सारमबदुदा महाकी हेन कीबा हाइबदु ओइरी महाक फुगकुतुना खुलादगी सेंथोरई महाना खुलादगी सेंथोरकपदो मयाम पुनमक लोइने जिंगनरई मतम अदु लोयाना आइगी खुता ई मयाम मतैरम्मी करिनु तौरिबसिबो नखोइ करिबदा खंगौद्रो हादना महाकना कपतुना चेली मतम अदुदा मयामना महाकु फाजलगा नंग युमता याम थुना हल्लो अदुगा माइबा माइबिरामा ताननबा तौ हाइदुना लोयाबु थेंजनबिरी मसिदगी लोयासु होय हाइदुना महाकसु मफी मरोन परपर योमसलगा युमनुदा चननबगिदमक्ता थोरखी अदुमना तौदुना हाउजिक्ति लोयादो मयुम लोमदा लाक्ली मयुम हेक जौबगा महाकना थोख्रिबा थौदोक पुनमक महाकी नुपिदा तामी महान हेक जाहरकपगा पुंचो चोतुना लेरंबा अमति मकुता ई पक्तुना लेरंबा अदुगा कनागुम्बा अमनसु कौबगी मखोल अदुम तत्तना ताबा अदुता लोयागी नुपिनसु फरे अदुदी अमाइबा अम तौरगा येंगलसी हाइदुना मखुना थाजबा अमाइबा अमति येंगजखी मतम अदुदा अमाइबा अदुना लोयादा वंसलगलगा इबुंगो लोया नंगी नसादा कनागुम्बा नुपी अमगी थवाइना अमुक चंग अमुक थोक तौदुना नंग असे महाकी काइदोंफम ओइदुना लेरे ए कइनुने हाइसिबोजा करिगिदमक्ता महाकना अइंगुदा अमुक चंग अमुक थोक तौरिबनो मदो अतैगी करिमता नतिदा नंगना नुपी मचादु ममांग थक्ता कनबिखिबा अदुनरी नंगना मागिदमक्ता मतेंग तौबिखिबा अदुगिदमक महाकना नंगी नतेंग लौरगा फत्रबा मियोइ खरबु महांगा लमन खुंबनी ए अदुदी थवाई अमरा हाइसिबोजा मानी थवाइदो हौजिक चिंगनुंग अमदा लेरिको ए अदुदी आइना उयालोबा चिंगनुंगदु सोदन ओइबा तारे ओजा माइबा अदुदी मफम अदु खंबिगद्रा मतौ क्रमना थवाई अदु आइंगोंदा अमहना चंगनदनबा होनगनी आई हाइगे मुन ताव महाकी असिबा हक्चांग अदो मथौ मंगम पांगथोक्तिबा फावबदी नंगी नसादा अमुक चंग अमुक थोक तौदुना लेदुना अदुमक लेरगनी मरम अदुना महाकी हक्चांग पोलांग अदो लोइसंद्रबदी यारोई अदुना लोइसंदबा तौसी आइखोय हौजिमक चिंगनुंग अदुदा चननबा तौसीने अदुमना हाइरकपदगिति हौजिक्ति लोयानसु मखोयगी युमथंगनबदा लैबा लेकाइदुदा लैबा अहल लमन पुनमक्ता पाव ताकपदगी आमाइबा अदुगा लोइनना हौजिक्ति चिंगनुंग अदुदा चननबगी सेम सारी वाफम अदु ताबदा सोमदा याइसनागी ममाग मपागसु तारादुना मखोयगी मचानुपिसु हलक्तबा अदुदा पाखलदुना मखोयसु यावजगे हाइदुना यावरी मसिदगिति मखोय मयाम चिंगनुंग अदुदा अमुहना लाकपा अदुदा लैरिबा लोयाना हना थबक सुरमबदा यावमिनबा रतन अमति गौतम मखोय मयाम अदुना करिनुने लोयाना खुंजा मयाम खोमगा पोरैसिना हाइदुना ngai मसिदगिति रतन अमति गौतमना लोयागे मनाक्ता चंगसिलकलगा करि तौबा यावरबगे हाइदुना हंगी मतम अदुदा लोयाना महाकना थिंगखिबा अमति अमाइबदुना हाइबा खुदिमक लोइना तम्मी
ꯋꯥꯐꯝ ꯑꯗꯨ ꯇꯥꯔꯕꯒꯤ ꯇꯨꯡꯗ ꯍꯧꯖꯤꯛꯇꯤ ꯃꯈꯣꯏꯁꯨ ꯌꯥꯎꯅ ꯑꯃꯥꯏꯕ ꯑꯗꯨꯅ ꯍꯥꯏꯔꯤꯕ ꯑꯁꯤꯕ ꯍꯛꯆꯥꯡ ꯄꯣꯂꯥꯡ ꯑꯗꯣ ꯀꯣꯏꯊꯤ ꯊꯤꯕ ꯍꯧꯔꯛꯂꯤ ꯑꯃꯥꯏꯕ ꯑꯗꯨꯅ ꯁꯣꯝꯗ ꯆꯠꯂꯨ ꯍꯥꯏꯗꯨꯅ ꯃꯊꯪ ꯇꯥꯛꯇꯨꯅ ꯂꯥꯛꯄꯅ ꯍꯧꯖꯤꯛꯇꯤ ꯌꯥꯏꯁꯅꯥꯒꯤ ꯑꯁꯤꯕ ꯍꯛꯆꯥꯡ ꯇꯥꯔꯤꯕ ꯃꯐꯝ ꯑꯗꯣ ꯌꯧꯔꯛꯂꯤ ꯃꯐꯝ ꯑꯗꯨ ꯌꯧꯔꯛꯄꯗ ꯑꯄꯨꯝꯕꯒꯤ ꯃꯅꯝ ꯅꯝꯕ ꯍꯧꯔꯛꯏ ꯃꯁꯤꯗꯒꯤꯗꯤ ꯃꯈꯣꯏ ꯃꯌꯥꯝ ꯃꯐꯝ ꯑꯗꯨꯗ ꯁꯣꯏꯗꯅ ꯂꯩꯔꯝꯂꯒꯅꯤ ꯍꯥꯏꯕ ꯈꯪꯕꯗꯒꯤ ꯄꯨꯂꯤꯁꯇ ꯄꯥꯎ ꯄꯤꯈꯤ ꯃꯈꯣꯏꯅ ꯄꯨꯂꯤꯁꯇ ꯄꯥꯎ ꯄꯤꯈ꯭ꯔꯕ ꯃꯇꯨꯡ ꯃꯐꯝ ꯑꯗꯨꯗ ꯀꯣꯏꯊꯤ ꯊꯤꯕꯗꯗꯤ ꯑꯋꯣꯏꯕꯃꯛꯀꯤ ꯌꯥꯏꯁꯅꯥꯒꯤ ꯑꯁꯤꯕ ꯍꯛꯆꯥꯡ ꯑꯗꯣ ꯇꯥꯗꯨꯅ ꯂꯩꯔꯝꯂꯤ ꯃꯗꯨ ꯎꯕꯗ ꯌꯥꯏꯁꯅꯥꯒꯤ ꯃꯃꯥꯒ ꯃꯄꯥꯒꯗꯤ ꯌꯥꯝꯅ ꯀꯞꯆꯈꯤ ꯉꯥꯏꯍꯥꯛ ꯂꯩꯔꯒ ꯄꯨꯂꯤꯁꯁꯤꯡꯁꯨ ꯂꯥꯛꯂꯤ ꯃꯗꯨꯒꯤ ꯃꯇꯨꯡ ꯑꯁꯤꯕ ꯍꯛꯆꯥꯡ ꯑꯗꯣ ꯄꯨꯗꯨꯅ ꯆꯠꯈ꯭ꯔꯤ ꯊꯧꯗꯣꯛ ꯑꯁꯤꯒꯤ ꯃꯇꯨꯡ ꯅꯨꯃꯤꯠ ꯍꯨꯝꯅꯤ ꯍꯧꯈ꯭ꯔꯤ ꯍꯧꯖꯤꯛꯇꯤ ꯌꯥꯏꯁꯅꯥꯒꯤ ꯑꯁꯤꯕ ꯍꯛꯆꯥꯡ ꯑꯗꯨꯁꯨ ꯄꯣꯂꯣꯏꯈ꯭ꯔꯤ ꯑꯃꯗꯤ ꯃꯍꯥꯛꯄꯨ ꯐꯥꯕꯗ ꯑꯃꯗꯤ ꯍꯥꯠꯄꯗ ꯆꯦꯟꯅꯕ ꯃꯈꯣꯏꯁꯤꯡ ꯑꯗꯨꯁꯨ ꯌꯥꯏꯁꯅꯥꯒꯤ ꯊꯋꯥꯏ ꯃꯤꯔꯦꯜ ꯆꯪꯗꯨꯅ ꯍꯧꯖꯤꯛꯇꯤ ꯂꯣꯏꯅꯃꯛ ꯍꯥꯠꯈ꯭ꯔꯦ ꯍꯥꯏꯗꯨꯅ ꯂꯩꯀꯥꯏꯒꯤ ꯃꯤ ꯄꯨꯝꯅꯃꯛ ꯑꯉꯛꯄ ꯄꯥꯎ ꯑꯗꯣ ꯇꯝꯅꯔꯤ ꯑꯁꯨꯝꯅ ꯇꯧꯗꯨꯅ ꯃꯇꯝ ꯑꯗꯨ ꯍꯧꯈ꯭ꯔꯕꯒꯤ ꯇꯨꯡꯗ ꯅꯨꯃꯤꯗꯥꯡ ꯑꯗꯨꯗ ꯂꯣꯌꯥ ꯌꯥꯝꯅ ꯅꯨꯡꯉꯥꯏꯅ ꯇꯨꯝꯗꯨꯅ ꯂꯩꯔꯤ ꯃꯇꯝ ꯑꯗꯨꯗ ꯃꯍꯥꯛꯀꯤ ꯃꯅꯥꯀꯣꯡꯗ ꯇꯥꯂꯣꯌꯥ ꯍꯥꯏꯗꯨꯅ ꯀꯧꯕꯒꯤ ꯈꯣꯟꯖꯦꯜ ꯑꯗꯣ ꯑꯃꯨꯛ ꯇꯥꯔꯛꯂꯤ ꯂꯣꯌꯥ ꯃꯃꯤꯠ ꯑꯗꯣ ꯈꯪꯄꯥꯡ ꯄꯥꯡꯉꯤ ꯑꯗꯨꯒ ꯃꯍꯥꯛꯅ ꯃꯄꯥꯟꯗ ꯄꯔꯞ ꯊꯣꯔꯛꯄꯗꯗꯤ ꯐꯤꯉꯧ ꯁꯦꯠꯂꯕ ꯌꯥꯏꯁꯅꯥꯒꯤ ꯊꯋꯥꯏ ꯃꯤꯔꯦꯜ ꯑꯗꯣ ꯂꯦꯞꯇꯨꯅ ꯂꯩꯔꯝꯃꯤ ꯑꯗꯨꯒ ꯌꯥꯏꯁꯅꯥꯅ ꯃꯍꯥꯛꯀꯤ ꯃꯇꯦꯡ ꯄꯥꯡꯕꯤꯕ ꯑꯃꯗꯤ ꯃꯍꯥꯛꯅ ꯇꯥꯂꯣꯌꯥꯒꯤ ꯍꯛꯆꯥꯡꯗ ꯍꯟꯖꯤꯟ ꯆꯪꯁꯤꯟꯗꯨꯅ ꯑꯩꯅ ꯃꯇꯝ ꯈꯔ ꯑꯌꯦꯠꯄ ꯄꯤꯕꯒꯤꯗꯃꯛ ꯑꯩꯕꯨ ꯉꯥꯛꯄꯤꯌꯨ ꯍꯥꯏꯗꯨꯅ ꯀꯞꯇꯨꯅ ꯍꯥꯏꯖꯔꯛꯏ ꯋꯥꯐꯝ ꯑꯗꯨꯗ ꯂꯣꯌꯥꯅꯁꯨ ꯌꯥꯕꯤꯔꯗꯨꯅ ꯃꯍꯥꯛꯀꯤ ꯃꯔꯥꯜꯕꯨ ꯉꯥꯛꯄꯤꯔꯤ ꯑꯗꯨꯒ ꯃꯍꯥꯛ ꯂꯥꯏꯔꯝꯂꯦꯟꯗ ꯏꯪꯅ ꯆꯤꯛꯅ ꯂꯩꯈꯤꯅꯅꯕꯒꯁꯨ ꯍꯥꯏꯔꯤ ꯑꯗꯨꯝꯅ ꯃꯈꯣꯏ ꯑꯅꯤ ꯋꯥꯔꯤ ꯋꯥꯇꯥꯏ ꯁꯥꯟꯅꯔꯕ ꯃꯇꯨꯡ ꯍꯧꯖꯤꯛꯇꯤ ꯌꯥꯏꯁꯅꯥꯗꯣ ꯃꯐꯝ ꯑꯗꯨꯗꯒꯤ ꯇꯞꯅ ꯃꯥꯡꯈ꯭ꯔꯤ ꯃꯇꯝ ꯑꯗꯨꯗ ꯂꯣꯌꯥꯅ ꯌꯥꯏꯁꯅꯥ ꯅꯪ ꯃꯊꯛ ꯃꯄꯣꯛꯇꯗꯤ ꯑꯐꯕ ꯃꯄꯣꯛ ꯑꯃ ꯑꯣꯏꯌꯨꯀꯣ ꯍꯥꯏꯗꯨꯅ लाउदुना कपली मतम अदुदा महाकी नुपीना कइदौरगे मखोय बाबुंग ताब्रो असमना हौदोरकपदुदा लोयादो मिकप खंथोक थोलई अदुगा हा आइबु कइदौखगी ममा अदुमना हायरकपदुदा नंगबु हौजिकता नुंगाय फना पालुना लाउखिदाइने वाफम अदु ताबदा लोयाना महाकी नुपीदा मागी ममंगदो उखिबसिंगदो लोइना तमली मसिदगिदि मखोय अनिसु मखाताना अदुमक तुमथखरी असमना तौदुना मतम मदो हौखरी हौजिकति लोया महौसागुम पातादुना इंजिंग लोंखोन खोइखा लंगथा तौदुना nga फाखी अदुगा अतै मागा खोइखा लंगथा तौदुना इंजिंग लोंखोन तौदुना लेमिनरंबा गौतम रतन अमति मखोइ सिंग अदुना चिंग उयानबगी थबक अदुदा अदुमक तौदुना लैखी हौजिकति लोया महा ngafा चफा मयाम अमा हेंगतुना यामन नुंगाइबा पुंसी बहि ngमदा लैखी वारियासि मतंग असिता लुइसिनजरी वारियासि लांथोकचबा मतमदा सोइखिलांखिबा पुनमक ताबिरिबा पुनमकना पुंसल चौना ngakpigani mayambu aroibada amuka hana खुरुमजरी।